ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯖꯣꯏꯁ꯭ꯔꯤ ꯎꯁꯝꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯃꯅꯤꯄꯨꯔꯒꯤ ꯏꯔꯥꯡ ꯑꯁꯤ ꯍꯧꯖꯤꯛ ꯊꯥ 19 ꯁꯨꯖꯜꯂꯛꯂꯦ, ꯑꯗꯨꯒ ꯍꯧꯖꯤꯛ ꯁꯣꯂꯨꯁꯟ ꯀꯩꯝꯇ ꯂꯩꯇ꯭ꯔꯤ, ꯑꯗꯨꯝ ꯆꯔꯥꯡꯅꯕ ꯑꯗꯨꯝ ꯂꯩꯔꯤ꯫ ꯑꯗꯨꯃꯛꯄꯨ ꯃꯤꯌꯥꯝꯗ ꯑꯩꯈꯣꯏꯒꯤ ꯂꯨꯆꯤꯡꯕꯁꯤꯡꯅ ꯆꯃꯝꯅꯍꯟꯕ, ꯀꯟꯐ꯭ꯌꯨꯖꯟ ꯀ꯭ꯔꯤꯌꯦꯠ ꯇꯧꯕꯁꯤꯗꯤ ꯑꯗꯨꯝ ꯅꯣꯡꯃ ꯅꯣꯡꯃꯒꯤ ꯑꯅꯧ ꯑꯅꯧꯕ ꯀꯟꯐ꯭ꯌꯨꯖꯟ ꯃꯌꯥꯝ ꯄꯨꯔꯛꯂꯦ꯫ ꯑꯗꯨꯅ ꯄ꯭ꯔꯖꯥꯁꯤꯡꯁꯨ ꯀꯟꯐ꯭ꯌꯨꯁ ꯌꯥꯝ ꯑꯣꯏꯔꯦ, ꯂꯤꯗꯔꯁꯤꯡꯅ ꯀꯟꯐ꯭ꯌꯨꯁ ꯑꯣꯏꯍꯟꯕꯤꯔꯕꯅꯤꯅ꯫ ꯑꯗꯨꯅ ꯉꯁꯤꯒꯤ ꯂꯦꯇꯦꯁꯇ ꯆꯤꯐ ꯃꯤꯅꯤꯁꯇꯔ ꯑꯦꯟ ꯕꯤꯔꯦꯟꯅ ꯉꯔꯥꯡ ꯐꯣꯡꯗꯣꯛꯈꯤꯕꯁꯤ, ꯕꯤꯖꯌ ꯗꯤꯋꯁꯀꯤ ꯊꯧꯔꯝꯗ ꯐꯣꯡꯗꯣꯛꯈꯤꯕꯁꯤ, ꯃꯍꯥꯛꯄꯨ ꯏꯟꯇꯦꯂꯤꯖꯦꯟꯁꯀꯤ ꯔꯤꯄꯣꯔꯠ, ꯍꯧꯈꯤꯕ ꯊꯥ 15ꯁꯤꯗ ꯏꯟꯇꯦꯂꯤꯖꯦꯟꯁꯀꯤ ꯔꯤꯄꯣꯔꯠ ꯃꯅꯤꯄꯨꯔꯒꯤ ꯏꯔꯥꯡꯒꯤ ꯃꯇꯥꯡꯗ ꯑꯃꯠꯇ ꯐꯪꯗꯦ ꯍꯥꯏꯕꯒꯤ ꯋꯥꯐꯝꯗꯨꯅꯤ꯫ ꯑꯗꯨꯒ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯏꯔꯥꯡ ꯑꯁꯤ ꯃꯁꯤ ꯇꯦꯔꯣꯔꯤꯖꯝꯒꯤ ꯑꯗꯣꯝꯗ ꯅꯠꯇꯕꯤꯗ ꯍꯧꯖꯤꯛ ꯀꯝꯃ꯭ꯌꯨꯅꯦꯜ ꯑꯦꯊꯅꯤꯛ ꯀ꯭ꯂꯥꯁꯅꯤ ꯍꯥꯏꯕꯒꯤ ꯑꯗꯨꯒꯨꯝꯕ ꯋꯥꯐꯝ ꯐꯣꯡꯗꯣꯔꯛꯄ, ꯑꯗꯨꯒ ꯃꯃꯥꯡꯗꯅ ꯑꯦꯛꯁꯇꯔꯅꯦꯜ ꯑꯦꯒ꯭ꯔꯦꯁꯟ ꯂꯩ ꯍꯥꯏꯕꯒꯤ ꯋꯥꯐꯝ ꯑꯩꯈꯣꯏꯒꯤ ꯒꯚꯔꯅꯔꯅ ꯐꯥꯎꯕ ꯑꯗꯨꯒꯤ ꯍꯤꯟꯠ ꯇꯧꯕꯒꯤ ꯋꯥꯐꯝꯁꯨ ꯂꯩꯈ꯭ꯔꯕꯅꯤ꯫ ꯑꯗꯨꯒ ꯑꯦꯕ꯭ꯔꯤ ꯇꯥꯏꯝ ꯑꯩꯈꯣꯏꯒꯤ ꯅꯦꯔꯦꯇꯤꯞꯁꯦ ꯇꯣꯉꯥꯟ ꯇꯣꯉꯥꯟꯕ ꯃꯑꯣꯡ ꯂꯥꯛꯄꯅꯤꯅ ꯆꯃꯝꯅꯕ ꯑꯃ ꯐꯥꯎꯍꯜꯂꯦ꯫ ꯑꯗꯨꯅ CSOꯁꯤꯡꯒꯤ ꯃꯔꯛꯇꯁꯨ ꯅꯨꯡꯉꯥꯏꯇꯕ, ꯃꯁꯤꯒꯤ ꯃꯇꯥꯡꯗ ꯄꯦꯟꯗꯕ ꯐꯣꯡꯗꯣꯔꯛꯄꯁꯨ ꯀꯌꯥ ꯃꯔꯨꯝ ꯂꯩꯔꯤ꯫ ꯑꯗꯨꯒ ꯑꯩꯈꯣꯏ ꯃꯅꯤꯄꯨꯔꯒꯤ ꯏꯔꯥꯡ ꯑꯁꯤ ꯃꯦꯒꯤ ꯇꯥꯡ 3ꯗꯒꯤ ꯍꯧꯔꯛꯄꯗꯒꯤ ꯊꯥ ꯈꯔ ꯂꯩꯔꯒ ꯃꯅꯤꯄꯨꯔꯒꯤ ꯁꯦꯀ꯭ꯌꯨꯔꯤꯇꯤ ꯑꯦꯗꯚꯥꯏꯖꯔ, ꯌꯨꯅꯤꯐꯥꯏꯗ ꯀꯃꯥꯟꯒꯤ ꯂꯤꯗꯔꯁꯤꯞꯁꯤ ꯀꯨꯜꯗꯤꯞ ꯁꯤꯡꯗ ꯄꯤꯊꯣꯛꯈꯤꯕ꯫ ꯑꯗꯨꯅ ꯆꯤꯐ ꯃꯤꯅꯤꯁꯇꯔꯁꯦ ꯃꯥꯁꯦ ꯄꯥꯋꯔ ꯂꯩꯇꯦ ꯍꯥꯏꯕꯒꯤ ꯋꯥꯐꯝ ꯂꯥꯛꯄꯁꯤꯗꯩꯁꯤꯗ ꯃꯅꯤꯄꯨꯔꯗ ꯑꯥꯔꯇꯤꯀꯜ 355 ꯂꯩꯔꯕ꯭ꯔꯥ ꯍꯥꯏꯅ ꯑꯗꯨꯒꯨꯝꯕꯒꯤ ꯀ꯭ꯋꯦꯁꯟꯁꯨ ꯃꯌꯥꯝ ꯍꯪꯅꯕ꯫ ꯑꯗꯨꯕꯨ ꯂꯩꯉꯥꯛꯀꯤ ꯁꯥꯏꯠꯇꯒꯤ ꯑꯗꯨꯒꯤ ꯂꯩ ꯂꯩꯇꯦ ꯍꯥꯏꯕꯒꯤ ꯆꯞ ꯆꯥꯕ ꯀ꯭ꯂꯦꯔꯤꯐꯤꯀꯦꯁꯟ ꯄꯤꯈꯤꯗꯕ꯫ ꯑꯗꯨꯒ ꯃꯇꯝ ꯑꯁꯤꯗꯩꯁꯤꯗ ꯃꯅꯤꯄꯨꯔꯒꯤ home department, security, everything chief ꯃꯤꯅꯤꯁꯇꯔꯒꯤ ꯈꯨꯠꯇ ꯑꯗꯨꯝ ꯂꯩ ꯍꯥꯏꯕꯁꯤꯁꯨ ꯍꯥꯏꯕ꯫ At the same time, unified ꯀꯃꯥꯟꯗꯤ security ꯑꯦꯗꯚꯥꯏꯖꯔꯅ ꯄꯥꯏꯔꯦꯁꯨ ꯍꯥꯏꯕ꯫ ꯑꯗꯨꯅ ꯊꯥ 15 ꯃꯅꯤꯄꯨꯔꯗ ꯊꯣꯛꯏꯕ ꯏꯔꯥꯡ ꯑꯁꯤꯒꯤ ꯃꯇꯥꯡꯗ ꯏꯟꯇꯦꯂꯤꯖꯦꯟꯁ ꯔꯤꯄꯣꯔꯠ ꯆꯤꯐ ꯃꯤꯅꯤꯁꯇꯔꯗ ꯑꯃꯠꯇ ꯐꯥꯎꯕ ꯄꯤꯔꯛꯈꯤꯗꯕ ꯇꯥꯔꯒꯗꯤ, ꯆꯤꯐ ꯃꯤꯅꯤꯁꯇꯔꯁꯤ ꯃꯥ ꯄꯥꯋꯔ ꯂꯩꯕ꯭ꯔꯥ ꯂꯩꯇꯕ꯭ꯔꯥ ꯍꯥꯏꯕꯗꯨ ꯃꯁꯥ ꯃꯇꯣꯝꯗ ꯗ ꯄꯥꯁ 15 ꯃꯟꯊꯁ ꯃꯥꯁꯦ ꯄꯥꯋꯔ ꯂꯩꯈꯤꯗꯦ ꯍꯥꯏꯕꯒꯤ ꯃꯑꯣꯡꯗ ꯐꯣꯡꯗꯣꯛꯄꯒꯨꯝ ꯇꯧꯕ꯫ ꯑꯗꯨꯒ ꯃꯅꯤꯄꯨꯔꯒꯤ ꯏꯔꯥꯡ ꯑꯁꯤꯗ ꯀꯔꯟ ꯁꯤꯆꯨꯋꯦꯁꯟꯗ ꯐꯣꯀꯁ ꯇꯧꯗꯕꯤꯗ ꯍꯥꯟꯅꯒꯤ ꯄꯥꯁ ꯒꯚꯔꯟꯃꯦꯟꯠ, ꯄꯥꯁ ꯂꯤꯗꯔꯁꯤꯡꯗ ꯑꯗꯨꯝ ꯍꯨꯟꯕꯁꯤ, ꯁꯦꯟꯇꯔꯁꯨ ꯑꯗꯒꯤ ꯁ꯭ꯇꯦꯠ ꯂꯩꯉꯥꯛꯁꯨ ꯃꯁꯤꯒꯤ ꯇ꯭ꯔꯦꯟꯁꯦ ꯑꯗꯨꯝ ꯊꯦꯡꯅꯕ ꯍꯟꯗꯛꯁꯦ ꯏꯇꯠ ꯇꯠꯇꯅ꯫ ꯑꯗꯨꯅ ꯉꯁꯤ ꯑꯩꯈꯣꯏꯅ ꯄꯨꯖꯔꯛꯄ ꯇꯣꯄꯤꯛ ꯑꯁꯤ ꯏꯟꯇꯦꯜ ꯏꯟꯄꯨꯠ ꯅꯣꯠ ꯁꯦꯌꯔꯗ꯫ ꯍꯤꯔꯝ ꯑꯁꯤꯗ ꯃꯅꯨꯡ ꯍꯨꯠꯅ ꯈꯟꯅꯅꯕ ꯂꯦꯡꯁꯤꯟꯕꯤꯔꯤꯕ ꯑꯩꯈꯣꯏꯒꯤ ꯒꯦꯁꯅ ꯑꯍꯥꯟꯕꯗ ꯑꯩꯍꯥꯛꯀꯤ ꯔꯥꯏꯠꯃꯛꯇ ꯂꯦꯡꯁꯤꯟꯕꯤꯔꯤ ꯑꯣꯖꯥ Professor W Nabakumar, retired Head of Department of Anthropology, Manipur University꯫ ꯑꯣꯖꯥꯕꯨ ꯇꯔꯥꯝꯅ ꯑꯣꯛꯆꯔꯤ꯫ ꯈꯨꯔꯨꯝꯖꯔꯤ, ꯃꯦꯝ꯫ ꯃꯌꯥꯏ ꯊꯪꯕꯗ ꯂꯦꯡꯁꯤꯟꯕꯤꯔꯤ ꯑꯣꯖꯥ ꯄ꯭ꯔꯗꯤꯞ ꯄꯟꯖꯥꯎꯕꯝ, Editor, Imphal Review of Art and Politics꯫ ꯑꯣꯖꯥꯕꯨꯁꯨ ꯇꯔꯥꯝꯅ ꯑꯣꯛꯆꯔꯤ꯫ And on my extreme right, ꯂꯦꯡꯁꯤꯟꯕꯤꯔꯤ ꯑꯣꯖꯥ ꯑꯊꯧꯕ ꯈꯨꯔꯥꯏꯖꯝ, ꯋꯔꯀꯤꯡ ꯄ꯭ꯔꯦꯁꯤꯗꯦꯟꯠ, ꯏꯞꯁꯥ꯫ ꯑꯣꯖꯥꯕꯨꯁꯨ ꯇꯔꯥꯝꯅ ꯑꯣꯛꯆꯔꯤ꯫ ꯉꯁꯤꯒꯤ ꯗꯤꯁꯀꯁꯟ ꯍꯧꯗꯣꯛꯆꯕꯁꯦ ꯑꯩꯍꯥꯛ ꯑꯍꯥꯟꯕꯗ ꯑꯣꯖꯥ ꯄ꯭ꯔꯗꯤꯞ ꯄꯟꯖꯥꯎꯕꯝꯗ ꯂꯥꯛꯆꯒꯦ꯫ ꯇꯁꯦꯡꯅ ꯑꯩꯈꯣꯏꯒꯤ ꯑꯣꯏꯅꯗꯤ ꯌꯥꯝ ꯂꯥꯏꯕꯛ ꯊꯤꯕ ꯍꯥꯏꯇꯥꯔꯦ꯫ ꯑꯩꯈꯣꯏ ꯁꯨꯝ ꯃꯌꯦꯛ ꯁꯦꯡꯕ ꯑꯝꯇ ꯎꯗꯕ꯫ ꯍꯥꯟꯅ ꯍꯦꯛ ꯍꯧꯕꯗꯒꯤ ꯑꯩꯈꯣꯏ ꯑꯥꯔꯇꯤꯀꯜ 355ꯁꯤ ꯂꯩꯔꯣꯏ, ꯂꯩꯇ꯭ꯔꯤꯕ ꯐꯥꯎ ꯂꯩꯔꯦꯅ ꯇꯧꯔꯝꯃꯒ, ꯂꯩꯕꯩ ꯃꯑꯣꯡꯗ ꯁꯨꯝ ꯆꯠꯂꯒ ꯂꯩꯇꯦ ꯁꯨꯝ ꯍꯥꯏꯕ꯫ ꯁꯤ ꯄꯣꯠꯁꯤ ꯌꯥꯕ ꯄꯣꯠ ꯅꯠꯇꯦꯗ, ꯑꯃꯔꯣꯝꯗ ꯍꯥꯏꯔꯒꯗꯤꯕ꯫ ꯑꯗꯣ ꯑꯩꯈꯣꯏ ꯁꯝꯅ ꯍꯥꯏꯔꯀꯥꯟꯗ ꯉꯁꯥꯏꯒꯤ ꯖꯣꯏꯁ꯭ꯔꯤꯅꯁꯨ ꯄꯜꯂꯤꯕ ꯑꯩꯈꯣꯏ ꯌꯨꯅꯤꯐꯥꯏꯠ ꯀꯃꯥꯟꯒꯤ ꯍꯦꯗꯁꯤ ꯑꯌꯥꯝꯕ ꯃꯇꯝꯗ ꯀꯟꯚꯦꯟꯁꯟ ꯑꯣꯏꯅ ꯍꯥꯏꯇꯥꯔꯦꯅꯦ, ꯑꯩꯈꯣꯏ ꯌꯨꯅꯤꯐꯥꯏꯠ ꯀꯃꯥꯟ ꯑꯃ ꯁꯦꯝꯕꯒꯤ ꯂꯣꯖꯤꯛꯁꯤꯃꯁꯨ ꯑꯗꯨꯅꯦꯕ꯫ ꯑꯩꯈꯣꯏꯅ ꯁꯤꯗ ꯐꯣꯔꯁꯦꯁ ꯇꯣꯉꯥꯟ ꯇꯣꯉꯥꯟꯕ ꯃꯌꯥꯝ ꯂꯩꯔꯦ, ꯑꯥꯔꯃꯤ ꯂꯩꯔꯦ, CRPF ꯂꯩꯔꯦ, ꯑꯗꯒꯤ ꯄꯨꯂꯤꯁ ꯂꯩꯔꯦ, BSF ꯂꯩꯔꯦ꯫ ꯁꯤ ꯀꯅꯥꯅ ꯀꯃꯥꯟ ꯇꯧꯗꯣꯏꯅꯣ? ꯑꯥꯔꯃꯤꯒꯤ ꯑꯣꯐꯤꯁꯥꯔ ꯑꯃꯅ CRPꯗ ꯀꯃꯥꯟ ꯇꯧ ꯌꯥꯗ꯭ꯔꯥ? ꯌꯥꯔꯣꯏ, ꯃꯣꯏꯁꯨ ꯃꯣꯏ ꯀꯃꯥꯟ ꯁ꯭ꯇ꯭ꯔꯛꯆꯔ ꯈꯦꯠꯅꯕꯅꯤꯅ꯫ CRPꯁꯨ ꯀꯅꯥꯅ ꯀꯃꯥꯟ ꯇꯧ ꯌꯥꯗ꯭ꯔꯥ? ꯑꯗꯨꯅ ꯊꯑꯣꯏꯅ ꯀꯃꯥꯟ ꯁ꯭ꯇ꯭ꯔꯛꯆꯔ ꯑꯃ ꯁꯦꯝ ꯌꯥꯅꯕ ꯌꯨꯅꯤꯐꯥꯏꯠ ꯀꯃꯥꯟ ꯁꯦꯝꯃꯤꯅꯦ꯫ ꯑꯗꯨ ꯃꯀꯣꯛꯁꯤꯗꯅ ꯃꯌꯥꯝ ꯃꯣꯏ ꯐꯣꯔꯁ ꯃꯌꯥꯝꯗ ꯌꯥꯎꯗꯕ, ꯑꯗ ꯑꯦꯛꯖꯤꯀ꯭ꯌꯨꯇꯤꯚ ꯍꯦꯗ ꯑꯣꯏꯅ ꯂꯩꯕ ꯀꯩꯅꯣ ꯄꯤꯔꯁꯤ, CMꯗ ꯄꯤꯔꯁꯤ, ꯑꯁꯥꯝ ꯇꯧꯔꯀꯥꯟꯗ ꯁꯨꯃꯥꯏꯅ ꯇꯧꯋꯤ, ꯃꯊꯪ ꯂꯣꯏ ꯇꯧꯅꯔꯤꯅ꯫ ꯀꯥꯁꯃꯤꯔꯗꯗꯤ ꯑꯦꯛꯁꯦꯞꯁꯟ ꯑꯣꯏꯅ ꯑꯥꯔꯃꯤꯅ ꯇꯧꯋꯦꯅ ꯍꯥꯏ꯫ ꯑꯗꯨ ꯁꯤꯃꯗꯤ꯫ ꯑꯗꯣ ꯑꯩꯈꯣꯏ ꯁꯤꯗ ꯃꯅꯤꯄꯨꯔꯗꯗꯤ ꯀꯩꯝ ꯍꯥꯏꯗꯕꯤꯗ ꯑꯗꯨꯝ ꯀꯩꯅꯣꯁꯤꯗ, ꯀꯩꯅꯣꯗ ꯑꯇꯣꯞꯄ ꯄꯨꯂꯤꯁ ꯑꯣꯐꯤꯁꯥꯔ ꯑꯃ ꯄꯨꯁꯜꯂꯒ ꯑꯣꯏꯍꯟꯈ꯭ꯔꯦ꯫ ꯁꯤꯁꯦ ꯈꯤꯇꯪ ꯑꯩꯈꯣꯏꯒꯤ ꯃꯩꯒꯤ ꯍꯥꯏꯔꯒꯗꯤ ꯈꯔ ꯏꯟꯁꯜꯇꯤꯡ ꯑꯣꯏꯕ ꯑꯣꯏꯐꯝꯗꯤ ꯊꯣꯛꯑꯕꯅꯦ꯫ ꯑꯗꯨꯋꯥꯏ ꯀꯥꯟꯗꯩ ꯍꯧꯅꯕ ꯁꯥꯏꯗꯂꯥꯏꯟ ꯇꯧꯔꯝꯕꯒꯤ ꯃꯑꯣꯡꯁꯤꯗ CM ꯃꯁꯥ ꯑꯃ ꯑꯗꯨꯃꯥꯏꯅ ꯇꯧꯔ ꯃꯊꯪ ꯃꯊꯪ ꯂꯥꯛꯑꯦ꯫ ꯑꯗꯣ ꯍꯧꯖꯤꯛꯅ ꯑꯃꯨꯛ ꯏꯟꯇꯦꯂꯤꯖꯦꯟꯁ ꯁꯤꯌꯔ ꯇꯧꯔꯛꯇꯦ ꯍꯥꯏꯁꯤꯕꯨ ꯀꯩꯅꯣ? ꯍꯣꯝꯁꯨ ꯄꯥꯏꯔꯤꯅꯦ CMꯅ꯫ ꯍꯣꯝ ꯄꯥꯏꯔꯀꯥꯟꯁꯤꯗ ꯏꯟꯇꯦꯂꯤꯖꯦꯟꯁ ꯁꯤꯌꯔ ꯇꯧꯔꯛꯇꯦ ꯍꯥꯏꯔꯒꯗꯤ ꯑꯩ ꯈꯪꯗꯅ ꯊꯕꯛ ꯌꯥꯝ ꯇꯧꯔꯦ ꯍꯥꯏꯕꯁꯤ ꯍꯥꯏꯕ ꯌꯥꯕ ꯄꯣꯠ ꯅꯠꯇꯦꯕ꯫ ꯐꯣꯔ 15 ꯃꯟꯁ ꯑꯗꯨ ꯀꯩꯅꯣ, ꯁꯤꯌꯔ ꯇꯧꯔꯛꯇꯦ ꯍꯥꯏ ꯇꯥꯔꯒꯗꯤ ꯃꯥꯁꯦ ꯀꯩꯝꯇ ꯏꯟꯐꯣꯔꯃꯦꯁꯟ ꯐꯪꯗ꯭ꯔꯦ, ꯊꯕꯛꯁꯨ ꯀꯩꯝꯇ ꯄꯥꯏꯈꯠꯂꯝꯃꯔꯣꯏ ꯑꯗꯨꯗꯤ, ꯏꯟꯐꯣꯔꯃꯦꯁꯟ ꯂꯩꯇ꯭ꯔꯕꯅꯤꯅ꯫ ꯏꯟꯐꯣꯔꯃꯦꯁꯟ ꯀꯩꯝ ꯐꯪꯗ꯭ꯔꯦ, ꯅꯥꯀꯟꯗ ꯐꯝꯍꯟ ꯂꯩꯔꯦ ꯍꯥꯏ ꯃꯑꯣꯡ ꯃꯁꯥꯅ ꯇꯥꯖꯔꯦꯕ ꯁꯤ ꯇꯧꯁꯤ ꯐꯥꯎꯕ꯫ ꯁꯤꯗ ꯑꯩꯈꯣꯏꯅ ꯍꯥꯏꯔꯤꯉꯩꯗ ꯍꯥꯟꯅꯗꯒꯤ ꯑꯗꯨꯝ ꯇꯧꯅꯕꯁꯤ ꯌꯥꯗꯦ, ꯃꯀꯣꯛꯇ ꯍꯧꯕꯗꯤ ꯍꯥꯏꯔꯝꯃꯒ ꯔꯤꯖꯥꯏꯟ ꯇꯧꯅꯤ ꯇꯧꯀꯥꯟꯗ ꯁꯤ ꯑꯩꯉꯣꯟꯗ ꯑꯩ ꯔꯤꯖꯥꯏꯟ ꯇꯧꯔꯤꯁꯤ ꯃꯌꯥꯝꯒꯤ ꯋꯥ ꯅꯠꯇꯦ, ꯑꯁꯣꯝꯅ ꯇꯧꯔꯤꯁꯤ ꯌꯥꯅꯤꯡꯗꯦꯅ ꯇꯛ ꯇꯧꯔꯝꯃꯒꯗꯤ ꯍꯥꯏꯁꯦ ꯃꯌꯥꯝꯅ ꯈꯨꯕꯥꯛ ꯈꯨꯔꯝꯃꯒ ꯃꯊꯪꯗ ꯄꯥꯔꯇꯤ ꯑꯃ ꯂꯦꯞꯄ ꯑꯗꯨꯝ ꯀꯥꯔꯝꯒꯗꯧꯕ ꯄꯣꯠ ꯍꯥꯏꯇꯥꯔꯦ꯫ ꯑꯗꯨꯃꯥꯏꯅ ꯇꯧꯔꯒ ꯍꯧꯖꯤꯛꯇꯅ ꯁꯨꯝ ꯄꯤꯛꯁꯤꯜꯂꯛ, ꯁꯨꯝ ꯄꯤꯛꯁꯤꯜꯂꯛ, ꯁꯨꯝ ꯄꯤꯛꯁꯤꯜꯂꯛ, ꯌꯧꯐꯝ ꯉꯥꯏ ꯂꯩꯔꯕꯒꯤ ꯃꯑꯣꯡ ꯇꯧꯔꯦ ꯁꯨꯝ꯫ ꯑꯗꯨꯒ ꯁꯤꯗꯩꯁꯤꯗ ꯑꯩꯈꯣꯏꯒꯤ ꯑꯥꯔꯃꯤꯒꯤ ꯀꯩꯅꯣ ꯑꯗꯨꯝ ꯂꯩꯔꯦ, ꯑꯩꯈꯣꯏꯒꯤ ꯍꯧꯖꯤꯛꯀꯤ ꯌꯨꯅꯤꯐꯥꯏꯠ ꯀꯃꯥꯟ ꯂꯩꯈ꯭ꯔꯦ, ꯑꯗꯩ ꯑꯥꯔꯇꯤꯀꯜ 355 ꯑꯃ ꯂꯩꯈ꯭ꯔꯦ꯫ ꯍꯧꯖꯤꯛꯁꯤꯅ ꯑꯃꯨꯛ ꯏꯟꯇꯦꯂꯤꯖꯦꯟꯁ ꯁꯤꯌꯔ ꯇꯧꯗꯦ꯫ ꯑꯗꯩ ꯑꯩꯈꯣꯏꯒꯤ ꯍꯣꯝ ꯁꯤꯅ ꯄꯥꯏꯗꯧꯕ ꯄꯣꯠ ꯃꯌꯥꯝꯁꯤ ꯑꯝꯇ ꯄꯥꯏꯗ꯭ꯔꯦ ꯍꯥꯏ ꯃꯑꯣꯡꯁꯤ ꯂꯥꯛꯀꯥꯟꯁꯤꯗꯗꯤ ꯑꯩꯈꯣꯏ ꯂꯩꯕꯥꯛꯁꯤ ꯀꯅꯥ ꯄꯥꯜꯂꯤꯒꯦ? ꯄ꯭ꯔꯁꯤꯗꯦꯟꯠꯁꯨ ꯂꯩꯔꯕ ꯍꯥꯏꯅ ꯑꯟꯗꯤꯀ꯭ꯂꯦꯌꯔ ꯑꯣꯏꯕꯤꯗ ꯀꯥꯏꯗꯅꯣꯝ ꯁꯥꯟꯅꯔꯦꯁꯦ ꯑꯩꯈꯣꯏꯅ꯫ ꯑꯗꯨꯒ ꯑꯩꯈꯣꯏꯒꯤ ꯏꯟꯇꯦꯂꯤꯖꯦꯟꯁ ꯔꯤꯄꯣꯔꯠ ꯍꯥꯏꯁꯤ, ꯏꯟꯇꯦꯂꯤꯖꯦꯟꯁꯀꯤ ꯁꯤꯗ ꯀꯅꯥ ꯂꯩꯈ꯭ꯔꯦ ꯍꯥꯏꯗꯤ, ꯅꯦꯁꯅꯦꯜ ꯂꯦꯚꯦꯜꯗ ꯌꯦꯡꯁꯤ, ꯑꯩꯈꯣꯏ IBꯗ ꯂꯩꯔꯤꯁꯤ ꯍꯦꯛ ꯃꯀꯣꯛꯇ ꯑꯁꯥꯃꯤꯁ ꯑꯃ ꯂꯩ, ꯍꯦꯛ ꯃꯈꯥꯗ ꯍꯪꯕꯗ ꯑꯩꯈꯣꯏ ꯃꯅꯤꯄꯨꯔꯤ ꯀꯥꯗꯔꯒꯤ ꯄꯨꯂꯤꯁ ꯑꯣꯐꯤꯁꯥꯔ ꯑꯃ ꯑꯣꯏ ꯂꯩꯔꯤ꯫ ꯑꯗꯨꯒ ꯃꯊꯪ ꯃꯌꯥꯝ, ꯁꯤ ꯃꯌꯥꯝꯁꯤꯅ ꯁꯤꯌꯔ ꯇꯧꯔꯛꯇꯦ ꯍꯥꯏꯔꯒꯗꯤ ꯃꯅꯨꯡꯗ ꯀꯩꯅꯣ ꯇ꯭ꯔꯁ ꯗꯦꯐꯤꯁꯤꯠ ꯌꯥꯝ ꯆꯥꯎꯕ ꯑꯃ ꯂꯩꯔꯦ꯫ ꯇꯁꯦꯡꯅ ꯍꯦꯛꯇ ꯇꯧꯔꯒꯦꯅ ꯇꯧꯕ ꯃꯥꯟꯕ ꯑꯃ ꯌꯥꯎꯁꯜꯂꯛꯄ ꯍꯥꯏꯇꯥꯔꯦꯅꯦ꯫ ꯁꯤꯗꯩꯁꯤꯗ ꯑꯩꯈꯣꯏꯅ ꯀꯩꯗꯧꯕꯩꯗꯃꯛꯇ ꯁꯤ ꯍꯧꯖꯤꯛꯐꯥꯎ ꯇꯨꯃꯤꯟ ꯂꯩꯔꯤꯅꯣ? ꯑꯩꯈꯣꯏꯅ ꯈꯪꯗꯅ, ꯑꯩꯅ ꯂꯩꯕꯥꯛ ꯉꯥꯛꯅ ꯂꯩꯔꯦ ꯍꯥꯏꯔꯒ ꯑꯩꯅ ꯈꯪꯗꯅ ꯑꯁꯨꯝ ꯏꯟꯇꯦꯂꯤꯖꯦꯟꯁ ꯃꯌꯥꯝ ꯁꯤꯌꯔ ꯇꯧ, ꯃꯣꯏ ꯃꯁꯦꯟ ꯁꯤꯌꯔ ꯇꯧꯅꯔꯒ ꯂꯩꯕꯥꯛꯁꯤꯒꯤ ꯄꯥꯎꯁꯤ ꯐꯥꯎꯗꯣꯛ ꯈꯣꯠꯇꯅ ꯇꯧꯅꯔꯦ ꯍꯥꯏꯕ ꯑꯣꯏꯔꯝꯃꯒꯗꯤ ꯌꯥꯝ ꯊꯤꯅ ꯑꯩꯕꯨ ꯌꯥꯝ ꯊꯤꯅ ꯁꯥꯏꯗꯂꯥꯏꯟ ꯇꯧꯕ, ꯑꯩꯕꯨ ꯌꯥꯝ ꯊꯤꯅ ꯑꯟꯗꯔꯃꯥꯏꯟ ꯇꯧꯕꯒꯤ ꯃꯑꯣꯡ ꯆꯪꯉꯤꯗꯅ꯫ ꯁꯤꯗꯩꯁꯤꯗ ꯑꯗꯨꯝ ꯍꯥꯏꯁꯤꯅ ꯉꯁꯥꯏ ꯌꯥꯗꯦ ꯍꯥꯏꯕꯁꯤꯃ ꯍꯥꯏꯔꯝꯕꯁꯤ ꯑꯗꯨꯝ ꯃꯀꯣꯛꯇꯤ ꯍꯥꯏꯐꯝ ꯊꯣꯛꯄ, ꯆꯨꯝꯅ ꯀꯝꯄ꯭ꯂꯦꯟ ꯑꯩꯉꯣꯟꯗ ꯁꯤꯌꯔ ꯇꯧ ꯍꯥꯏꯕ ꯃꯇꯝꯗ ꯁꯤ ꯇꯧ ꯌꯥꯔꯣꯏꯅ ꯍꯥꯏꯕꯒꯤ ꯑꯗꯨꯝ ꯑꯃ ꯐꯣꯔꯁꯐꯨꯜꯂꯤ ꯌꯥꯔꯣꯏ, ꯀꯃꯥꯏꯅ ꯑꯩꯁꯦ ꯑꯩ ꯂꯧꯊꯣꯛꯀꯦ ꯂꯧꯊꯣꯛꯑꯣ, ꯑꯗꯨꯒ ꯑꯩ ꯂꯧꯊꯣꯛ ꯇꯧꯕꯗꯤ ꯌꯥꯔꯣꯏ ꯍꯥꯏꯅ ꯍꯥꯏꯕꯒꯤ ꯄꯣꯠꯁꯤ ꯍꯥꯏꯔꯝꯒꯗꯧꯕ ꯄꯣꯠꯅꯦ ꯁꯤꯗꯕ꯫ ꯑꯗꯣ ꯑꯣꯖꯥ, ꯍꯧꯖꯤꯛ ꯑꯩꯈꯣꯏꯒꯤ ꯁ꯭ꯇꯦꯠꯀꯤ ꯆꯤꯐ ꯃꯤꯅꯤꯁꯇꯔ ꯃꯥꯁꯨ ꯈꯤꯇꯪ ꯔꯤꯒ꯭ꯔꯦꯠ ꯂꯥꯛꯄꯗꯒꯤ ꯁꯦꯟꯇꯔꯗ ꯃꯥꯁꯨ ꯑꯗꯨꯒꯤ ꯄꯦꯟꯗꯕꯗꯣ ꯐꯣꯡꯗꯣꯔꯛꯄꯅꯦꯅ ꯈꯟꯕꯤꯕ꯭ꯔꯥ? ꯍꯥꯏꯕꯗꯤ ꯁꯦꯟꯇ꯭ꯔꯦꯜ ꯑꯦꯖꯦꯟꯁꯤꯁꯤꯡꯅ ꯁꯦꯟꯇꯔꯗ ꯇꯣꯉꯥꯟ ꯇꯣꯉꯥꯟꯕ ꯄꯥꯎꯁꯦ ꯃꯌꯥꯝ ꯇꯝꯁꯤꯟꯕꯗꯒꯤ ꯁꯦꯟꯇꯔꯁꯨ ꯃꯀꯣꯛ ꯉꯥꯎꯕꯗꯒꯤ ꯃꯅꯤꯄꯨꯔꯒꯤ ꯀ꯭ꯔꯥꯏꯁꯤꯁꯁꯤꯒꯤ ꯁꯣꯂꯨꯁꯟ ꯄꯨꯔꯛꯄ ꯉꯝꯗꯕꯅꯤ꯫ ꯁꯤꯁꯨ ꯆꯤꯐ ꯃꯤꯅꯤꯁꯇꯔꯅ ꯉꯔꯥꯡ ꯍꯥꯏꯈꯤ꯫ ꯑꯗꯨ ꯁꯤꯒꯤꯁꯤ ꯑꯩꯈꯣꯏꯅ ꯁꯣꯝꯗ ꯀꯃꯥꯟꯁꯦ ꯁꯣꯝꯗ ꯂꯩꯔꯝꯃꯒꯗꯤ ꯑꯗꯨ ꯌꯥꯍꯜꯂꯣꯏꯗꯧꯅꯦꯕ꯫ ꯁꯤꯒꯤ ꯆꯠꯄ ꯄꯥꯎ ꯃꯌꯥꯝꯁꯦ ꯂꯣꯏ ꯆꯠꯀꯗꯧꯅꯤ꯫ ꯑꯗꯨꯒ ꯁꯤ ꯑꯩꯈꯣꯏꯅ ꯄꯤꯔꯤ ꯏꯟꯐꯣꯔꯃꯦꯁꯟꯁꯤꯗ ꯑꯇꯩ ꯏꯟꯄꯨꯠ ꯃꯌꯥꯝ ꯄꯤꯕꯤꯔꯛꯑꯒ ꯌꯦꯡꯁꯤ ꯍꯥꯏꯅ ꯑꯗꯨꯃꯥꯏꯅ ꯀꯃꯥꯟꯗ ꯂꯩꯕ ꯑꯃ ꯆꯪꯉꯤꯗꯅ꯫ ꯑꯗꯨ ꯁꯤ ꯀꯃꯥꯟꯁꯤ ꯂꯩꯁꯜꯂꯛꯇ꯭ꯔꯒꯗꯤ ꯀꯅꯥ ꯀꯃꯥꯟ ꯂꯩꯔꯦ ꯍꯥꯏꯔꯒꯗꯤ ꯂꯩꯕꯥꯛꯁꯤ ꯄꯨꯔꯥ ꯀꯥꯡꯈꯣꯡ ꯆꯥꯏꯕ ꯃꯑꯣꯡꯗ ꯆꯪꯉꯦꯗꯅ꯫ ꯀꯥꯡꯈꯣꯡ ꯆꯥꯏꯁꯤꯗ ꯑꯩꯈꯣꯏꯒꯤ ꯍꯦꯗꯂꯦꯁ ꯍꯥꯏꯗꯣ, ꯃꯀꯣꯛ ꯂꯩꯔꯀꯥꯟꯁꯤꯗ ꯑꯩꯈꯣꯏꯅ ꯀꯅꯥꯅ ꯑꯩꯈꯣꯏꯒꯤ ꯂꯩꯕꯥꯛꯁꯤꯒꯤ ꯃꯀꯣꯛꯇ ꯂꯩꯔꯤ ꯍꯥꯏꯁꯤ ꯈꯪꯗꯕꯒꯤ ꯃꯑꯣꯡꯗ ꯂꯩꯁꯜꯂꯛꯄꯒꯤ, ꯑꯃ ꯁꯥꯔꯁꯨ ꯅꯨꯡꯉꯥꯏꯔꯦ, ꯉꯥꯏꯍꯥꯛ ꯂꯩꯔ ꯑꯃ ꯍꯥꯏ, ꯉꯥꯏꯍꯥꯛ ꯂꯩꯔ ꯑꯃ ꯍꯥꯏ, ꯅꯍꯥꯟꯃꯨꯛꯅ CMꯗ ꯍꯥꯏꯕ ꯌꯥꯝ ꯏꯜꯂꯤ, ꯑꯗꯨꯅ ꯑꯩꯈꯣꯏ ꯂꯧꯊꯣꯛꯈꯤꯔꯣꯏ, ꯑꯍꯥꯟꯕ ꯍꯥꯏꯅ ꯃꯥ ꯍꯥꯏꯈ꯭ꯔꯤꯅꯤ꯫ ꯑꯩꯈꯣꯏ ꯑꯣꯔꯗꯔ ꯐꯣꯂꯣ ꯇꯧꯔꯤ꯫ ꯍꯧꯖꯤꯛꯁꯤꯅ ꯑꯃꯨꯛ ꯂꯧꯊꯣꯛꯑꯒꯅ ꯑꯃꯨꯛ ꯏꯔꯥꯡ ꯍꯧꯔꯛꯀꯗ꯭ꯔꯥ ꯀꯥꯏꯅ ꯑꯃꯨꯛ ꯑꯦꯛꯁꯀ꯭ꯌꯨꯁ ꯑꯃꯨꯛ ꯊꯤꯔꯛꯑꯦ꯫ ꯑꯗꯨꯃꯥꯏꯅ ꯇꯧ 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 ꯀꯥꯟꯁꯤꯗ ꯑꯩꯈꯣꯏꯒꯤ ꯀꯩꯅꯣꯁꯤꯗ ꯋꯥꯁꯤ ꯆꯞ ꯆꯥꯅ ꯉꯥꯡꯗ꯭ꯔꯁꯨ, ꯍꯥꯏꯁꯤꯅ ꯑꯇꯩ ꯁꯦ ꯑꯩꯈꯣꯏ ꯕꯦꯡꯒꯣꯜ ꯃꯇꯥꯡꯗ ꯇꯧꯔꯝꯕꯁꯤ ꯉꯝꯒꯗ꯭ꯔꯥ, ꯁꯨꯡꯉꯝ ꯉꯝꯃꯣꯏ ꯍꯥꯏ ꯇꯧꯕꯁꯤꯐꯥꯎ꯫ ꯕꯦꯡꯒꯣꯜ ꯇꯧꯀꯥꯟꯗ ꯃꯃꯇꯥ ꯕꯦꯅꯔꯖꯤꯁꯨ ꯃꯌꯥꯝ ꯅꯨꯡꯁꯤ ꯅꯨꯡꯁꯤꯗꯕ ꯈꯪꯗꯦ꯫ ꯁꯥꯎꯠ ꯏꯟꯗꯤꯌꯟ ꯁ꯭ꯇꯦꯠ ꯑꯃ ꯇꯧꯕ ꯌꯥꯎ, ꯇꯥꯃꯤꯜ ꯅꯥꯗꯨꯒ ꯅꯍꯥꯟꯃꯨꯛ ꯇꯧꯅꯈꯤ, ꯑꯩꯈꯣꯏ RN ꯔꯕꯤꯅ ꯒꯕꯔꯅꯔ ꯑꯣꯏꯔꯤꯅꯤ꯫ ꯑꯗꯁꯨ ꯃꯣꯏꯒꯤ ꯃꯨꯛꯅ ꯇꯧꯔꯤꯗꯣ꯫ ꯃꯣꯏꯅ ꯇꯧꯗꯧ ꯄꯣꯠꯇꯣ ꯇꯧ ꯀꯥꯟꯁꯤꯗ RN ꯔꯕꯤꯅ ꯌꯥꯗꯦꯅ ꯃꯥꯁꯨ ꯋꯥꯛꯑꯥꯎꯠꯀ ꯇꯧꯅ ꯇꯧꯔꯤꯗꯣ꯫ ꯑꯗꯣ ꯃꯨꯛꯇꯅ, ꯑꯩꯈꯣꯏꯗꯤ ꯁꯤꯅꯤ, ꯑꯩꯈꯣꯏ ꯀꯟꯁꯇꯤꯇ꯭ꯌꯨꯁꯟ ꯀꯥꯏꯅ ꯇꯧꯕ ꯅꯠꯇꯦ, ꯑꯗꯣ ꯍꯦꯟꯖꯤꯟ ꯌꯥꯔꯣꯏ ꯍꯥꯏꯁꯦ ꯑꯗꯨꯝ ꯍꯥꯏꯕꯁꯦ ꯂꯣꯏ ꯍꯥꯏꯅꯩꯌꯦꯕ ꯁꯨꯝ꯫ ꯑꯩꯈꯣꯏꯁꯨ ꯑꯗꯨꯒꯤ ꯄꯣꯠꯁꯦ ꯍꯥꯏꯕ ꯑꯃ ꯆꯪꯉꯦ꯫ ꯑꯩꯈꯣꯏ ꯁꯦꯟꯇꯔꯅ ꯊꯧꯒ꯭ꯌꯥꯟꯕꯤꯒꯤ ꯃꯑꯣꯡꯗ ꯁꯨꯝ ꯇꯧꯔ ꯂꯩꯀꯥꯟꯁꯤꯗ, ꯁꯦꯟꯇꯔ ꯁꯨꯝ ꯑꯩꯈꯣꯏ ꯀꯟꯁꯇꯤꯇ꯭ꯌꯨꯁꯟꯗꯒꯤ ꯃꯔꯤ ꯂꯩꯅꯩ, ꯃꯔꯤ ꯂꯩꯅꯕ ꯃꯇꯨꯡ ꯑꯗꯨꯝ ꯆꯠꯃꯤꯟꯅꯁꯤ꯫ ꯔꯨꯜ ꯑꯣꯐ ꯂꯣꯁꯨ ꯇꯧꯁꯤ꯫ ꯑꯗꯨꯒ ꯑꯩꯈꯣꯏꯅ ꯔꯨꯜ ꯕꯦꯁ ꯑꯗꯨꯒ ꯄ꯭ꯔꯤꯟꯁꯤꯄꯜ ꯕꯦꯁ ꯇꯧꯐꯝ ꯊꯣꯛꯄ ꯇꯧꯃꯤꯟꯅꯁꯤ꯫ ꯑꯗꯨꯒ ꯍꯦꯛꯇ ꯑꯩꯈꯣꯏ ꯁꯤꯗ ꯏꯟꯊꯣꯛꯑꯒ ꯅꯣꯏ ꯍꯩꯔꯣꯏ ꯇꯣꯛꯑꯣ ꯀꯥꯏꯅ ꯇꯧꯕ ꯃꯑꯣꯡꯗ ꯇꯧꯔꯛꯄꯁꯨ ꯇꯧꯔꯛꯀꯅꯨ꯫ ꯑꯩꯈꯣꯏꯁꯨ ꯑꯗꯨꯝ ꯆꯞ ꯆꯥ ꯆꯪꯍꯟꯁꯤ꯫ ꯀꯩ ꯄꯥꯝꯃꯤ, ꯅꯣꯏ ꯄꯥꯝꯃꯤꯗꯨ ꯀꯩꯅꯣ? ꯄꯥꯝꯕ ꯑꯗꯨꯝ ꯆꯠꯃꯤꯟꯅꯁꯤ꯫ ꯑꯩꯈꯣꯏꯅꯁꯨ ꯁꯤ ꯂꯩ, ꯑꯗꯨ ꯏꯟꯐꯣꯔꯃꯦꯁꯟ ꯄꯤꯒꯦ꯫ ꯑꯗꯨꯒ ꯀꯩꯅꯣꯁꯦ ꯑꯩꯈꯣꯏ ꯀꯃꯥꯏꯅ ꯋꯦ ꯐꯣꯔꯋꯥꯔꯗꯁꯤ ꯀꯃꯥꯏꯅ ꯇꯧ ꯊꯤꯃꯤꯟꯅꯁꯤ, ꯊꯤꯗꯣꯛꯃꯤꯟꯅꯔꯒ ꯆꯪꯁꯤꯟꯃꯤꯟꯅꯁꯤ ꯀꯥꯏꯅ ꯑꯃ ꯍꯥꯏꯗꯧꯕ ꯄꯣꯠꯇꯨꯅ ꯑꯁꯣꯝꯗ ꯍꯥꯏꯔꯛꯑꯦ, ꯑꯁꯣꯝꯗ ꯄꯥꯎ ꯍꯥꯏꯔꯛꯇ꯭ꯔꯦ ꯍꯥꯏ ꯇꯧꯕꯁꯤꯗꯤ ꯈꯤꯇꯪꯗꯤ ꯑꯩꯈꯣꯏꯒꯤ CM ꯃꯁꯥꯃꯛꯇ ꯑꯟꯗꯔꯃꯥꯏꯟ ꯇꯧꯔꯛꯄ ꯍꯥꯏꯁꯦ ꯑꯩꯈꯣꯏ ꯂꯩꯕꯥꯛꯄꯨꯁꯨ ꯑꯟꯗꯔꯃꯥꯏꯟ ꯇꯧꯕꯅꯤ꯫ ꯁꯤꯁꯦ ꯈꯜꯂꯒ ꯑꯩꯈꯣꯏꯅ ꯆꯪꯁꯤꯟꯐꯝ ꯊꯣꯛꯄꯅꯤ꯫ ꯑꯗꯨꯒ ꯍꯦꯛꯇ ꯑꯁꯣꯝꯗꯒꯤ ꯂꯥꯛꯄ ꯏꯟꯐꯣꯔꯃꯦꯁꯟ ꯉꯥꯛꯇꯅ ꯁꯨꯝ ꯆꯠꯄꯁꯦ, ꯁꯣꯝꯗꯒꯤ ꯆꯠꯈꯤꯗꯧꯕ ꯏꯟꯐꯣꯔꯃꯦꯁꯟꯁꯤ ꯑꯁꯣꯝꯗꯒꯤ ꯄꯨꯊꯣꯛꯄꯤꯔꯛꯄꯒꯤ ꯃꯑꯣꯡ ꯇꯧꯔꯦꯕ꯫ ꯃꯩ ꯍꯥꯏ ꯁꯣꯝꯗ ꯆꯠꯐꯝ ꯊꯣꯛꯄ ꯏꯟꯐꯣꯔꯃꯦꯁꯟꯅꯤꯅ꯫ ꯑꯗ ꯁꯤꯒꯤ ꯄꯣꯠꯁꯤ ꯑꯩꯈꯣꯏꯅ ꯔꯤꯐ꯭ꯂꯦꯛꯁꯟꯁꯤ ꯃꯅꯨꯡꯗꯁꯨ ꯈꯤꯇꯪ ꯍꯦꯟꯅ ꯀꯩꯅꯣ ꯂꯩ, ꯇꯦꯟꯁꯟ ꯂꯩꯔꯦ ꯍꯥꯏꯁꯤ ꯑꯩꯈꯣꯏꯒꯤ ꯍꯥꯟꯅꯒꯤ ꯒꯕꯔꯅꯔ ꯎꯀꯤ ꯑꯗꯨ ꯂꯧꯊꯣꯛꯈꯤꯗꯅ, ꯂꯧꯊꯣꯛꯀꯥꯟꯗ ꯃꯥꯁꯦ ꯏꯟꯇꯔꯚ꯭ꯌꯨ ꯃꯊꯪ ꯃꯊꯪ ꯍꯥꯏꯊꯔꯛꯑꯦ꯫ ꯑꯩꯅ ꯍꯟꯖꯟ ꯍꯟꯖꯟ ꯔꯤꯀꯃꯦꯟ ꯇꯧ ꯂꯩꯕꯅꯤ, ꯁꯦꯟꯇꯔꯗ ꯃꯣꯏ ꯀꯔꯤꯝ ꯇꯥꯗꯦꯒ ꯍꯥꯏꯕ ꯄꯣꯠꯁꯦ꯫ ꯁꯤꯁꯤꯗ ꯑꯩꯈꯣꯏ ꯃꯌꯥꯝꯁꯤ ꯂꯥꯛꯁꯤꯟꯗ ꯌꯥꯔꯔꯣꯏ, ꯏꯔꯥꯡ ꯊꯣꯛꯄꯁꯦ ꯃꯤ ꯌꯥꯝ ꯋꯥꯅꯔꯦ ꯀꯥꯏꯅ ꯃꯥ ꯍꯥꯏꯕꯁꯤ ꯑꯁꯣꯝꯗ ꯀꯔꯤꯝ ꯇꯥꯗꯦ ꯀꯥꯏꯅ ꯃꯥ ꯍꯥꯏꯔꯛꯏꯅ꯫ ꯁꯤ ꯄꯣꯠꯁꯦ ꯌꯥꯝ ꯌꯥꯎꯔꯦ꯫ ꯑꯁꯣꯝꯗꯒꯤ ꯔꯨꯜ ꯇꯧꯕꯒꯤ, ꯁꯣꯝꯗꯒꯤ ꯄꯥꯎ ꯊꯥꯕꯁꯤ ꯏꯇꯥ ꯇꯥꯗꯕꯒꯤ, ꯇꯥꯔꯒꯁꯨ ꯍꯦꯛꯇ ꯃꯋꯥ ꯂꯧꯗꯕꯒꯤ, ꯑꯗꯨꯃꯥꯏꯅ ꯇꯧꯔꯒ ꯃꯣꯏꯅ ꯊꯣꯛꯄ ꯑꯃ ꯇꯧꯕ ꯃꯑꯣꯡ ꯇꯧ ꯂꯩꯔꯦꯅ꯫ ꯁꯤ ꯉꯝꯍꯜꯂꯛꯏꯁꯦ ꯑꯩꯈꯣꯏ ꯂꯩꯕꯥꯛꯀꯤ ꯑꯣꯏꯅ ꯌꯥꯝ ꯁꯣꯛꯑꯕꯅꯦ ꯍꯥꯏꯇꯥꯔꯦ꯫ ꯑꯗꯨꯒ ꯂꯩꯕꯥꯛꯀꯤ ꯀꯃꯥꯟꯗ ꯂꯩꯇ꯭ꯔꯦꯅ꯫ ꯑꯗꯨꯒ ꯀꯔꯤ ꯄꯥꯝꯃꯛꯏꯅꯣꯁꯨ ꯑꯁꯣꯝꯗꯤ ꯆꯞ ꯆꯥꯅ ꯍꯥꯏꯗꯕ꯫ ꯐꯔꯦ, ꯑꯩꯈꯣꯏ ꯀꯩꯅꯣ ꯇꯧꯔꯁꯤ, ꯀꯥꯡꯈꯣꯡ ꯆꯥꯏꯔꯦ, ꯑꯗꯨꯅ ꯊꯥ 6ꯇꯤ ꯄ꯭ꯔꯦꯁꯤꯗꯦꯟꯠꯁꯨ ꯃꯈꯥ ꯊꯝꯃꯒ ꯑꯃꯨꯛꯇꯪ ꯃꯌꯥꯝꯁꯦ ꯁꯤꯠ ꯅꯥꯟꯅ ꯕ꯭ꯂꯦꯡꯛ ꯁ꯭ꯂꯦꯠ ꯊꯝꯃꯒ ꯑꯗꯩ ꯍꯧꯃꯤꯟꯅꯁꯤ ꯍꯥꯏꯕꯁꯨ ꯑꯣꯏꯔꯁꯨ ꯑꯣꯏꯕ, ꯑꯗꯨꯁꯨ ꯅꯠꯇꯕ꯫ ꯑꯗꯨꯒ ꯑꯩꯈꯣꯏ ꯄ꯭ꯔꯦꯁꯤꯗꯦꯟꯠ ꯔꯨꯜ ꯂꯩꯕꯒꯨꯝꯕꯗꯤ ꯑꯗꯨꯝ ꯇꯧ ꯍꯥꯏ꯫ ꯁꯦꯟꯇꯔꯅ ꯄꯥꯏꯔꯒ ꯔꯨꯜ ꯇꯧꯕ ꯍꯥꯏꯁꯦ ꯁꯦꯟꯇ꯭ꯔꯦꯜ ꯔꯨꯜꯅꯤꯅ꯫ ꯑꯩꯈꯣꯏ ꯄ꯭ꯔꯦꯁꯤꯗꯦꯟꯠ ꯔꯨꯜ ꯍꯥꯏꯔꯤꯁꯤꯅ꯫ ꯄ꯭ꯔꯦꯁꯤꯗꯦꯟꯠ ꯔꯨꯜꯁꯤ ꯗꯤꯀ꯭ꯂꯦꯌꯔ ꯇꯧꯔꯒ, ꯑꯥꯔꯇꯤꯀꯜ 356 ꯃꯇꯨꯡ ꯏꯟꯅ ꯗꯤꯀ꯭ꯂꯦꯌꯔ ꯇꯧꯔꯀꯥꯟꯁꯤꯗ ꯁꯁꯄꯦꯟꯗꯦꯗ ꯑꯦꯅꯤꯃꯦꯁꯟ ꯊꯝꯒꯦꯔꯥ, ꯅꯠꯇ꯭ꯔꯒꯅ ꯁ꯭ꯇꯦꯠ ꯒꯚꯔꯟꯃꯦꯟꯠꯁꯤ ꯂꯧꯊꯣꯛꯑꯒ ꯊꯥ 6 ꯃꯇꯨꯡꯗ ꯏꯂꯦꯛꯁꯟ ꯇꯧꯒꯦꯅ ꯂꯧꯊꯣꯛꯑ ꯇꯧꯒꯦꯔꯥ, ꯁꯤ ꯃꯑꯣꯡ ꯇꯧꯗꯧꯅꯤꯅ꯫ ꯑꯗꯨꯁꯨ ꯂꯧꯊꯣꯛꯇꯕ, ꯁꯁꯄꯦꯟꯗꯦꯗ ꯑꯦꯅꯤꯃꯦꯁꯟꯁꯨ ꯅꯠꯇꯕ, ꯑꯗꯨ ꯑꯟꯗꯤꯀ꯭ꯂꯦꯌꯔ ꯁꯁꯄꯦꯟꯗꯦꯗ ꯑꯦꯅꯤꯃꯦꯁꯟ ꯃꯑꯣꯡꯗ ꯊꯕꯛꯇꯤ ꯑꯃ ꯇꯧꯍꯟꯗꯕ꯫ ꯇꯧ ꯇꯥꯔꯒꯁꯨ ꯊꯤꯀꯥ ꯌꯦꯟꯅꯕꯩꯗꯤ ꯑꯃ ꯍꯦꯜꯍꯟꯗꯕ ꯍꯥꯏꯇꯥꯔꯦ꯫ ꯑꯇꯩ ꯂꯩꯕꯥꯛ ꯉꯥꯛꯄꯩ ꯊꯕꯛꯇꯤ ꯇꯧꯍꯟꯗꯕ꯫ ꯁꯨꯃꯥꯏꯅ ꯇꯧꯕꯁꯤꯗꯤ ꯌꯥꯝ ꯊꯤꯅ ꯑꯩꯈꯣꯏ ꯂꯩꯕꯥꯛꯀꯤ ꯑꯣꯏꯅ ꯏꯀꯥꯏꯅꯤꯡꯉꯥꯏꯅꯤ ꯍꯥꯏꯇꯥꯔꯦ꯫ ꯁꯦꯟꯇꯔꯒ ꯁ꯭ꯇꯦꯠꯀ ꯅꯦꯔꯦꯇꯤꯞ ꯃꯥꯟꯅꯗꯕꯒꯤꯁꯤꯗꯤ, ꯑꯩꯈꯣꯏꯅ ꯃꯁꯤ ꯁ꯭ꯇꯦꯠꯀ ꯁꯦꯟꯇꯔꯒꯒꯤ ꯃꯔꯛꯇ ꯀꯟꯐ꯭ꯂꯤꯛ ꯑꯣꯐ ꯏꯟꯇꯔꯦꯁ ꯑꯃ ꯂꯩꯔꯦ ꯍꯥꯏꯕꯁꯤꯃꯗꯤ ꯑꯩꯈꯣꯏ ꯍꯥꯟꯅꯗꯒꯤ ꯑꯗꯨꯝ ꯍꯥꯏꯔꯦ꯫ ꯃꯁꯤ ꯁ꯭ꯇꯦꯠꯀꯤꯗꯤ ꯍꯥꯏ ꯍꯥꯏꯅ ꯁꯤꯗꯩꯁꯤꯗ ꯒ꯭ꯔꯥꯎꯟꯗ ꯄꯤꯄꯜꯁꯤꯡꯁꯤꯒ ꯇꯣꯠꯅꯔꯒ ꯂꯩꯕꯅꯤꯅ, ꯑꯗꯨꯒ ꯄꯤꯄꯜꯅꯁꯨ ꯁ꯭ꯇꯦꯠꯁꯦ ꯂꯥꯝꯕ ꯐꯪꯕꯅꯤꯅ, ꯃꯦꯛꯁꯤꯃꯝ ꯄ꯭ꯔꯦꯁꯔꯁꯦ ꯁ꯭ꯇꯦꯠꯇ ꯑꯗꯨꯝ ꯆꯠꯄꯅꯤꯅ, ꯁ꯭ꯇꯦꯠꯀꯤ ꯂꯤꯗꯔꯁꯤꯡꯁꯤꯅ ꯃꯆꯤꯟ ꯊꯤꯔꯒ ꯑꯣꯟꯅ ꯇꯩꯅ ꯉꯥꯡꯕꯁꯤ ꯌꯥꯗꯕ ꯃꯣꯏꯗꯗꯤ꯫ ꯑꯗꯨ ꯉꯥꯡꯕ ꯌꯥꯗꯕꯅꯤꯅ ꯃꯣꯏꯗꯤ ꯒ꯭ꯔꯥꯎꯟꯗ ꯊꯣꯛꯏꯕ ꯂꯩꯔꯤꯕ ꯐꯤꯕꯝ ꯃꯌꯥꯝꯁꯤꯒꯤ ꯁꯤꯆꯨꯋꯦꯁꯟꯁꯤ ꯈꯪꯉꯒ ꯋꯥꯁꯤ ꯉꯥꯡꯅꯅꯕ ꯍꯣꯠꯅꯔꯛꯄ ꯃꯇꯝꯗ, ꯁꯦꯟꯇꯔꯗꯒꯤꯗꯤ ꯑꯃꯨꯛ ꯃꯈꯣꯏꯒꯤ ꯑꯣꯏꯕ ꯂꯥꯔꯖꯔ, ꯃꯈꯣꯏꯒꯤ ꯅꯦꯁꯅꯦꯜ ꯏꯟꯇꯔꯦꯁ, ꯖꯤꯑꯣꯄꯣꯂꯤꯇꯤꯀꯦꯜ ꯏꯟꯇꯔꯦꯁ ꯃꯌꯥꯝꯒꯤ ꯐꯦꯛꯇꯔꯗꯨꯅ ꯃꯣꯏꯅ ꯁꯣꯝꯗ ꯁꯥꯟꯅꯔꯤꯕ ꯀꯥꯔꯠꯇꯨꯅ ꯑꯃ ꯑꯣꯏꯕ꯫ ꯑꯗꯣ ꯍꯥꯏꯔꯤꯕ ꯄꯣꯠ ꯑꯅꯤꯁꯤ ꯕꯦꯂꯦꯟꯁ ꯇꯧꯅꯕ ꯍꯣꯠꯅꯕꯗ ꯁ꯭ꯇꯦꯠꯅ ꯉꯥꯡꯉꯛꯄ ꯋꯥꯒ ꯁꯦꯟꯇꯔꯅ ꯉꯥꯡꯉꯛꯄ ꯋꯥꯒ ꯑꯌꯥꯝꯕ ꯃꯇꯝꯗ ꯁꯨꯝ ꯀꯟꯇ꯭ꯔꯥꯗꯤꯛꯁꯟꯁꯦ ꯊꯣꯛꯑꯒ ꯆꯠꯂꯦ꯫ ꯑꯗꯨ ꯆꯠꯄꯗꯨꯒꯤ ꯃꯃꯤꯗꯨꯅꯤ ꯍꯟꯗꯛꯁꯨ ꯇꯥꯔꯤꯁꯦ꯫ ꯑꯗꯨꯒ ꯑꯃꯤꯠ ꯁꯥꯍꯅ ꯉꯥꯡꯈ꯭ꯔꯤꯕ ꯋꯥꯐꯝꯗꯨꯁꯨ, ꯉꯔꯥꯡꯒꯤ, ꯅꯍꯥꯟ, ꯉꯔꯥꯡ ꯅꯍꯥꯟꯒꯤ ꯑꯩꯈꯣꯏꯒꯤ ꯑꯥꯖ ꯇꯛꯀꯤ ꯃꯣꯏꯒꯤ ꯀꯟꯀ꯭ꯂꯦꯞꯇ ꯃꯥꯅ ꯄꯤꯔꯤꯕ ꯁ꯭ꯇꯦꯠꯃꯦꯟꯁꯤ, it's absolutely, it's nonsense ꯍꯥꯏꯒꯦ ꯑꯩꯗꯤꯀꯣ꯫ ꯃꯥ ꯀꯝꯄ꯭ꯂꯤꯠꯂꯤ ꯅꯟꯁꯦꯟꯁ ꯁ꯭ꯇꯦꯠꯃꯦꯟꯅꯤ ꯃꯥꯅ ꯄꯤꯔꯤꯁꯦ꯫ ꯃꯔꯝꯗꯤ ꯀꯩꯅꯣꯗ, ꯃꯥ ꯃꯁꯥꯅ ꯄꯥꯔꯂꯤꯌꯥꯃꯦꯟꯠꯇ ꯃꯃꯥꯡꯗ ꯉꯥꯡꯈꯤꯕ ꯁ꯭ꯇꯦꯠꯃꯦꯟꯁꯤꯡꯗꯣ ꯑꯝꯇꯪ ꯑꯩꯈꯣꯏ ꯌꯦꯡꯕꯤꯌꯣ꯫ ꯑꯦꯛꯁꯇꯔꯅꯦꯜ ꯑꯦꯐꯤꯌꯔꯁꯀꯤ, ꯑꯦꯛꯁꯇꯔꯅꯦꯜ ꯐꯦꯛꯇꯔꯁ ꯃꯌꯥꯝ ꯑꯃ ꯌꯥꯎꯕꯒꯤ, ꯑꯗꯒꯤ ꯏꯂꯤꯒꯦꯜ ꯏꯃꯤꯒ꯭ꯔꯦꯁꯟ ꯌꯥꯎꯕꯒꯤ, ꯗꯦꯃꯣꯒ꯭ꯔꯥꯐꯤ ꯌꯥꯎꯕꯒꯤ, ꯑꯗꯒꯤ ꯗ꯭ꯔꯒꯀꯤ ꯄꯣꯠ ꯌꯥꯎꯕꯒꯤ ꯄꯣꯠ, ꯁꯤ ꯃꯌꯥꯝꯁꯦ ꯂꯣꯏꯅ ꯃꯥ ꯃꯁꯥꯅ ꯍꯥꯏꯈ꯭ꯔꯕ ꯉꯥꯛꯇꯅꯦ꯫ ꯑꯗꯨ ꯍꯥꯏꯈ꯭ꯔꯒ ꯍꯧꯖꯤꯛꯅ ꯑꯃꯨꯛ ꯁꯤꯗ ꯇꯥꯔꯛꯏꯁꯤ ꯀꯩꯅꯣ ꯍꯥꯏ ꯀꯥꯟꯗ, ꯁꯤꯒꯤ ꯄꯣꯠꯁꯤꯗ ꯇꯥ ꯇꯥꯔꯒꯗꯤ ꯃꯈꯣꯏꯅ ꯁꯥꯟꯅꯔꯤꯕ ꯉꯁꯥꯏꯒꯤ ꯍꯤꯗꯟ ꯑꯦꯖꯦꯟꯗꯥꯗ ꯃꯣꯏꯅ ꯁꯣꯝ ꯅꯥꯀꯟꯗ ꯖꯤꯑꯣꯄꯣꯂꯤꯇꯤꯀꯦꯜ ꯀꯩꯅꯣ ꯑꯃꯗ ꯃꯣꯏꯅ ꯁꯥꯟꯅꯔꯤꯕ ꯄꯣꯠꯁꯤ ꯊꯩꯗꯣꯛꯑꯒ, ꯃꯁꯤ ꯃꯤꯌꯥꯝꯒꯤ ꯃꯤꯠꯌꯦꯡꯗꯒꯤ ꯊꯩꯗꯣꯛꯑꯒ ꯊꯝꯅꯅꯕꯒꯤ ꯑꯦꯇꯦꯝ ꯑꯃ ꯌꯥꯝ ꯆꯥꯎꯅ ꯌꯥꯎꯋꯦ ꯍꯥꯏꯕꯁꯦ ꯃꯁꯤꯅ ꯑꯗꯨꯝ ꯇꯥꯛꯆꯔꯤꯅꯦꯕ, ꯊꯩꯗꯣꯛꯑ ꯆꯠꯂꯤꯅꯦꯕ꯫ ꯑꯦꯛꯆꯨꯋꯦꯜ ꯏꯁꯨꯁꯤ ꯃꯤꯌꯥꯝꯅ ꯈꯪꯈꯤꯕ ꯇꯥꯔꯒꯗꯤ, ꯍꯥꯏꯔꯤꯕ ꯄꯣꯠꯁꯤꯅ ꯃꯔꯝ ꯑꯣꯏꯔꯒ ꯃꯣꯏꯅ ꯇꯧꯔꯤꯕ ꯄꯣꯠ ꯃꯌꯥꯝꯁꯤ ꯂꯣꯏ ꯐꯦꯜ ꯑꯣꯏꯔꯛꯄ ꯌꯥꯕꯒꯤ ꯄꯣꯠ ꯂꯩꯕꯅꯤꯅ, ꯃꯈꯣꯏꯅ ꯗꯤꯁꯀ꯭ꯔꯤꯠꯂꯤ ꯆꯠꯊꯔꯤꯕ ꯃꯣꯏꯒꯤ ꯑꯔꯣꯟꯕ ꯑꯦꯖꯦꯟꯗꯥ, ꯃꯔꯨꯑꯣꯏꯅ ꯄ꯭ꯔꯣꯛꯁꯤ ꯋꯥꯔꯒꯤ ꯁꯔꯨꯛ ꯑꯃꯅꯦꯅ ꯑꯩꯈꯣꯏꯅ ꯍꯥꯏꯔꯛꯏꯁꯤ ꯀꯩꯅꯣ ꯍꯥꯏ ꯀꯥꯟꯗ, ꯍꯥꯏꯔꯤꯕ ꯄꯣꯠꯇꯨ ꯃ꯭ꯌꯥꯟꯃꯥꯔꯔꯣꯝ ꯁꯥꯏꯠꯇ ꯃꯣꯏꯅ ꯄꯤꯔꯤꯕ ꯃꯣꯏꯒꯤ ꯏꯟꯇꯔꯦꯁꯇꯨ ꯑꯗꯨꯒꯤꯗꯨ ꯀꯚꯔ ꯇꯧꯔ ꯆꯠꯅꯅꯕ ꯍꯣꯠꯅꯔꯛꯄꯅꯦꯕ꯫ ꯑꯗꯨꯅꯤ ꯑꯩꯈꯣꯏꯒꯤ ꯏꯚꯟ ꯀꯣꯀꯣꯃꯤꯒꯤ ꯁꯥꯏꯠꯇꯒꯤꯁꯨ ꯉꯥꯏꯍꯥꯛ ꯂꯩꯇꯅ ꯑꯩꯈꯣꯏꯅ ꯑꯦꯛꯁꯄꯣꯖ ꯇꯧꯅꯅꯕ ꯍꯣꯠꯅꯔꯛꯏꯕ, ꯃꯃꯥꯡ ꯃꯃꯥꯡꯗꯒꯤ ꯑꯩꯈꯣꯏꯅ ꯊꯣꯛꯂꯛꯏꯕ ꯁ꯭ꯇꯦꯠꯃꯦꯟꯁꯤꯡꯗ ꯃꯁꯤ ꯀꯨꯀꯤꯒꯤ ꯑꯦꯒ꯭ꯔꯦꯁꯟ ꯍꯥꯏꯕꯁꯦ, ꯃꯁꯤ ꯀꯨꯀꯤꯒꯤ ꯑꯦꯒ꯭ꯔꯦꯁꯟꯅꯤ, ꯑꯗꯨꯒ ꯃꯁꯤ ꯏꯟꯗꯤꯌꯥꯒꯤ ꯄ꯭ꯔꯣꯛꯁꯤ ꯋꯥꯔꯒꯤ ꯗꯤꯁꯒꯥꯏꯁꯇ ꯆꯠꯊꯍꯟꯕ ꯑꯗꯨꯒꯨꯝꯕ ꯃꯈꯜꯒꯤ ꯑꯦꯒ꯭ꯔꯦꯁꯟ ꯑꯃꯈꯛꯅꯤ ꯍꯥꯏꯕꯁꯤ, ꯃꯁꯤ ꯅꯠꯇꯅ ꯑꯇꯣꯞꯄ ꯅꯦꯔꯦꯇꯤꯞ ꯑꯃꯗ ꯃꯤꯌꯥꯝꯅ ꯃꯁꯤꯒꯤ ꯋꯥꯡꯃꯗ ꯑꯇꯣꯞꯄ ꯅꯦꯔꯦꯇꯤꯞ ꯑꯃꯗ ꯄꯨꯊꯣꯛꯑ ꯋꯥ ꯉꯥꯡꯅꯅꯕꯒꯤ ꯃꯔꯝ ꯀꯔꯤꯝ ꯂꯩꯇꯦ꯫ ꯁꯤꯗꯩꯁꯤꯗ ꯑꯗꯨꯝ ꯐꯤꯛꯁ ꯇꯧꯔꯒ ꯑꯩꯈꯣꯏ ꯂꯩꯒꯗꯕꯅꯤ ꯍꯥꯏꯕꯁꯤ ꯑꯩꯈꯣꯏ ꯀꯣꯀꯣꯃꯤꯒꯤ ꯄꯣꯖꯤꯁꯟ ꯑꯗꯨꯝ ꯂꯧꯔ ꯂꯩꯔꯤꯅꯤ꯫ ꯑꯗꯨꯅ ꯍꯥꯏꯔꯤꯕ ꯁꯤꯒꯤ ꯂꯥꯏꯟꯁꯤꯗ ꯑꯩꯈꯣꯏ ꯏꯁꯨ ꯈꯨꯗꯤꯡꯃꯛꯁꯦ ꯃꯁꯤꯒꯤ ꯂꯥꯏꯟꯁꯤꯗ ꯌꯦꯡꯕ ꯇꯥꯕ꯫ ꯅꯠꯇꯅ ꯁ꯭ꯋꯥꯏꯗ ꯑꯩꯈꯣꯏꯅ ꯂꯣꯀꯦꯜꯂꯤ ꯊꯣꯛꯄ, ꯂꯣꯀꯦꯜꯒꯤ ꯂꯤꯗꯔ ꯑꯃꯅ ꯁ꯭ꯋꯥꯏ ꯊꯣꯛ ꯀꯩꯅꯣꯝ ꯇꯧꯁꯟꯕ, ꯑꯗꯨꯁꯨ ꯑꯩꯈꯣꯏꯅ ꯏꯁꯨꯅꯦꯅ ꯄꯨꯈꯠꯂꯒ ꯅꯩꯅ ꯂꯩꯔꯕ, then we are wasting our energy, we are wasting our time. ꯑꯗꯨꯒ ꯃꯤꯌꯥꯝꯒꯤ ꯑꯦꯇꯦꯟꯁꯟꯁꯨ ꯑꯗꯨꯅ ꯗꯤꯁꯇ꯭ꯔꯦꯛ ꯇꯧꯋꯦꯕ, ꯑꯗꯨꯅ ꯃꯥꯡꯍꯜꯂꯛꯑꯦꯕ꯫ ꯑꯗꯨꯒꯨꯝꯕ ꯗꯤꯁꯇ꯭ꯔꯦꯛ ꯇꯧꯕ, ꯗꯤꯁꯇ꯭ꯔꯦꯛꯁꯟ ꯃꯌꯥꯝꯗꯨꯅꯅꯤ ꯉꯁꯤ ꯑꯩꯈꯣꯏꯅ ꯆꯪꯁꯤꯟꯒꯦ, ꯄꯥꯏꯈꯠꯀꯦꯅ ꯇꯧꯔꯝꯕ ꯊꯕꯛ ꯃꯌꯥꯝꯗꯨꯁꯨ ꯍꯤꯟꯗ꯭ꯔꯦꯟꯁ ꯃꯌꯥꯝ ꯑꯃ ꯂꯥꯛꯈ꯭ꯔꯤꯁꯦ꯫ ꯂꯥꯎꯊꯣꯛꯑꯝꯃꯒ ꯊꯕꯛ ꯏꯟꯕ ꯉꯝꯗ꯭ꯔꯤꯁꯦ ꯀꯩꯅꯣ ꯍꯥꯏꯗ ꯍꯤꯟꯗ꯭ꯔꯦꯟꯁ ꯃꯌꯥꯝ ꯑꯃ ꯄꯤꯔꯛꯑꯦꯕ꯫ ꯀꯃꯥꯏꯅ ꯄꯤꯔꯛꯀꯦ ꯍꯥꯏ ꯀꯥꯟꯗ, ꯂꯣꯀꯦꯜ, ꯃꯥꯏ ꯃꯥꯏ ꯂꯣꯀꯦꯂꯤꯇꯤꯗ ꯂꯧꯔꯛꯄ ꯗꯤꯁꯤꯖꯟ ꯃꯌꯥꯝꯁꯤꯅ ꯄꯣꯠꯇꯨ ꯇꯨꯅ ꯌꯦꯡꯕ ꯉꯝꯗꯕ, ꯂꯥꯔꯖꯔ ꯄꯣꯂꯤꯇꯤꯀꯦꯜ ꯗꯥꯏꯅꯥꯃꯤꯛꯁꯇꯨ ꯎꯕ ꯉꯝꯗꯅ, ꯃꯤꯠꯃꯥꯡꯗ ꯊꯣꯛꯏꯕ ꯊꯧꯗꯣꯛꯇꯨ ꯈꯛꯇꯗ, ꯉꯥꯡꯉꯛꯄꯗꯨ ꯈꯛꯇꯗ, ꯈꯕꯔꯗ ꯏꯔꯛꯄꯗꯨ ꯈꯛꯇꯗ ꯌꯨꯝꯐꯝ ꯑꯣꯏꯔꯒ ꯋꯥꯔꯦꯞꯁꯦ ꯂꯧꯅꯔꯛꯑꯕꯅꯤꯅ, ꯄꯣꯂꯤꯇꯤꯛꯁ ꯍꯥꯏꯁꯤꯗꯗꯤ everything is not, never comes in black and white. ꯄꯣꯂꯤꯇꯤꯛꯁꯇꯗꯤ ꯅꯪ ꯕ꯭ꯂꯦꯛ ꯑꯦꯟ ꯋꯥꯏꯠꯇ ꯁꯨꯡꯂꯥꯛ ꯂꯥꯛꯑꯣꯏ, ꯒ꯭ꯔꯦꯗ ꯂꯣꯏ ꯂꯥꯛꯀꯅꯤ꯫ ꯒ꯭ꯔꯦꯁꯤꯗꯒꯤ ꯅꯪ ꯅꯪꯒꯤ ꯀꯦꯄꯥꯁꯤꯇꯤꯗꯨꯒꯤ, ꯅꯪ ꯅꯪꯒꯤ ꯀꯩ ꯍꯥꯏꯇꯥꯔꯦ, ꯅꯪꯒꯤ IQꯗꯨꯒꯤ ꯃꯇꯨꯡ ꯏꯟꯅ ꯒ꯭ꯔꯦꯗꯨꯗꯒꯤ ꯋꯥꯏꯠ ꯂꯧꯊꯣꯛꯄ ꯍꯩꯕ, ꯕ꯭ꯂꯦꯛ ꯂꯧꯊꯣꯛꯄ ꯍꯩꯕꯗꯨꯅ ꯄꯣꯂꯤꯇꯤꯛꯁꯇꯨ ꯁꯥꯟꯅꯔꯛꯀꯗꯣꯏꯅꯦ ꯍꯥꯏꯔꯤꯕ꯫ ꯍꯥꯏꯔꯤꯕ ꯄꯣꯠꯇꯨꯅꯦꯕ ꯏꯟꯗꯤꯌꯥ ꯒꯚꯔꯟꯃꯦꯟꯠꯅ ꯉꯁꯤꯐꯥꯎꯗ ꯑꯩꯈꯣꯏꯁꯤꯗ ꯇꯧꯔꯤꯁꯦ꯫ ꯃꯃꯨꯠ ꯇꯥꯕ, ꯑꯕꯁꯣꯂꯨꯠ ꯑꯣꯏꯕ ꯃꯣꯏꯗꯒꯤ ꯃꯅꯤꯄꯨꯔꯗ ꯊꯣꯛꯏꯕ ꯊꯧꯗꯣꯛꯁꯦ ꯁꯤꯅꯤ, ꯑꯩꯈꯣꯏ ꯁꯨꯃꯥꯏꯅ ꯇꯧꯔꯅꯤ ꯍꯥꯏꯕ ꯔꯣꯗ ꯃꯦꯞ ꯑꯃ ꯄꯤꯕ ꯉꯝꯗ꯭ꯔꯤꯁꯦ ꯀꯩꯅꯣꯗ, they are playing with the grey. Grey ꯑꯦꯔꯤꯌꯥꯗꯨꯗ ꯃꯣꯏ ꯁꯥꯟꯅꯔ ꯊꯝꯃꯤꯅꯦꯕ꯫ ꯁꯤꯒꯤ ꯒ꯭ꯔꯦꯁꯦ ꯑꯣꯖꯥ, ꯒ꯭ꯔꯦ ꯑꯦꯔꯤꯌꯥ ꯂꯥꯛꯏꯁꯦ, ꯁꯦ ꯋꯥꯏ ꯑꯩꯈꯣꯏꯗ ꯁꯤꯒꯤ ꯁꯤꯆꯨꯋꯦꯁꯟ ꯑꯃ ꯂꯩꯔꯦ, ꯀ꯭ꯔꯥꯏꯁꯤꯁ ꯑꯃ ꯂꯩꯔꯦ ꯍꯥꯏꯕ ꯇꯥꯔꯒꯗꯤ, ꯄꯕ꯭ꯂꯤꯛꯇꯤ ꯑꯣꯀꯦ, ꯑꯦꯕ꯭ꯔꯤꯕꯗꯤ ꯃꯣꯏ ꯂꯣꯏꯅꯃꯛ ꯑꯋꯦꯔ ꯑꯣꯏꯔꯝꯗꯕ ꯌꯥꯏ, but CSOs are playing big role. They should be raising awareness. ꯅꯦꯔꯦꯇꯤꯞꯁꯦ ꯁꯤꯅꯦ, ꯔꯨꯠ ꯀꯣꯖꯁꯦ ꯁꯤꯅꯦ, ꯆꯞ ꯆꯥꯅ ꯈꯪꯍꯜꯂ ꯃꯇꯨꯡꯗ ꯃꯤ ꯃꯌꯥꯝꯁꯦ, ꯂꯥꯏꯛ, ꯑꯗꯨꯗꯩꯗꯨꯗ ꯄꯨꯔꯥ ꯀꯩꯅꯣ, ꯔꯨꯠ ꯀꯣꯖꯁꯨ ꯑꯋꯦꯔ ꯑꯣꯏꯍꯜꯂꯒ ꯂꯩꯉꯥꯛꯀ ꯄꯨꯂꯞ ꯆꯠꯃꯤꯟꯅꯔꯒ ꯁꯦꯟꯇꯔꯗ ꯄꯨꯂꯞ ꯀꯩꯅꯣ ꯇꯧꯕꯗꯤ ꯉꯝꯗ꯭ꯔꯤꯁꯦ ꯀꯩꯒꯤꯅꯣ? ꯑꯗꯨꯅꯤ, ꯑꯗꯨ ꯇꯧꯅꯅꯕ ꯍꯣꯠꯅꯕꯗꯅꯤ ꯍꯧꯖꯤꯛ ꯍꯥꯏꯔꯤꯕ, ꯉꯁꯥꯏ ꯑꯩꯅ ꯍꯥꯏꯕ ꯂꯣꯀꯦꯜꯒꯤ ꯂꯤꯗꯔꯁꯤꯡ, ꯑꯅꯧ ꯑꯅꯧꯕ ꯊꯣꯛꯂꯛꯄ ꯂꯣꯀꯦꯜ ꯂꯤꯗꯔ ꯃꯌꯥꯝ ꯑꯃꯅ ꯃꯥꯏ ꯃꯥꯒꯤ ꯂꯣꯀꯦꯜꯂꯤ ꯎꯖꯕ ꯑꯦꯁꯄꯦꯛꯇꯨ ꯈꯛꯇꯗ ꯎꯔꯒ ꯑꯩꯈꯣꯏꯗ ꯗꯤꯁꯇꯔꯕ ꯇꯧꯔꯕꯅꯤꯅ, ꯍꯥꯏꯔꯤꯕ ꯄꯣꯠꯇꯨ ꯂꯥꯔꯖꯔ ꯑꯩꯈꯣꯏꯅ ꯏꯪꯅ ꯈꯜꯂꯒ ꯔꯣꯗ ꯃꯦꯞ ꯁꯦꯝꯃꯒ ꯏꯟꯒꯗꯕ ꯄꯣꯠꯁꯤ ꯏꯜꯍꯟꯗꯦꯕ, ꯊꯨꯒꯥꯏꯔꯦꯕ, ꯗꯤꯁꯇ꯭ꯔꯦꯛ ꯇꯧꯔꯛꯑꯦꯕ꯫ ꯑꯩꯅ ꯍꯥꯏꯖꯔꯤꯁꯦ ꯑꯗꯨꯅꯦꯕ꯫ ꯑꯗꯨꯅ ꯁꯤꯒꯤ ꯄꯣꯠꯁꯤꯅ ꯍꯤꯟꯗ꯭ꯔꯦꯟꯁ ꯃꯌꯥꯝ ꯄꯤꯁꯜꯂꯛꯄꯗꯨꯅ ꯃꯥꯡꯕꯗꯗꯤ ꯄꯥꯔꯇꯤꯀꯨꯂꯔ ꯑꯣꯔꯒꯅꯥꯏꯖꯦꯁꯟ ꯑꯃꯅ ꯃꯥꯡꯉꯣꯏꯕ, ꯂꯤꯗꯔ ꯑꯃꯅ ꯃꯥꯡꯉꯣꯏꯕ, ꯃꯥꯡꯕꯗꯤ ꯂꯩꯕꯥꯛ ꯄꯨꯂꯞ ꯃꯥꯡꯒꯅꯦꯕ꯫ ꯑꯗꯨꯒꯤ ꯑꯦꯗꯚꯥꯟꯇꯦꯖꯇꯨ ꯌꯦꯛꯅꯕꯅ ꯂꯧꯋꯦꯕ꯫ ꯑꯗꯨꯅ ꯁꯤꯒꯤ ꯒ꯭ꯔꯦ ꯑꯦꯔꯤꯌꯥꯁꯤꯡꯁꯤ ꯑꯩꯈꯣꯏꯅ ꯊꯤꯗꯣꯛꯑꯒ, ꯑꯗꯨꯅꯅꯤ ꯉꯁꯤꯐꯥꯎꯗ ꯑꯩꯈꯣꯏꯒꯤ ꯀꯣꯀꯣꯃꯤꯅ ꯊꯣꯛꯂꯛꯈꯤꯕ ꯁ꯭ꯇꯦꯠꯃꯦꯟꯁꯤꯡ ꯌꯦꯡꯕꯤꯌꯣ꯫ We have already pointed out several times. ꯃꯃꯥꯡꯗ ꯑꯍꯥꯟꯕ ꯑꯩꯈꯣꯏꯅ ꯄ꯭ꯔꯥꯏꯝ ꯃꯤꯅꯤꯁꯇꯔꯗ ꯄꯤꯕ ꯃꯦꯃꯣꯔꯦꯟꯗꯝꯗꯣ, It includes around 16 to 17 pages. ꯃꯁꯤꯗꯩꯁꯤꯗ ꯑꯁꯥꯝ ꯔꯥꯏꯐꯜꯁꯅ ꯀꯨꯀꯤ ꯃꯤꯂꯤꯇꯦꯟꯁꯤꯡꯒ ꯀꯣꯂꯨꯠ ꯇꯧꯕꯒꯤ ꯚꯤꯗꯤꯑꯣ, ꯐꯣꯇꯣ, ꯂꯤꯡꯛ ꯂꯣꯏ ꯍꯥꯞꯄꯒ ꯊꯥꯔꯤꯕꯅꯤ꯫ We are trying to, you know, establish the facts. ꯑꯗꯨ ꯃꯣꯏ ꯉꯁꯤꯐꯥꯎꯗ ꯔꯦꯁꯄꯣꯟ ꯂꯥꯛꯇ꯭ꯔꯤꯕꯅꯤ ꯀꯣ꯫ ꯑꯗꯨꯒꯤ ꯃꯇꯨꯡꯗ ꯑꯃꯨꯛ ꯍꯧꯖꯤꯛꯀꯤ ꯏꯀꯨꯏ ꯀꯨꯏꯗ꯭ꯔꯤꯉꯩ ꯃꯃꯥꯡꯗ NIAꯅ ꯊꯣꯛꯂꯛꯄ ꯃꯣꯏꯒꯤ ꯔꯤꯄꯣꯔꯠꯇ ꯀꯧꯇ꯭ꯔꯨꯛꯀꯤꯗꯨ ꯗ꯭ꯔꯣꯟ ꯕꯣꯝꯕꯤꯡ ꯇꯧꯋꯦꯅ ꯊꯣꯛꯂꯛꯄ ꯁ꯭ꯇꯦꯠꯃꯦꯟ, ꯅꯤꯡꯊꯧꯈꯣꯡꯒꯤ ꯈꯥ ꯈꯨꯅꯧꯗ ꯐꯥꯔꯤꯕ ꯃꯤꯗꯨꯅ ꯄꯤꯔꯛꯄ ꯃꯥꯒꯤ ꯇꯦꯁꯇꯤꯃꯣꯅꯤꯗ ꯃꯈꯣꯏꯅ ꯆꯠꯊꯔꯝꯕ ꯑꯗꯨꯒꯨꯝꯕ ꯗꯤꯖꯥꯏꯟ ꯑꯣꯐ ꯑꯦꯒ꯭ꯔꯦꯁꯟꯗꯨ ꯃꯥꯅ ꯂꯣꯏ ꯋꯥꯔꯤ ꯂꯤꯊꯣꯔꯛꯑꯦ꯫ ꯃꯤꯇꯩꯗ ꯇꯦꯔꯣꯔ ꯀ꯭ꯔꯤꯌꯦꯠ ꯇꯧꯕ, ꯑꯗꯨ ꯇꯧꯕ, ꯑꯗꯥ ꯇꯧꯕ ꯂꯣꯏ ꯊꯣꯛꯂꯛꯑꯦ NIAꯒꯤ ꯁ꯭ꯇꯦꯠꯃꯦꯟꯗ꯫ ꯑꯗꯨ ꯃꯌꯥꯝ ꯒꯕꯔꯅꯔꯅ, ꯍꯥꯟꯅꯒꯤ ꯒꯕꯔꯅꯔ ꯑꯅꯨꯁꯨꯏꯌꯥ ꯎꯏꯀꯦꯅ ꯐꯣꯡꯗꯣꯛꯈꯤꯕ ꯁ꯭ꯇꯦꯠꯃꯦꯟ, ꯍꯥꯟꯅꯒꯤ ꯂꯩꯔꯝꯕ ꯃꯅꯤꯄꯨꯔꯒꯤ ꯆꯤꯐ ꯖꯁꯇꯤꯁ ꯑꯩꯈꯣꯏꯒꯤ ꯁꯤꯗꯥꯔꯊ ꯃ꯭ꯔꯤꯗꯨꯜꯅ ꯃꯥꯒꯤ ꯏꯟꯇꯔꯚ꯭ꯌꯨꯗ ꯉꯥꯡꯈꯤꯕ ꯁ꯭ꯇꯦꯠꯃꯦꯟ ꯂꯣꯏꯅ ꯀꯣꯠ ꯇꯧꯔꯀꯥꯟꯗ ꯑꯃꯨꯛꯀꯁꯨ ꯑꯩꯈꯣꯏ ꯍꯥꯏꯔꯦ, ꯁꯤꯒꯤ ꯄꯣꯠꯁꯤ ꯏꯟꯗꯤꯌꯥꯒꯤ ꯄ꯭ꯔꯣꯛꯁꯤ ꯋꯥꯔꯅꯤ ꯍꯥꯏꯔꯤꯕ ꯄꯣꯠ ꯃꯌꯥꯝꯁꯤ ꯄꯨꯟꯅ ꯌꯦꯡꯀꯥꯟꯗ ꯁꯨꯃꯥꯏꯅ ꯇꯥꯔꯕꯅꯤ꯫ ꯑꯗꯨꯅ ꯑꯜꯇꯤꯃꯦꯠꯂꯤ ꯔꯦꯁꯄꯣꯟꯁꯤꯕꯤꯂꯤꯇꯤꯁꯦ ꯑꯩꯈꯣꯏ ꯏꯟꯗꯤꯌꯥ ꯒꯚꯔꯟꯃꯦꯟꯠꯅ ꯐꯤꯛꯁ ꯇꯧꯒꯗꯕꯅꯤ, ꯃꯁꯤꯗ ꯏꯜꯂꯒ ꯑꯩꯈꯣꯏ ꯆꯠꯀꯗꯕꯅꯤ ꯍꯥꯏꯕꯁꯦ ꯑꯩꯈꯣꯏꯒꯤ ꯃꯤ ꯈꯔ ꯑꯃꯅꯗꯤ ꯑꯩꯈꯣꯏꯅ ꯃꯅꯤꯄꯨꯔ ꯒꯚꯔꯟꯃꯦꯟꯠꯁꯦ ꯀꯟꯅꯅꯕ ꯑꯦꯇꯦꯝ ꯇꯧꯕꯅꯦꯅ ꯑꯗꯣꯝꯗ ꯑꯣꯏꯅ ꯅꯦꯔꯦꯇꯤꯞꯁꯦ ꯐꯩꯅ ꯆꯠꯂꯦ꯫ ꯍꯧꯖꯤꯛ ꯂꯩꯔꯤꯕ ꯑꯩꯈꯣꯏꯒꯤ ꯁ꯭ꯇꯦꯠ ꯒꯚꯔꯟꯃꯦꯟꯠꯁꯦ, ꯍꯧꯖꯤꯛ ꯃꯥꯅ ꯁꯝꯅ ꯍꯥꯏꯔꯕꯗ ꯉꯁꯤ ꯑꯩꯈꯣꯏ ꯀꯩꯅꯣꯅ ꯍꯥꯏꯔꯤꯕ, ꯖꯦꯁꯤꯅ ꯍꯥꯏꯔꯤꯕ ꯉꯁꯥꯏꯒꯤ ꯊꯥ 15 ꯏꯟꯇꯦꯜ ꯁꯤꯌꯔ ꯇꯧꯕꯤꯔꯛꯇ꯭ꯔꯦꯅ ꯍꯥꯏꯕꯁꯦ, ꯃꯁꯤꯅ ꯑꯩꯈꯣꯏꯅ ꯌꯦꯡꯒꯗꯣꯏꯁꯦ ꯑꯦꯁꯄꯦꯛ ꯑꯅꯤꯅꯦꯕ꯫ ꯑꯍꯥꯟꯕ ꯑꯦꯁꯄꯦꯛꯇꯅ ꯀꯩꯅꯣ ꯍꯥꯏ ꯀꯥꯟꯗ, ꯉꯁꯥꯏ ꯇꯥꯃꯣ ꯄ꯭ꯔꯗꯤꯞꯅ ꯊꯝꯕꯤꯔꯤꯕ ꯃꯇꯝꯗꯨꯗ, ꯕꯤꯏꯪ ꯑꯦ ꯁ꯭ꯇꯦꯠꯀꯤ ꯂꯤꯗꯔ ꯑꯃ ꯑꯣꯏꯅ ꯃꯥꯒꯤ ꯖꯨꯔꯤꯁꯗꯤꯛꯁꯟ ꯃꯅꯨꯡꯗ ꯊꯣꯛꯄ ꯊꯧꯗꯣꯛꯁꯤꯡꯒꯤ ꯏꯟꯇꯦꯜ ꯏꯟꯄꯨꯠ ꯃꯥ ꯀꯥꯟꯊꯣꯛꯑꯒ ꯑꯇꯣꯞꯄꯗ ꯄꯤꯈ꯭ꯔꯦ ꯍꯥꯏꯔꯒꯗꯤ, what is he going to do according to the established law? ꯀꯩꯗꯧꯗꯣꯏꯅꯣ ꯍꯥꯏꯕꯗꯨ, ꯑꯗꯨꯒꯤ ꯄꯣꯠꯇꯨ ꯇꯧꯗ꯭ꯔꯒꯗꯤ he is completely, ꯃꯥ ꯏꯟꯀꯣꯝꯄꯤꯇꯦꯟ ꯑꯣꯏꯔꯦ ꯍꯥꯏꯕꯅꯦꯕ꯫ ꯃꯥ ꯃꯇꯤꯛ ꯆꯥꯗ꯭ꯔꯦꯅ ꯄ꯭ꯔꯨꯚ ꯇꯧꯕꯒꯨꯝꯕꯅꯦ꯫ Why he waited for 15 months? ꯑꯗꯨꯅꯦ ꯑꯩ ꯍꯥꯏꯖꯔꯤꯁꯦ꯫ ꯍꯥꯟꯅ ꯑꯗꯨꯒꯤ ꯃꯃꯥꯡꯗ ꯄꯣꯠꯇꯣ ꯑꯩꯉꯣꯟꯗ ꯀꯩꯝꯇ ꯈꯪꯗ꯭ꯔꯦ ꯈꯣꯠꯇ꯭ꯔꯦ ꯍꯥꯏꯕꯗꯤ, ꯂꯥꯏꯛ, ꯏꯔꯥꯡꯁꯦ 19 ꯃꯟꯁꯅꯦ, 15 months he didn't get any information, he was quiet for 15 months. 15 ꯃꯟꯁꯁꯦ ꯇꯨꯃꯤꯟꯅ ꯑꯗꯨꯝ ꯂꯩꯔꯝꯃꯦ꯫ ꯑꯗꯨ ꯃꯥ ꯉꯁꯤ ꯍꯥꯏꯗꯣꯔꯛꯑꯦ꯫ ꯍꯥꯏꯗꯣꯔꯛꯄꯁꯤꯅ ꯃꯥꯁꯤ ꯃꯇꯤꯛ ꯆꯥꯗ꯭ꯔꯦ, ꯃꯁꯥꯅ ꯎꯠꯆꯕ ꯑꯃ ꯅꯝꯕꯔ 1ꯗ ꯌꯥꯎꯔꯦ꯫ ꯑꯇꯣꯞꯄ ꯑꯦꯁꯄꯦꯛ ꯑꯃꯅ ꯍꯧꯖꯤꯛꯁꯤ PMOꯗ ꯄꯤꯔꯤꯕ ꯏꯟꯇꯦꯜꯒꯤ ꯏꯟꯄꯨꯠ ꯃꯌꯥꯝꯁꯦ ꯗꯤꯐ꯭ꯔꯦꯟ ꯁꯣꯔꯁꯇꯒꯤ ꯄꯤꯌꯦꯕ꯫ ꯃꯤꯂꯤꯇꯔꯤꯒꯤ ꯏꯟꯇꯦꯜ ꯔꯤꯄꯣꯔꯠ, ꯑꯁꯥꯝ ꯔꯥꯏꯐꯜꯁꯀꯤ ꯃꯣꯏꯒꯤ ꯏꯟꯇꯦꯂꯤꯖꯦꯟꯁꯀꯤ ꯔꯤꯄꯣꯔꯠꯇꯒꯤ ꯆꯠꯄ ꯑꯃ, then NIAꯒꯤ ꯂꯩꯔꯤꯕ ꯏꯟꯚꯦꯁꯇꯤꯒꯦꯁꯟꯒꯤ ꯔꯤꯄꯣꯔꯠꯇꯒꯤ ꯆꯠꯄ ꯑꯃ, SIBꯒꯤ ꯁ꯭ꯇꯦꯠꯀꯤ ꯏꯟꯇꯦꯂꯤꯖꯦꯟꯁ ꯕ꯭ꯌꯨꯔꯣꯗꯒꯤ ꯆꯠꯄ ꯑꯃ, ꯑꯗꯨꯅ IBꯒꯤ ꯏꯟꯇꯦꯂꯤꯖꯦꯟꯁ ꯕ꯭ꯌꯨꯔꯣꯗꯒꯤ ꯆꯠꯄ ꯑꯃ, ꯁꯨꯃꯥꯏꯅ ꯏꯟꯇꯦꯜ ꯏꯟꯄꯨꯠ ꯃꯌꯥꯝꯁꯦ ꯆꯪꯉꯛꯄꯁꯦ, ꯑꯥꯗ ꯌꯧꯔꯀꯥꯟꯗ ꯏꯟꯇꯦꯂꯤꯖꯦꯟꯁ ꯏꯟꯄꯨꯠꯁꯦ ꯃꯥꯟꯅꯔꯝꯗ꯭ꯔꯦ꯫ ꯆꯤꯐ ꯃꯤꯅꯤꯁꯇꯔꯒꯤ ꯑꯣꯐꯤꯁꯇꯒꯤ ꯆꯠꯄ ꯏꯟꯇꯦꯜꯒꯤ ꯏꯟꯄꯨꯠ ꯑꯃꯁꯨ ꯂꯩꯖꯔꯤꯑꯕ꯫ ꯍꯥꯏꯔꯤꯕ ꯃꯌꯥꯝꯁꯦ ꯑꯝꯇ ꯃꯥꯟꯅꯗꯦꯕ꯫ ꯃꯥꯟꯅꯗꯕꯗꯨꯅ ꯍꯧꯖꯤꯛꯁꯤ ꯑꯆꯧꯕ ꯀꯣꯟꯐ꯭ꯂꯤꯛ ꯑꯃ ꯊꯣꯛꯑꯦ꯫ ꯀꯣꯟꯐ꯭ꯂꯤꯛꯁꯦ ꯊꯣꯛꯑꯀꯥꯟꯗ ꯏꯟꯗꯤꯌꯥ ꯒꯚꯔꯟꯃꯦꯟꯠꯅ ꯀꯔꯝꯕ ꯏꯟꯇꯦꯜꯗ ꯔꯤꯂꯥꯏ ꯇꯧꯔꯒ ꯗꯤꯁꯤꯖꯟ ꯂꯧꯗꯣꯏꯅꯣ ꯍꯥꯏꯁꯤꯐꯥꯎꯕ ꯍꯧꯖꯤꯛ ꯂꯧꯕ ꯉꯝꯗꯕꯒꯤ ꯄꯣꯠꯇ ꯂꯩꯌꯦꯕ꯫ ꯑꯗꯨꯅ ꯍꯥꯏꯔꯤꯕ ꯄꯣꯠꯁꯦ ꯀꯔꯤꯒꯤꯅꯣ ꯍꯥꯏ ꯃꯇꯝꯗ, ꯏꯟꯗꯤꯌꯥ ꯒꯚꯔꯟꯃꯦꯟꯠꯅ ꯃꯅꯤꯄꯨꯔꯗ ꯊꯣꯛꯍꯜꯂꯤꯕ ꯊꯧꯗꯣꯛ ꯑꯁꯦ, ꯃꯁꯤꯒꯤ ꯆꯞ ꯆꯥꯕ ꯏꯟꯐꯣꯔꯃꯦꯁꯟꯁꯤ ꯃꯥꯒꯤ ꯂꯩꯔꯤꯕ ꯑꯦꯖꯦꯟꯁꯤꯁꯤꯡꯁꯤꯗ ꯁꯤꯌꯔ ꯇꯧꯈꯤꯗꯕꯩꯅꯦ, ꯇ꯭ꯔꯥꯟꯁꯄꯦꯔꯦꯟ ꯑꯣꯏꯗꯕꯩꯅꯦꯕ, ꯑꯦꯀꯥꯎꯟꯇꯦꯕꯤꯂꯤꯇꯤ ꯂꯩꯍꯟꯗꯕꯗꯩꯅꯦꯕ꯫ ꯃꯔꯝꯗꯤ ꯀꯩꯅꯣꯗ, there is a proxy, ꯄ꯭ꯔꯣꯛꯁꯤꯒꯤ design ꯑꯃ ꯌꯥꯎꯕꯩꯅꯦꯕ꯫ ꯍꯥꯏꯔꯤꯕ ꯃꯗꯨꯒꯤ ꯄ꯭ꯔꯣꯛꯁꯤꯒꯤ ꯗꯤꯖꯥꯏꯟꯁꯤ ꯑꯦꯛꯁꯄꯣꯖ ꯇꯧꯕ ꯃꯊꯧ ꯑꯣꯏ ꯇꯥꯏꯌꯦꯕ꯫ ꯃꯗꯨ ꯑꯩꯈꯣꯏꯅ ꯍꯟꯖꯟ ꯍꯟꯖꯟ ꯑꯦꯛꯁꯄꯣꯖ ꯇꯧꯔ ꯐꯥꯎꯕꯗ ꯂꯨꯔꯛꯏꯗꯤ ꯀꯩꯅꯣ? ꯏꯟꯗꯤꯌꯥ ꯒꯚꯔꯟꯃꯦꯟꯠꯁꯤ ꯃꯔꯥꯜ ꯂꯩꯔꯦꯅ ꯑꯩꯈꯣꯏꯅ ꯈꯪꯉ ꯐꯥꯎꯕꯗ ꯏꯟꯗꯤꯌꯥ ꯒꯚꯔꯟꯃꯦꯟꯠꯀꯤ ꯃꯊꯛꯇ ꯋꯥꯌꯦꯟꯗꯣꯏꯁꯦ ꯀꯔꯝꯕ ꯄ꯭ꯔꯣꯁꯦꯁꯅ, ꯀꯃꯥꯏꯅ ꯋꯥꯌꯦꯟꯗꯣꯏꯅꯣ ꯍꯥꯏꯁꯦ ꯑꯩꯈꯣꯏ ꯃꯤꯌꯥꯝꯒꯤ ꯑꯄꯨꯟꯕ ꯃꯨꯚꯃꯦꯟꯠ ꯑꯃꯅ ꯋꯥꯌꯦꯟꯗꯣꯏꯅꯦꯕ꯫ ꯑꯗꯨ ꯑꯩꯈꯣꯏ ꯃꯤꯌꯥꯝꯒꯤ ꯑꯄꯨꯟꯕ ꯃꯨꯚꯃꯦꯟꯠ ꯑꯁꯦ ꯁꯥꯒꯠꯅꯅꯕ ꯍꯣꯠꯅꯕ ꯃꯇꯝꯗ ꯑꯩꯈꯣꯏ ꯃꯁꯦꯟꯒꯤ ꯃꯔꯛꯇꯁꯨ ꯑꯩꯈꯣꯏꯅ ꯇꯧꯔꯤꯕ ꯊꯕꯛꯁꯤꯗꯤ ꯊꯨꯒꯥꯏꯒꯗꯕꯅꯤ, ꯌꯥꯡꯈꯥꯏꯒꯗꯕꯅꯤꯅ ꯗꯤꯁꯇ꯭ꯔꯦꯛ ꯇꯧꯁꯟꯕ ꯇꯧꯔꯤꯕ ꯄꯣꯠꯁꯤꯗ ꯃꯌꯥꯝ ꯄꯨꯟꯅ ꯍꯣꯂꯤꯁꯇꯤꯀꯦꯂꯤ ꯂꯩꯕꯥꯛꯀꯤ ꯈꯜꯂꯒ ꯑꯩꯈꯣꯏ ꯄꯨꯟꯅ ꯆꯠꯃꯤꯟꯅꯅꯕ ꯍꯣꯠꯅꯗꯕ, ꯃꯥꯒꯤ ꯃꯥꯒꯤ ꯚꯦꯁꯇꯦꯗ ꯏꯟꯇꯔꯦꯁ ꯃꯆꯥ ꯃꯆꯥꯗꯨꯅ ꯄꯨꯔꯒ ꯆꯠꯄ, ꯑꯗꯨꯒꯨꯝꯕ ꯄꯣꯠ ꯃꯌꯥꯝ ꯑꯃ ꯌꯥꯎꯁꯜꯂꯛꯄ꯫ ꯑꯣꯖꯥ, ꯑꯗꯣ ꯍꯥꯏꯔꯤꯕ ꯄꯣꯠ ꯍꯟꯗꯛ ꯏꯀꯨꯏ ꯃꯌꯥꯝꯁꯤꯅ ꯀꯨꯏꯗꯅ ꯀꯩꯅꯣ, ꯂꯩꯃꯈꯣꯡ ꯑꯥꯔꯃꯤ ꯀꯦꯝꯗꯒꯤ ꯃꯥꯡꯈꯤꯕ ꯂꯥꯏꯁ꯭ꯔꯝ ꯀꯃꯜ ꯕꯥꯕꯨꯒꯤ ꯃꯇꯥꯡꯗ ꯑꯗꯨꯋꯥꯏ ꯃꯇꯝꯗ ꯀꯣꯀꯣꯃꯤꯅ ꯌꯥꯝ ꯆꯥꯎꯕ ꯃꯨꯚꯃꯦꯟ ꯑꯃ ꯍꯧꯔꯒ ꯀꯩꯅꯣꯗ ꯈ꯭ꯋꯥꯏꯔꯝꯕꯟ ꯏꯃꯥ ꯀꯩꯊꯦꯜꯗ ꯑꯗꯨꯃꯥꯏꯅ ꯄ꯭ꯔꯣꯇꯦꯁ ꯐꯝꯕ ꯈꯣꯠꯄ ꯌꯥꯝꯅ ꯀꯩꯅꯣ ꯑꯗꯨꯝꯕ ꯑꯃ ꯂꯩꯈꯤ꯫ People support was very strong, but when ꯀꯣꯀꯣꯃꯤꯅ ꯃꯥꯒꯤ ꯀꯩꯅꯣꯗꯣ ꯍꯟꯗꯣꯛꯄꯗꯒꯤꯗꯤ, ꯂꯥꯏꯛ, ꯃꯤꯌꯥꯝꯁꯦ ꯈꯤꯇꯪꯗꯤ ꯄꯦꯟꯗꯕꯗꯤ ꯐꯥꯎꯈꯤ꯫ ꯁꯣ ꯑꯗꯨꯋꯥꯏꯗꯅꯦ ꯍꯧꯖꯤꯛꯀꯤ ꯑꯗꯨ ꯃꯥꯒꯤ ꯃꯌꯥꯝꯅ ꯎꯔꯤꯗꯣ, ꯃꯌꯥꯝꯅ ꯎꯔꯤꯗꯨꯅ ꯑꯃ, ꯊꯣꯛꯏꯕ ꯊꯧꯗꯣꯛꯁꯤꯅ ꯑꯃ, ꯌꯥꯝ ꯌꯥꯝ ꯅꯣꯛꯅꯤꯡꯖꯥꯠꯅꯤ꯫ ꯕꯠ ꯑꯩꯈꯣꯏ ꯃꯗꯨꯒꯤ ꯖꯁꯇꯤꯐꯤꯀꯦꯁꯟꯕꯨ ꯇꯧꯅꯤꯡꯗꯗꯅ ꯑꯩꯈꯣꯏ ꯇꯨꯃꯤꯟ ꯂꯩꯁꯜꯂꯕꯅꯤ꯫ ꯀꯩꯒꯤꯅꯣ ꯍꯥꯏꯀꯥꯟꯗ, ꯊꯣꯛꯏꯕ ꯊꯧꯗꯣꯛꯇꯣ ꯀꯃꯜ ꯕꯥꯕꯨꯒꯤꯗ ꯅꯠꯇꯦ, ꯖꯤꯔꯤꯕꯥꯝꯒꯤ ꯃꯤ ꯇꯔꯨꯛ ꯑꯉꯥꯡ ꯌꯥꯎꯅ ꯍꯥꯠꯈꯤꯕꯗꯣ, ꯑꯗꯨꯗꯒꯤ ꯂꯥꯛꯈꯤꯕ ꯏꯔꯞꯁꯟꯅꯤꯀꯣ꯫ ꯏꯔꯞꯁꯟꯁꯤꯗ ꯗꯤꯁꯤꯖꯟꯁꯦ ꯑꯩꯈꯣꯏꯅ ꯑꯜꯇꯤꯃꯦꯇꯝ ꯊꯥꯔꯦ, ꯁ꯭ꯇꯦꯠꯅ ꯃꯗꯨ ꯔꯦꯁꯄꯣꯟ ꯇꯧꯔꯦ꯫ 7 ꯗꯦꯖꯀꯤ ꯃꯇꯝ ꯃꯅꯨꯡꯗ ꯑꯣꯄꯔꯦꯁꯟ ꯍꯧꯔꯅꯤ, ꯑꯐꯁꯄꯥ ꯂꯧꯊꯣꯛꯄꯒꯤ ꯗꯤꯁꯤꯖꯟ ꯂꯧꯔꯅꯤ, NIA ꯅ ꯏꯟꯚꯦꯁꯇꯤꯒꯦꯁꯟ ꯍꯧꯔꯦ꯫ 7 ꯗꯦꯖꯀꯤ ꯃꯇꯝ ꯄꯤꯕꯤꯌꯨꯅ ꯆꯦꯗꯣ ꯊꯥꯔꯦ, ꯔꯤꯖꯣꯂꯨꯁꯟ ꯂꯧꯔ ꯂꯥꯛꯑꯦ꯫ 7 ꯗꯦꯖꯀꯤ ꯃꯇꯝ ꯄꯤꯕꯤꯌꯨ ꯍꯥꯏꯔꯕꯅꯤꯅ, ꯐꯔꯦ, ꯑꯗꯨ ꯑꯣꯏꯇꯥꯔꯒꯗꯤ 7 ꯗꯦꯖꯁꯦ ꯑꯩꯈꯣꯏ ꯄꯤꯔꯁꯤ꯫ ꯄꯤꯔꯒ ꯃꯣꯏꯅ ꯃꯗꯨꯗ ꯇꯧꯔꯛꯇ꯭ꯔꯒꯗꯤ ꯑꯩꯈꯣꯏꯅ ꯍꯥꯟꯅ ꯂꯥꯎꯊꯣꯛꯈꯤꯕ ꯁꯦꯟꯇ꯭ꯔꯦꯜ ꯑꯣꯐꯤꯁ ꯊꯤꯡꯖꯤꯟꯕ, ꯁ꯭ꯇꯦꯠ ꯑꯣꯐꯤꯁ ꯊꯤꯡꯖꯤꯟꯕ, ꯃꯊꯪ ꯃꯊꯪ ꯑꯩꯈꯣꯏꯒꯤ ꯏꯟꯇꯦꯟꯁꯤꯐꯥꯏ ꯇꯧꯁꯜꯂꯁꯤ ꯍꯥꯏꯕꯒꯤ ꯗꯤꯁꯤꯖꯟꯁꯦ ꯑꯩꯈꯣꯏ ꯂꯧꯔ ꯂꯩꯔꯦ꯫ ꯍꯥꯏꯔꯤꯕ ꯄꯣꯠꯁꯤ ꯑꯩꯈꯣꯏꯅ ꯀꯩꯊꯦꯜ ꯑꯗꯨꯗ ꯑꯩꯈꯣꯏꯅ ꯋꯥꯔꯦꯞꯁꯤ ꯂꯥꯎꯊꯣꯛꯇ꯭ꯔꯤꯉꯩꯗ ꯑꯍꯤꯡ ꯅꯣꯡꯌꯥꯏ ꯄꯨꯡ 11:30 ꯇꯥꯔꯛꯑꯀꯥꯟꯗꯨꯗ ꯀꯩꯊꯦꯜꯗ ꯂꯩꯃꯤꯟꯅꯔꯤꯕ, ꯂꯦꯛꯃꯤꯟ ꯆꯥꯃꯤꯟꯅꯔꯤꯕ ꯏꯃꯥ ꯃꯌꯥꯝꯗꯨꯅ ꯃꯥꯡꯖꯧꯅꯅ ꯃꯥꯏꯀ꯭ꯔꯣꯐꯣꯟꯗ ꯑꯩꯈꯣꯏ ꯀꯣꯑꯣꯔꯗꯤꯅꯦꯇꯔꯅ ꯕ꯭ꯔꯤꯐ ꯇꯧꯔꯤꯅꯤ꯫ ꯁꯨꯃꯥꯏꯅ ꯇꯧꯗꯅ ꯁ꯭ꯇꯦꯠꯇꯒꯤ ꯁꯨꯃꯥꯏꯅ ꯃꯣꯏ ꯔꯤꯖꯣꯂꯨꯁꯟ ꯂꯧꯔ ꯁꯨꯃꯥꯏꯅ ꯂꯥꯛꯑꯦ, ꯑꯩꯈꯣꯏꯒꯤ ꯑꯣꯏꯅꯗꯤ ꯁꯤꯒꯤ ꯄꯣꯠꯁꯤ ꯁꯨꯃꯥꯏꯅ ꯃꯣꯏꯅ 7 ꯅꯤ ꯄꯤꯌꯨ ꯍꯥꯏꯔꯕꯅꯤ, 7 ꯅꯤꯁꯤ ꯄꯤꯔꯒ ꯑꯔꯣꯏꯕ ꯑꯣꯏꯅ ꯑꯃꯨꯛꯇꯪ ꯌꯦꯡꯕ ꯆꯪꯉꯤ꯫ ꯑꯩꯈꯣꯏ ꯃꯇꯝ ꯁꯥꯡꯅ ꯊꯥ 18, 19 ꯉꯥꯏꯔꯛꯑꯕꯅꯤ꯫ 7 ꯅꯤꯁꯤꯃ ꯄꯤꯔꯒ ꯍꯥꯏꯔꯤꯕ 7 ꯅꯤꯁꯤ ꯃꯅꯨꯡꯁꯤꯗꯗꯤ ꯑꯩꯈꯣꯏꯅ ꯆꯪꯁꯤꯜꯂꯤꯕ ꯈꯣꯡꯖꯪꯁꯤ ꯀꯩꯊꯦꯜꯒꯤ ꯂꯩꯔꯤꯕ ꯄꯣꯠ ꯆꯩ ꯄꯠꯁꯟ ꯄꯨꯟꯁꯤꯟꯕ ꯑꯋꯥ ꯑꯅꯥ ꯃꯌꯥꯝꯁꯤ ꯌꯦꯡꯉꯒ ꯏꯃꯥ ꯀꯩꯊꯦꯜꯁꯤꯡꯅ ꯄꯦꯟꯗꯕꯒꯤ ꯃꯣꯏꯅ ꯄꯣꯠ ꯁꯤꯠꯇꯕꯒꯤ ꯇꯧꯕꯗꯨꯁꯨ ꯅꯨꯡꯉꯥꯏꯇꯦ꯫ ꯑꯗꯨꯅ ꯁꯨꯝ ꯐꯝꯖꯤꯜ ꯂꯩꯕꯗꯨ ꯐꯖꯗꯦ꯫ ꯑꯗꯨꯅ 7 ꯅꯤꯁꯤꯃ ꯑꯩꯈꯣꯏ ꯁꯁꯄꯦꯟ ꯇꯧꯔꯒ ꯀꯩꯒꯨꯝꯕ ꯃꯁꯤꯗ ꯃꯣꯏꯅ ꯊꯕꯛ ꯑꯣꯟꯗ꯭ꯔꯒꯗꯤ ꯑꯀꯟꯕ ꯑꯦꯖꯤꯇꯦꯁꯟꯒ ꯂꯣꯏꯅ ꯔꯤꯖ꯭ꯌꯨꯝ ꯇꯧꯔꯁꯤ, ꯃꯁꯤ ꯃꯌꯥꯝ ꯌꯥꯕꯤꯔꯕ꯭ꯔꯥ ꯍꯥꯏꯔ ꯀꯥꯟꯗ ꯃꯌꯥꯝꯅ ꯌꯥꯔꯦꯀꯣꯅ ꯍꯥꯏꯔ ꯀꯥꯟꯗ ꯑꯗꯨꯏꯗꯤ ꯑꯩꯈꯣꯏ ꯄ꯭ꯔꯦꯁ ꯃꯤꯠ ꯇꯧꯔꯒꯦꯀꯣꯅ ꯍꯥꯏꯔꯒ ꯄ꯭ꯔꯦꯁ ꯃꯤꯠꯇꯨ ꯐꯝꯕꯅꯦ꯫ ꯍꯥꯏꯔꯤꯕ ꯄ꯭ꯔꯦꯁ ꯃꯤꯠꯁꯦ ꯐꯝꯕꯁꯤꯗꯩꯁꯤꯗ ꯌꯥꯅꯤꯡꯗꯕꯁꯤꯡꯗꯨꯅ ꯄ꯭ꯔꯦꯁ ꯃꯤꯠꯇꯣ ꯍꯧꯗ꯭ꯔꯤꯉꯩꯗ, "ꯑꯦ, ꯅꯣꯏ ꯍꯥꯏꯔꯤꯗꯨ ꯏꯕꯨꯡꯉꯣ, ꯑꯩꯈꯣꯏꯗꯤ ꯁꯨꯃꯥꯏꯅ ꯇꯧꯏ, ꯑꯩꯈꯣꯏ ꯁꯨꯃꯥꯏꯅ ꯈꯜꯂꯤ, ꯀꯩ ꯇꯧꯁꯤꯒꯦ?" ꯍꯥꯏꯅ ꯈꯟꯅꯕꯒꯤ ꯃꯍꯨꯠꯇ ꯄ꯭ꯔꯦꯁ ꯃꯤꯠꯇꯣ ꯍꯧꯔꯀꯥꯟꯗ, very critical press meet, that also in the midnight, ꯇꯉꯥꯏ ꯐꯗꯅ ꯇꯧꯗ ꯌꯥꯗꯕ ꯂꯩꯕꯥꯛꯀꯤ ꯑꯣꯏꯕ ꯑꯔꯨꯕ ꯖꯪꯆꯔ ꯑꯃꯗ ꯇꯧꯔꯤꯕ ꯑꯣꯐꯤꯁꯤꯌꯦꯜ ꯄ꯭ꯔꯦꯁ ꯃꯤꯠ ꯑꯃꯗ ꯃꯔꯛꯇ ꯆꯪꯁꯤꯜꯂꯒ ꯍꯦꯛꯇ ꯂꯥꯎꯁꯟꯕꯁꯤꯕꯨ ꯀꯔꯝꯕ ꯂꯩꯕꯥꯛ ꯃꯆꯥ ꯇꯥꯕ ꯃꯤ ꯑꯃꯒꯤ ꯊꯧꯑꯣꯡꯅꯣ? ꯍꯥꯏꯔꯤꯕ ꯃꯤꯗꯣ ꯀꯗꯥꯏꯗ ꯂꯥꯛꯄꯅꯣꯁꯨ ꯑꯩꯈꯣꯏ ꯃꯁꯛ ꯈꯪꯗꯦ꯫ ꯑꯗꯨꯅ ꯍꯥꯏꯔꯤꯕ ꯄꯣꯠꯁꯤꯡꯁꯦ ꯑꯩꯈꯣꯏꯅ ꯃꯗꯨ ꯑꯣꯟꯁꯤꯟꯅꯗꯅ ꯃꯥꯟꯅꯗꯅ ꯇꯧꯕ ꯌꯥꯗꯕꯅꯤꯅ ꯄ꯭ꯔꯦꯁ ꯃꯤꯠꯇꯨ ꯂꯣꯏꯔꯀꯥꯟꯗ ꯄ꯭ꯔꯦꯁ ꯃꯤꯠꯇꯨꯗ ꯗꯤꯁꯇ꯭ꯔꯦꯛ ꯇꯧꯔꯤꯕ, ꯗꯤꯁꯇꯔꯕ ꯇꯧꯔꯤꯕꯗꯨꯗ ꯑꯩꯈꯣꯏꯒꯤ ꯀꯣꯑꯣꯔꯗꯤꯅꯦꯇꯔ ꯍꯧꯒꯠꯂꯒ ꯃꯥ ꯄꯦꯟꯗꯕꯗꯩ ꯃꯥꯅ ꯈꯔ ꯂꯥꯎꯔꯨꯔꯦ꯫ ꯑꯗꯨ ꯃꯤꯌꯥꯝꯅ ꯎꯕꯗꯗꯤ ꯂꯥꯎꯕꯗꯨꯗ ꯑꯣꯏꯅ ꯆꯠꯈ꯭ꯔꯦ꯫ ꯀꯃꯥꯏꯅ ꯀꯩꯗꯧꯕꯗꯩ ꯂꯥꯎꯔꯛꯏꯅꯣ, ꯀꯃꯥꯏꯅ ꯇꯧꯈ꯭ꯔꯤꯅꯣ ꯍꯥꯏꯕꯗꯨ ꯈꯪꯈꯤꯗꯕ ꯍꯥꯏꯇꯥꯔꯦ꯫ ꯑꯗꯨꯅ ꯑꯗꯨꯒꯨꯝꯕ ꯄꯣꯠ ꯃꯌꯥꯝ ꯃꯆꯥ ꯃꯆꯥ ꯈꯔ ꯂꯩ꯫ ꯕꯠ ꯍꯥꯏꯔꯤꯕ ꯄꯣꯠꯁꯦ ꯀꯣꯀꯣꯃꯤꯅ ꯂꯧꯔꯤꯕ ꯗꯤꯁꯤꯖꯟꯗꯣ, it's not my individual decision, it's not the individual decision of the coordinator. Layer ꯑꯍꯨꯝ ꯃꯔꯤꯗ ꯑꯦꯗꯚꯥꯏꯖꯔꯒꯤ ꯀꯟꯁꯜꯇꯦꯟ ꯃꯌꯥꯝ ꯑꯃ ꯇꯥꯟꯅꯔꯀꯥꯟꯗ ꯍꯦꯛ ꯆꯦ ꯂꯥꯛꯄꯗꯩ ꯐꯝꯕꯗꯨꯅ, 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 ꯐꯝꯕ ꯌꯥꯕ ꯐꯝꯃꯀꯥꯟꯗ ꯋꯥꯔꯦꯞꯇꯣ ꯁꯨꯃꯥꯏꯅ ꯇꯧꯕꯅ ꯆꯨꯝꯃꯅꯤꯅ ꯃꯌꯥꯝ ꯆꯪꯗꯅ ꯂꯦꯚꯦꯜ ꯃꯌꯥꯝꯗꯒꯤ ꯂꯥꯛꯑꯒ ꯗꯤꯁꯤꯖꯟ ꯄꯤꯔꯛꯑꯀꯥꯟꯗ ꯍꯥꯏꯔꯤꯕ ꯄꯣꯠꯇꯨ ꯄꯨꯊꯣꯛꯑꯒ ꯂꯥꯎꯊꯣꯛꯄ ꯄꯣꯠꯅꯦ꯫ ꯑꯗꯨꯅ ꯍꯥꯏꯔꯤꯕ ꯄꯣꯠꯇꯣ ꯃꯗꯨꯗ ꯚꯦꯁꯇꯦꯠ ꯏꯟꯇꯔꯦꯁ ꯒ꯭ꯔꯨꯞ ꯃꯌꯥꯝ ꯑꯃꯅ ꯂꯥꯟꯅ ꯄ꯭ꯔꯣꯄꯦꯒꯦꯠ ꯇꯧꯈ꯭ꯔꯦ꯫ ꯊꯣꯛꯏꯕ ꯊꯧꯗꯣꯛꯇꯣ ꯋꯥ ꯀꯥꯏꯔꯤꯗꯤ ꯃꯤꯒꯤ ꯄ꯭ꯔꯦꯁ ꯃꯤꯠ ꯇꯧꯔꯤꯉꯩꯗ ꯃꯔꯛꯇ ꯗꯤꯁꯇꯔꯕ ꯇꯧꯔꯤꯗꯨꯗꯒꯤ ꯋꯥ ꯀꯥꯏꯕ ꯍꯧꯋꯦ꯫ ꯑꯗꯨꯕꯨ ꯍꯥꯏꯔꯤꯕ ꯄꯣꯠꯇꯣ ꯐꯖꯅ ꯐꯝꯃꯤꯟꯅꯔꯒ ꯅꯩꯅꯒꯗꯕ, ꯉꯥꯡꯅꯒꯗꯕꯅꯤ꯫ ꯌꯥꯅꯤꯡꯗ꯭ꯔꯦꯗꯅ, ꯌꯥꯅꯤꯡꯗ꯭ꯔꯤꯕ ꯒ꯭ꯔꯨꯞꯇꯨꯅ they can also organize another press meet. ꯑꯗꯨꯒ ꯄ꯭ꯔꯦꯁ ꯃꯤꯠ ꯑꯃꯗ ꯀꯣꯀꯣꯃꯤꯅ ꯂꯧꯔꯤꯕ ꯋꯥꯔꯦꯞꯇꯣ ꯑꯩꯈꯣꯏ ꯌꯥꯅꯤꯡꯗꯦ, ꯑꯩꯈꯣꯏꯗꯤ ꯁꯨꯃꯥꯏꯅ ꯇꯧꯕ ꯄꯥꯝꯕꯅꯤꯅ ꯍꯥꯏꯕ ꯌꯥꯏꯑꯕ꯫ ꯑꯗꯨ ꯍꯥꯏꯗꯦꯕ꯫ 7 ꯅꯤꯗꯣ ꯑꯗꯨꯝ ꯐꯝꯊꯒꯗꯧꯅꯤ, ꯀꯩꯗꯧꯕꯩ ꯌꯨꯝ ꯍꯟꯗꯣꯏꯅꯣ ꯍꯥꯏꯕꯅꯦ꯫ ꯕꯠ ꯔꯤꯖꯅꯦꯕꯜ ꯑꯣꯏꯔꯛꯇꯦ꯫ ꯃꯔꯝꯗꯤ ꯀꯩꯅꯣꯗ ꯀꯩꯊꯦꯜꯒꯤ ꯁꯤꯆꯨꯋꯦꯁꯟ ꯑꯩꯈꯣꯏ ꯌꯦꯡꯗ ꯌꯥꯗꯦ꯫ ꯏꯃꯥ ꯀꯩꯊꯦꯜ ꯍꯥꯏꯁꯦ ꯑꯩꯈꯣꯏꯒꯤꯗꯤ ꯍꯥꯔꯠꯅꯦ꯫ ꯍꯥꯏꯔꯤꯕ ꯃꯐꯝꯁꯤꯗꯩꯁꯤꯗ ꯑꯩꯈꯣꯏꯅ ꯇꯧꯔꯤꯕꯗꯨꯗꯤ ꯇꯉꯥꯏ ꯐꯗꯅ ꯑꯔꯖꯦꯟꯁꯤꯗꯨꯗ ꯁ꯭ꯇꯦꯠꯇ ꯃꯦꯛꯁꯤꯃꯝ ꯄ꯭ꯔꯦꯁꯔ ꯄꯤꯅꯅꯕ ꯑꯩꯈꯣꯏꯅ ꯍꯥꯏꯕ ꯏꯟꯅꯅꯕꯒꯤꯗꯃꯛꯇ ꯑꯩꯈꯣꯏꯅ ꯐꯝꯈꯤꯕꯅꯦꯕ꯫ ꯑꯗꯣ ꯍꯧꯖꯤꯛ ꯀꯣꯀꯣꯃꯤꯒꯤ ꯁꯥꯏꯠꯇꯒꯤ ꯗꯤꯃꯥꯟ ꯃꯌꯥꯝ ꯄꯤꯈ꯭ꯔꯦ, ꯂꯩꯉꯥꯛꯅꯁꯨ 1 ꯋꯤꯛꯀꯤ ꯃꯇꯝ ꯅꯤꯈꯤ꯫ So what is the outcome? ꯍꯧꯖꯤꯛꯇꯤ ꯃꯌꯥꯝꯅ ꯑꯗꯨꯒꯤ ꯄꯣꯠꯇꯣ ꯂꯣꯏꯅ ꯍꯤꯟꯗ꯭ꯔꯦꯟꯁꯇꯣ ꯄꯤ ꯂꯣꯏ ꯊꯨꯗꯦꯛꯇꯅ ꯑꯀꯥꯏ ꯑꯇꯣꯏ ꯊꯣꯛꯇꯅ ꯃꯌꯥꯝꯗꯨꯗ ꯇꯧꯈ꯭ꯔꯕꯅꯤꯅ ꯀꯅꯥꯅ ꯑꯗꯨꯗ ꯑꯃꯨꯛ ꯊꯣꯛꯑꯒ ꯀꯅꯥꯅ ꯖꯤꯔꯤꯕꯥꯝꯒꯤ ꯑꯗꯨꯒꯤ ꯖꯁꯇꯤꯁꯀꯤꯗꯃꯛꯇ ꯍꯥꯏꯅ ꯉꯁꯤ ꯐꯥꯎꯕ ꯍꯧꯖꯤꯛ ꯎꯔꯤꯄꯣꯛ ꯁꯥꯏꯠꯇꯗꯤ ꯑꯗꯨꯝ ꯔꯤꯂꯦ ꯍꯪꯒꯔ ꯁ꯭ꯇ꯭ꯔꯥꯏꯛꯁꯦ ꯑꯗꯨꯝ ꯆꯠꯊꯔꯤ꯫ ꯑꯗꯨꯅ ꯉꯥꯏꯍꯥꯛꯀꯤꯗꯤ ꯏꯍꯧꯁꯦ ꯃꯌꯥꯝ ꯑꯗꯨꯅ ꯑꯩ ꯍꯥꯏꯖꯔꯤꯁꯦ, ꯎꯔꯤꯄꯣꯛꯀꯤ ꯍꯧꯖꯤꯛꯐꯥꯎꯗ ꯆꯠꯊꯔꯤꯗꯣ ꯑꯗꯨꯒꯤ ꯑꯥꯎꯠꯀꯝ ꯂꯥꯛꯇ꯭ꯔꯤꯁꯤꯅꯦ꯫ ꯂꯥꯛꯇꯦꯗꯅ꯫ ꯑꯗꯨ ꯎꯔꯤꯄꯣꯛꯀꯤ ꯃꯤ ꯍꯪꯒꯔ ꯁ꯭ꯇ꯭ꯔꯥꯏꯛ ꯇꯧꯏ ꯇꯥꯏꯅꯔꯨ ꯌꯥꯕ꯭ꯔꯕ? ꯅꯣꯏ ꯑꯁꯨꯛ ꯁꯥꯡꯅ ꯇꯧꯔꯐꯥꯎ ꯍꯧꯖꯤꯛꯐꯥꯎ ꯂꯥꯛꯇꯦ, ꯀꯩꯗꯧ ꯇꯧꯔꯤꯅꯣꯅ ꯍꯥꯏꯔꯨꯒꯦ ꯍꯥꯏꯔꯕ ꯅꯪꯅ? ꯍꯥꯏꯕ ꯌꯥꯔꯣꯏꯕ꯫ ꯕꯤꯀꯣꯁ ꯑꯦꯖꯤꯇꯦꯁꯟ ꯍꯥꯏꯕꯁꯦ, ꯄꯕ꯭ꯂꯤꯛ ꯑꯦꯖꯤꯇꯦꯁꯟ ꯍꯥꯏꯕꯁꯤꯗꯤ it's a democratic movement. You don't have particular set of time. ꯅꯪꯅ ꯃꯇꯝ ꯊꯥꯔꯒ ꯍꯦꯛꯇ ꯋꯥꯔꯦꯞ ꯂꯣꯏ ꯂꯧꯕ ꯉꯝꯃꯣꯏꯕ꯫ ꯀꯣꯀꯣꯃꯤꯁꯨ ꯂꯥꯏ ꯅꯠꯇꯦꯕ, ꯉꯝꯃꯣꯏꯕ꯫ ꯃꯔꯝꯗꯤ ꯕꯠ ꯄ꯭ꯔꯦꯁꯔꯒꯤ ꯇꯦꯛꯇꯤꯛꯁ, ꯑꯃꯨꯛ ꯏꯟꯒꯅꯤ, ꯑꯃꯨꯛ ꯍꯟꯗꯣꯛꯀꯅꯤ, ꯑꯃꯨꯛ ꯏꯟꯒꯅꯤ, ꯑꯃꯨꯛ ꯍꯟꯗꯣꯛꯀꯅꯤ, ꯃꯨꯚꯃꯦꯟ ꯍꯥꯏꯁꯦ ꯑꯗꯨꯃꯥꯏꯅ ꯆꯠꯇꯣꯏꯅꯦꯕ꯫ ꯕꯠ ꯍꯧꯖꯤꯛ ꯊꯣꯛꯏꯕ ꯊꯧꯗꯣꯛꯁꯤꯗꯤ ꯍꯥꯟꯅꯒꯤ ꯑꯩꯈꯣꯏꯒꯤ ꯁꯤꯚꯤꯜ ꯁꯣꯁꯥꯏꯇꯤꯁꯤꯡꯅ ꯁꯔꯀꯥꯔ ꯈꯛꯇꯗ ꯇꯛꯅ ꯇꯤꯟꯅꯔꯒ ꯏꯜꯂꯝꯕ ꯑꯦꯖꯦꯟꯗꯥꯗ ꯌꯨꯝꯐꯝ ꯑꯣꯏꯕ ꯀꯦꯝꯄꯦꯟ ꯅꯠꯇꯦꯕ꯫ ꯁꯣꯝ ꯅꯥꯀꯟꯗ ꯌꯦꯛꯅꯕ ꯍꯤꯡꯆꯥꯕ ꯀꯥꯡꯕꯨꯅ ꯂꯥꯟ ꯇꯥꯕ ꯑꯃ ꯌꯥꯎꯔꯛꯏꯕꯅꯦꯕ꯫ ꯍꯥꯏꯔꯤꯕ ꯂꯥꯟ ꯇꯥꯏꯁꯤꯗ ꯄꯨꯛꯅꯤꯡ ꯊꯧꯒꯠꯄ ꯑꯩꯈꯣꯏꯅ ꯑꯩꯈꯣꯏꯒꯤ ꯂꯩꯉꯥꯛꯅꯦꯅ ꯈꯜꯂꯤꯕ ꯒꯚꯔꯟꯃꯦꯟ ꯑꯃꯅꯁꯨ ꯃꯅꯤꯡꯗ ꯁꯧꯒꯠꯁꯟꯕ ꯌꯥꯎꯔꯤꯕꯅꯦꯕ꯫ ꯑꯩꯈꯣꯏ ꯉꯥꯛꯄꯤꯒꯅꯤ ꯊꯥꯔꯤꯕ ꯂꯥꯟꯃꯤꯁꯤꯡꯗꯨꯅ ꯃꯈꯣꯏꯗ ꯄꯨꯛꯅꯤꯡ ꯊꯧꯒꯠꯄ ꯀꯥꯡꯕꯨ ꯑꯃ ꯌꯥꯎꯁꯜꯂꯛꯏꯅꯦꯕ꯫ ꯁꯤꯒꯤ ꯄꯣꯠ ꯃꯌꯥꯝꯁꯦ ꯄꯨꯟꯅ ꯌꯦꯡꯗꯅ ꯑꯩꯈꯣꯏꯅ ꯍꯥꯟꯅꯒꯤ ꯑꯩꯈꯣꯏꯅ ꯆꯨꯝꯅꯒꯤ ꯏꯟꯗꯤꯌꯥ ꯒꯚꯔꯟꯃꯦꯟꯗ ꯑꯩꯈꯣꯏꯅ ꯗꯤꯃꯥꯟ ꯑꯃ ꯇꯧꯕꯒꯤ ꯆꯠꯄ ꯄꯕ꯭ꯂꯤꯛꯀꯤ ꯑꯦꯖꯤꯇꯦꯁꯟ ꯑꯗꯨꯃꯥꯏꯅ ꯈꯟꯕ ꯌꯥꯗꯦꯕ꯫ ꯑꯗꯨꯅ ꯍꯥꯏꯔꯤꯕ ꯄꯣꯠ ꯃꯌꯥꯝꯁꯦ ꯇꯨꯅ ꯌꯦꯡꯉꯒ ꯊꯕꯛꯇꯨ ꯇꯧꯒꯗꯕꯅꯤꯅ, it is not as simple as, you know, ꯍꯥꯟꯅ ꯑꯩꯈꯣꯏꯅ ꯈꯟꯕ ꯑꯗꯨꯃꯥꯏꯅ ꯑꯣꯏꯗꯕ꯫ ꯑꯗꯨꯅ ꯂꯣꯀꯦꯜ ꯂꯤꯗꯔ ꯃꯌꯥꯝꯅ ꯄꯪꯊꯣꯛꯇ ꯊꯣꯛꯂꯒ ꯃꯥꯅ ꯃꯥꯅ ꯇꯧꯅꯔꯛꯏꯕꯁꯦ, ꯁꯤꯅꯁꯨ ꯂꯩꯕꯥꯛꯀꯤ ꯑꯣꯏꯅ ꯁ꯭ꯇꯦꯠꯀꯤ ꯂꯦꯚꯦꯜꯗ, ꯅꯦꯁꯅꯦꯜ ꯂꯦꯚꯦꯜꯗ ꯑꯥꯔꯒꯨꯃꯦꯟ ꯇꯧꯗꯅ ꯄꯨꯁ ꯑꯦꯟ ꯄꯨꯜ ꯇꯧꯅꯒꯗꯕ ꯒ꯭ꯔꯨꯞꯁꯤꯡꯗꯨꯗ ꯄꯤꯔꯤꯕ ꯍꯤꯟꯗ꯭ꯔꯦꯟꯁꯁꯦ, ꯁꯤꯒꯤ ꯍꯤꯟꯗ꯭ꯔꯦꯟꯁꯁꯤ ꯂꯧꯊꯣꯛꯄꯤꯕ ꯆꯪꯉꯦꯕ꯫ ꯑꯗꯨ ꯃꯌꯥꯝꯁꯤꯡꯅ ꯑꯦꯟꯗꯣꯔꯁ ꯇꯧꯕꯤꯔꯒ ꯐꯨꯜ ꯁꯄꯣꯔꯠ ꯄꯤꯒꯗꯕꯅꯦꯕ꯫ ꯑꯩꯈꯣꯏꯒꯤ ꯂꯤꯗꯔꯁꯤꯡꯅ ꯍꯥꯏꯔꯤꯕ ꯄꯣꯠꯁꯤꯗ ꯑꯩꯈꯣꯏ ꯑꯟꯀꯟꯗꯤꯁꯅꯦꯜ ꯁꯄꯣꯔꯠꯅꯤ꯫ ꯑꯩꯈꯣꯏꯒꯤ ꯂꯤꯗꯔꯁꯤꯡꯅ ꯂꯥꯎꯊꯣꯔꯛꯄꯗ ꯑꯩꯈꯣꯏꯗꯤ ꯆꯨꯝꯕ ꯂꯥꯟꯕ ꯍꯥꯏꯗꯨꯅ ꯀꯣꯟꯅ ꯂꯥꯛꯀꯅꯤ, ꯕꯠ ꯃꯣꯏꯅ ꯂꯥꯎꯊꯣꯔꯛꯏ ꯄꯣꯠꯁꯤꯗꯗꯤ ꯑꯩꯈꯣꯏ ꯁꯄꯣꯔꯠ ꯇꯧꯔꯒ ꯃꯥꯏ ꯄꯥꯛꯇꯕ ꯌꯥꯗꯦ ꯍꯥꯏꯕꯁꯦ ꯃꯤꯌꯥꯝꯅ ꯑꯗꯨꯃꯥꯏꯅ ꯀꯟꯚꯤꯛꯁꯟ ꯑꯃ ꯌꯥꯎꯅ ꯑꯟꯀꯟꯗꯤꯁꯅꯦꯜ ꯁꯄꯣꯔꯠ ꯄꯤꯔꯀꯥꯟꯗ ꯑꯩꯈꯣꯏꯅ ꯆꯪꯁꯤꯜꯂꯤꯕ ꯄꯣꯠꯁꯤꯒꯤ ꯃꯥꯏ ꯄꯥꯛꯅ ꯂꯝꯕꯤꯁꯦ ꯑꯗꯨꯗ ꯐꯪꯗꯣꯏꯅꯦ꯫ ꯑꯗꯨ ꯅꯠꯇꯅ ꯑꯩꯈꯣꯏꯅ ꯁꯨꯝ ꯑꯣꯟꯁꯤꯟꯅ ꯀꯣꯏꯁꯟ ꯇꯧ ꯂꯩꯔꯕ, ꯑꯗꯨꯗꯤ ꯑꯩꯈꯣꯏ ꯃꯁꯦꯟ ꯑꯣꯏꯅ ꯈꯣꯡꯆꯦꯞ ꯍꯥꯏꯅꯔꯒ ꯑꯩꯈꯣꯏ ꯃꯁꯦꯟ ꯁ꯭ꯋꯥꯏꯗ ꯀꯥꯎꯊꯠꯅꯔꯒ ꯑꯗꯨꯝ ꯂꯣꯏ ꯇꯥꯕ꯫ ꯑꯗꯨꯗꯤ ꯌꯦꯛꯅꯕꯅ ꯇꯞꯅ ꯇꯞꯅ ꯑꯗꯨꯝ ꯏꯟꯁꯤꯜꯂꯒ ꯃꯣꯏꯅ ꯃꯥꯏ ꯄꯥꯛꯈꯤꯕ ꯍꯥꯏꯁꯤ ꯃꯁꯥꯅ ꯇꯥꯕꯅꯦ꯫ ꯁꯤ ꯑꯩꯈꯣꯏ ꯃꯤꯌꯥꯝꯅꯁꯨ ꯃꯨꯟꯅ ꯋꯥꯈꯜ ꯈꯟꯕꯤꯕ ꯆꯪꯉꯦ ꯁꯤꯅꯤꯗ꯫ ꯉꯁꯤ ꯅꯣꯡ ꯅꯤꯅꯤꯒꯤ ꯃꯃꯥꯡꯗ ꯄꯥꯔꯂꯥꯃꯦꯟꯠꯇ ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟꯁꯤ ꯀꯌꯥ ꯃꯌꯥꯝꯅ ꯉꯥꯛꯏ ꯉꯥꯛꯇꯦ ꯍꯥꯏꯕꯒꯤ ꯑꯆꯧꯕ ꯗꯤꯕꯦꯠ ꯑꯃ ꯇꯧꯔꯤꯀꯣ꯫ ꯑꯁꯤꯒꯤ ꯗꯤꯕꯦꯠꯁꯤꯒꯤ ꯂꯥꯏꯠꯇ ꯑꯩꯅ ꯊꯝꯖꯅꯤꯡꯉꯤꯁꯤ, ꯑꯩꯈꯣꯏ ꯏꯟꯗꯤꯌꯥꯒꯤ ꯀꯣꯟꯁꯇꯤꯇ꯭ꯌꯨꯁꯟꯁꯦ ꯃꯁꯤ ꯃꯅꯤꯄꯨꯔꯗꯁꯨ ꯉꯥꯛꯅ ꯆꯠꯂꯤꯕꯔꯥ ꯅꯠꯇ꯭ꯔꯒ ꯉꯥꯛꯇꯅ ꯆꯠꯂꯤꯕꯔꯥ ꯍꯥꯏꯕꯒꯤ ꯑꯆꯧꯕ ꯀꯣꯏꯁꯟ ꯑꯃ ꯊꯣꯛꯑꯦ꯫ ꯀꯣꯏꯁꯟꯁꯤ ꯀꯗꯥꯏꯗ ꯂꯩꯒꯦꯕꯨ, central government as well as state governmentꯇ ꯉꯁꯥꯏ ꯑꯩꯈꯣꯏꯅ ꯈꯟꯅꯈ꯭ꯔꯤꯁꯤꯗ꯫ ꯁꯦ, ꯀꯣꯟꯁꯇꯤꯇ꯭ꯌꯨꯁꯟꯅ ꯄꯤꯖꯕ ꯐ꯭ꯔꯦꯝ ꯑꯃ ꯂꯩꯔꯤ꯫ ꯀꯔꯤꯒꯨꯝꯕ ꯂꯩꯕꯥꯛ ꯑꯃꯗ ꯁꯥꯟꯇꯤ ꯔꯛꯁꯥꯒꯤ ꯐꯤꯕꯝꯁꯦ ꯀꯥꯏꯔꯛꯇꯅ ꯁ꯭ꯇꯦꯠ ꯒꯚꯔꯟꯃꯦꯟꯠꯅ ꯃꯗꯨ ꯀꯔꯤꯒꯨꯝꯕ ꯉꯥꯛꯄ ꯉꯝꯗ꯭ꯔꯒꯗꯤ ꯁꯦꯟꯇꯔꯒꯤ ꯈꯨꯠ ꯊꯤꯡꯖꯤꯟꯕ ꯌꯥꯕꯒꯤ ꯄꯣꯠꯁꯤ ꯑꯥꯔꯇꯤꯀꯜ 355ꯇ ꯄꯤꯔꯦꯅ ꯉꯁꯥꯏ ꯑꯩꯈꯣꯏꯅ ꯈꯟꯅꯕꯗ ꯍꯥꯏꯔꯤꯁꯦ꯫ ꯑꯗꯣ ꯉꯁꯤꯐꯥꯎꯗ ꯃꯅꯤꯄꯨꯔꯗ ꯑꯩꯈꯣꯏꯅ ꯆꯃꯝꯅꯅ ꯂꯩꯔꯛꯏꯁꯤ ꯑꯥꯔꯇꯤꯀꯜ 355ꯁꯤ ꯆꯠꯅꯔꯕ꯭ꯔꯥ ꯅꯠꯇ꯭ꯔꯒ ꯆꯠꯅꯗꯕ꯭ꯔꯥ ꯍꯥꯏꯕꯁꯤ ꯄꯤꯄꯜꯗ ꯃꯌꯦꯛ ꯁꯦꯡꯅ ꯈꯪꯗꯦ꯫ ꯆꯠꯅꯕꯁꯨ ꯃꯥꯟꯕꯒꯨꯝꯅ ꯇꯧꯕ, ꯆꯠꯅꯗꯕꯒꯨꯝꯁꯨ ꯑꯣꯏꯅ ꯇꯧꯕꯒꯤ ꯄꯣꯠ ꯑꯣꯏꯅ ꯎꯏ꯫ ꯆꯠꯅꯕ ꯃꯥꯟꯕ ꯑꯣꯏꯅ ꯂꯩꯔꯤꯁꯤꯅ ꯉꯁꯥꯏ ꯑꯩꯈꯣꯏ ꯄ꯭ꯔꯗꯤꯞꯅꯁꯨ ꯊꯝꯕꯤꯈꯤꯕ ꯌꯨꯅꯤꯐꯥꯏꯠ ꯀꯃꯥꯟꯒꯤ ꯆꯤꯌꯔꯃꯦꯟꯁꯤ ꯀꯅꯥꯅ ꯑꯣꯏꯒꯗꯒꯦ ꯍꯥꯏꯕ ꯃꯇꯝꯗ, ꯀꯟꯚꯦꯟꯁꯟ ꯑꯣꯏꯅ ꯀꯣꯟꯁꯇꯤꯇ꯭ꯌꯨꯁꯟꯗ ꯊꯥꯡꯒꯩꯃꯛ ꯁꯦꯡꯅ ꯏꯗꯨꯅ ꯀꯟꯚꯦꯟꯁꯟ ꯑꯣꯏꯅ ꯌꯥꯎꯗ꯭ꯔꯒꯁꯨ ꯀꯟꯚꯦꯟꯁꯟ ꯑꯣꯏꯅ ꯂꯩꯕꯗ ꯁ꯭ꯇꯦꯠꯀꯤ ꯆꯤꯐ ꯃꯤꯅꯤꯁꯇꯔꯅ ꯑꯣꯏꯒꯗꯕꯅꯤ꯫ ꯑꯗꯨꯕꯨ ꯁ꯭ꯇꯦꯠꯀꯤ ꯆꯤꯐ ꯃꯤꯅꯤꯁꯇꯔꯅ ꯑꯣꯏꯍꯟꯗꯗꯅ ꯃꯗꯨ ꯁꯦꯟꯇꯔꯗꯒꯤ ꯊꯥꯔꯛꯄ, ꯃꯗꯨ ꯁꯦꯟꯇꯔꯅ ꯈꯜꯂꯛꯄꯁꯨ ꯅꯠꯇꯕ, ꯈꯟꯕꯅ ꯁ꯭ꯇꯦꯠ ꯒꯚꯔꯟꯃꯦꯟꯠꯅ ꯑꯣꯔꯗꯔ ꯊꯣꯛꯍꯜꯂꯒ ꯁꯦꯟꯇ꯭ꯔꯦꯜ ꯒꯚꯔꯟꯃꯦꯟꯠꯀꯤ ꯏꯟꯁꯇ꯭ꯔꯛꯁꯟꯗ IPS officer ꯑꯃꯈꯛꯅ ꯑꯩꯈꯣꯏ ꯌꯨꯅꯤꯐꯥꯏꯠ ꯀꯃꯥꯟꯒꯤ ꯆꯤꯌꯔꯃꯦꯟ ꯑꯣꯏꯔꯒ ꯊꯝꯃꯤ꯫ ꯃꯁꯤꯒꯤ ꯃꯇꯥꯡꯁꯤꯗ ꯑꯥꯔꯇꯤꯀꯜ 355 ꯍꯥꯏꯅ ꯀꯣꯟꯁꯇꯤꯇ꯭ꯌꯨꯁꯟꯗ ꯃꯌꯦꯛ ꯁꯦꯡꯅ ꯏꯔꯒ ꯌꯥꯎꯔꯤꯕ ꯄꯣꯠꯁꯤ ꯁꯦꯟꯇ꯭ꯔꯦꯜ ꯒꯚꯔꯟꯃꯦꯟꯠꯅ ꯑꯥꯔꯇꯤꯀꯜ 355ꯁꯤ ꯆꯠꯅꯔꯦ ꯍꯥꯏꯅ ꯂꯥꯎꯊꯣꯛꯄꯁꯨ ꯅꯠꯇꯕ, ꯂꯥꯎꯊꯣꯛꯇꯕꯁꯨ ꯅꯠꯇꯕ, ꯑꯗꯨꯒ ꯇꯧꯊꯣꯔꯛꯄ ꯊꯕꯛꯇꯅ ꯑꯃꯨꯛ ꯂꯥꯎꯊꯣꯛꯄꯗꯧꯅ ꯇꯧꯕ, ꯉꯁꯥꯏꯒꯤ ꯑꯦꯁꯦꯝꯕ꯭ꯂꯤꯁꯦ ꯉꯁꯥꯏ ꯈꯟꯅꯈ꯭ꯔꯤꯕ ꯑꯦꯅꯤꯃꯦꯇꯦꯠ ꯁꯁꯄꯦꯟꯁꯟꯗ ꯂꯩꯕꯒꯤ ꯃꯑꯣꯡꯗꯣ ꯂꯥꯎꯊꯣꯛꯇꯅ ꯑꯟꯗꯦꯀ꯭ꯂꯔ ꯑꯣꯏꯅ ꯊꯝꯕꯒꯨꯝꯕꯒꯤ ꯃꯑꯣꯡꯁꯦ ꯑꯃꯨꯛ ꯎꯔꯦꯀꯣ꯫ ꯁꯤꯃ ꯂꯩꯔꯦ꯫ ꯑꯗꯨꯅ ꯏꯟꯗꯤꯌꯥꯗ ꯂꯩꯔꯤꯕ ꯑꯩꯈꯣꯏꯒꯤ ꯂꯩꯖꯔꯤꯕ ꯑꯏꯕ ꯀꯣꯟꯁꯇꯤꯇ꯭ꯌꯨꯁꯟ ꯑꯃ ꯂꯩꯔꯤꯕꯁꯤ ꯁꯦꯟꯇ꯭ꯔꯦꯜ ꯒꯚꯔꯟꯃꯦꯟꯠꯅ ꯉꯥꯛꯅ ꯆꯠꯂꯤꯕ꯭ꯔꯥ ꯍꯥꯏꯕ ꯑꯆꯧꯕ ꯋꯥꯍꯪꯗꯨꯅꯤ꯫ ꯑꯗꯒꯤ ꯁ꯭ꯇꯦꯠꯇ ꯂꯥꯛꯄ ꯃꯇꯝꯗꯅ ꯉꯁꯤꯗꯒꯤ ꯊꯥ 19 ꯁꯨꯖꯜꯂꯛꯑꯕꯁꯤꯗ, ꯊꯥ 15 ꯁꯨꯔꯛꯑꯕ ꯃꯇꯝꯁꯤꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯉꯔꯥꯡ ꯋꯥ ꯉꯥꯡꯕꯗ ꯏꯟꯇꯤꯂꯤꯖꯦꯟꯁ ꯏꯟꯄꯨꯠ ꯃꯉꯣꯟꯗ ꯄꯤꯔꯛꯇꯕꯁꯤ ꯊꯥ 15 ꯁꯨꯖꯜꯂꯛꯑꯦ꯫ ꯑꯗꯨꯗꯒꯤꯗꯤ ꯑꯩꯈꯣꯏꯒꯤ ꯁꯥꯏꯕꯔ ꯀ꯭ꯔꯥꯏꯝꯒꯤ ꯔꯤꯄꯣꯔꯠ ꯃꯉꯣꯟꯗ ꯂꯥꯛꯇꯕꯁꯤ ꯊꯥ 15 ꯔꯣꯝ ꯁꯨꯖꯜꯂꯛꯑꯦ ꯍꯥꯏꯔꯒꯗꯤ, ꯊꯥ 15ꯁꯤꯗ ꯃꯥꯁꯤ ꯍꯣꯝꯒꯤ ꯃꯈꯥꯗ ꯂꯩꯕꯅꯤ, ꯆꯤꯐ ꯃꯤꯅꯤꯁꯇꯔꯒꯤ ꯃꯈꯥꯗ ꯂꯩꯕꯅꯤ꯫ ꯑꯗꯨꯗꯤ ꯂꯩꯔꯤꯕ ꯃꯈꯥ ꯊꯥꯕ ꯑꯣꯐꯤꯁꯔꯁꯤꯡꯁꯤꯅ ꯄꯨꯝꯅꯃꯛ ꯃꯥꯒꯤ ꯄꯤꯐꯝ ꯊꯣꯛꯄ ꯏꯟꯄꯨꯠ ꯃꯌꯥꯝꯁꯤ CMꯗ ꯄꯤꯗ꯭ꯔꯒꯗꯤ, ꯉꯁꯥꯏꯒꯤ ꯑꯥꯔꯇꯤꯀꯜ 355ꯇ ꯉꯁꯥꯏꯒꯤ ꯑꯦꯅꯤ ꯀꯩꯅꯣ, ꯀꯔꯤ ꯍꯥꯏꯅꯤ, ꯁꯦꯟꯇꯔꯅ ꯂꯧꯔꯤꯕ ꯄꯋꯥꯔ ꯃꯌꯥꯝꯗꯣ ꯑꯃꯨꯛꯁꯨ ꯇꯧꯔꯛꯑꯒ, ꯏꯟꯇꯤꯂꯤꯖꯦꯟꯁ ꯏꯟꯄꯨꯠ ꯐꯥꯎ CM ꯀꯥꯜꯂꯒ ꯁꯦꯟꯇꯔꯗ ꯗꯥꯏꯔꯦꯛ ꯊꯥꯔꯒꯗꯤ, ꯑꯥꯔꯇꯤꯀꯜ 355ꯁꯤ ꯂꯥꯎꯊꯣꯛꯇꯕꯗ ꯉꯥꯏꯔꯦ, ꯄꯨꯔꯥ ꯂꯩꯕꯗꯧꯅ ꯇꯧꯔꯦ ꯍꯥꯏꯗꯅ ꯂꯩꯔꯦꯗꯅ꯫ ꯂꯩꯕꯗꯧꯅ ꯇꯧꯔꯒꯗꯤ ꯑꯩꯈꯣꯏꯅ ꯊꯝꯖꯅꯤꯡꯉꯤꯕ ꯋꯥꯐꯝꯅ, ꯀꯔꯤꯒꯨꯝꯕ ꯁ꯭ꯇꯦꯠ ꯒꯚꯔꯟꯃꯦꯟꯠꯅ ꯄꯣꯠꯁꯤ ꯊꯥꯡꯒꯩ ꯁꯦꯡꯅ ꯄꯥꯡꯊꯣꯛꯄ ꯉꯝꯗ꯭ꯔꯦ, ꯃꯁꯤ ꯁꯦꯟꯇꯔꯅ ꯐꯖꯅ ꯈꯨꯠ ꯊꯤꯡꯖꯤꯜꯂꯅꯤ ꯍꯥꯏꯔꯒ ꯑꯦꯅꯤꯃꯦꯇꯦꯗ ꯁꯁꯄꯦꯟꯁꯟꯗ ꯊꯝꯃꯒ, ꯅꯠꯇ꯭ꯔꯒ 355ꯇꯨ ꯐꯖꯅ ꯃꯌꯦꯛ ꯁꯦꯡꯅ ꯂꯥꯎꯊꯣꯛꯑꯒ ꯀꯣꯟꯁꯇꯤꯇ꯭ꯌꯨꯁꯟꯒꯤ ꯃꯇꯨꯡ ꯏꯟꯅ ꯇꯧꯕꯅꯤ ꯍꯥꯏꯕꯒꯤ ꯋꯥꯈꯜꯂꯣꯟꯗ ꯁꯦꯟꯇ꯭ꯔꯦꯜ ꯒꯚꯔꯟꯃꯦꯟꯠꯅ ꯊꯕꯛ ꯂꯧꯈꯠꯄꯤꯔꯛꯇ꯭ꯔꯤꯁꯦ ꯀꯔꯤꯅꯣ ꯍꯥꯏꯕ ꯋꯥꯍꯪ ꯑꯃ꯫ ꯑꯅꯤꯁꯨꯕ ꯋꯥꯍꯪꯗ ꯉꯁꯥꯏ CMꯅ ꯊꯝꯕꯤꯔꯤꯕ, for the last 15 monthsꯁꯤ ꯂꯣꯏꯅꯃꯛ, ꯀꯔꯤ ꯍꯥꯏꯅꯤ, ꯃꯉꯣꯟꯗ ꯁꯤꯒꯨꯝꯕꯒꯤ ꯏꯟꯇꯤꯂꯤꯖꯦꯟꯁꯀꯤ ꯏꯟꯄꯨꯠ ꯑꯝꯇ ꯄꯤꯔꯛꯇꯕ, ꯁꯥꯏꯕꯔ ꯀ꯭ꯔꯥꯏꯝꯒꯤ ꯔꯤꯄꯣꯔꯠ ꯑꯝꯇ ꯂꯥꯛꯇꯕꯁꯤ ꯃꯥꯒꯤ ꯃꯈꯥꯗ ꯂꯩꯕ ꯑꯣꯐꯤꯁꯥꯔꯅ ꯄꯤꯈꯠꯂꯛꯇꯕꯁꯤ ꯃꯍꯥꯛ ꯃꯁꯥꯅ ꯍꯪꯗ꯭ꯔꯕ꯭ꯔꯥ? ꯀꯔꯤ ꯃꯔꯝꯒꯤ ꯄꯤꯔꯛꯇ꯭ꯔꯤꯕꯅꯣ? ꯑꯩꯈꯣꯏꯗ ꯑꯥꯔꯇꯤꯀꯜ 355 ꯆꯠꯅꯕꯁꯨ ꯂꯩꯇꯦ, ꯄꯤꯔꯛꯇꯕꯒꯤ ꯃꯔꯝ ꯀꯔꯤꯅꯣ ꯍꯥꯏꯅ ꯍꯪꯗ꯭ꯔꯕ꯭ꯔꯥ? ꯅꯠꯇ꯭ꯔꯒ ꯁꯦꯟꯇꯔꯗꯒꯤ ꯉꯁꯥꯏꯒꯤ ꯌꯨꯅꯤꯐꯥꯏꯠ ꯀꯃꯥꯟꯒꯤ ꯆꯤꯌꯔꯃꯦꯟꯁꯨ ꯁꯦꯟꯇꯔꯅ ꯏꯟꯁꯇ꯭ꯔꯛꯁꯟꯗ ꯍꯥꯞꯄꯅꯤꯅ ꯄꯨꯝꯅꯃꯛꯁꯦ ꯃꯥꯒꯤ ꯃꯊꯧ ꯇꯥꯗ꯭ꯔꯦ, ꯗꯥꯏꯔꯦꯛ ꯁꯦꯟꯇꯔꯗ ꯅꯠꯇ꯭ꯔꯒ ꯆꯤꯌꯔꯃꯦꯟꯗ ꯄꯤꯒꯗꯕꯅꯤ ꯍꯥꯏꯕꯒꯤ ꯄꯣꯠꯇ ꯂꯩꯈ꯭ꯔꯕ꯭ꯔꯥ ꯍꯥꯏꯕꯒꯤ ꯄꯣꯠꯇꯨꯅꯤ꯫ ꯁꯤꯒꯤ ꯃꯇꯥꯡꯁꯤꯗꯅ ꯑꯃꯨꯛ ꯑꯩꯈꯣꯏꯅ ꯃꯅꯤꯄꯨꯔ ꯒꯚꯔꯟꯃꯦꯟꯠꯇ ꯊꯝꯖꯅꯤꯡꯉꯤꯕ, ꯄ꯭ꯔꯖꯥ ꯃꯤꯌꯥꯝꯅ ꯋꯥꯔꯧꯔꯤꯕ ꯋꯥꯐꯝꯅ, ꯀꯣꯟꯁꯇꯤꯇ꯭ꯌꯨꯁꯟꯅ ꯄꯤꯗꯅ ꯂꯩꯔꯕ ꯄꯣꯠ ꯑꯃ ꯀꯔꯤꯒꯤ ꯃꯇꯝ ꯆꯥꯅ ꯑꯩꯈꯣꯏꯅ ꯁꯦꯟꯇꯔꯗ ꯐꯥꯏꯠ ꯇꯧꯍꯧꯗꯕꯅꯣ ꯍꯥꯏꯕꯒꯤ ꯋꯥꯍꯪ ꯑꯃ ꯊꯣꯛꯂꯛꯑꯦꯕ꯫ ꯋꯥꯍꯪ ꯑꯅꯤꯃꯛꯁꯦ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯅ ꯃꯁꯤ ꯆꯃꯝꯅꯕ ꯑꯃ ꯊꯣꯛꯍꯟꯕꯁꯦ ꯀꯔꯤ ꯇꯧꯕꯒꯤ ꯊꯣꯛꯍꯜꯂꯤꯅꯣ? ꯂꯩꯔꯤꯕ ꯀꯣꯟꯁꯇꯤꯇ꯭ꯌꯨꯁꯟꯁꯤ ꯉꯔꯥꯡ ꯅꯍꯥꯟ ꯄꯥꯔꯂꯥꯃꯦꯟꯇ ꯅꯤꯡꯊꯤꯖꯅ ꯀꯣꯟꯁꯇꯤꯇ꯭ꯌꯨꯁꯟꯁꯦ ꯉꯥꯛꯅ ꯆꯠꯇ꯭ꯔꯦ, ꯉꯥꯛꯅ ꯆꯠꯂꯤ, ꯉꯥꯛꯅ ꯆꯠꯇꯦ ꯍꯥꯏꯕꯗ ꯑꯃꯒ ꯑꯃꯒ ꯊꯪꯖꯟꯅꯕ, ꯋꯥꯍꯪ ꯄꯥꯎꯍꯪꯗ ꯏꯃꯔꯖꯦꯟꯁꯤ ꯃꯇꯝꯗ ꯉꯥꯛꯅ ꯆꯠꯈꯤꯗꯦ, ꯑꯗꯨ ꯇꯧꯈꯤꯗꯦꯅ ꯍꯥꯏꯕ ꯂꯩꯕꯗꯣ, ꯍꯧꯖꯤꯛ ꯍꯧꯖꯤꯛ ꯃꯅꯤꯄꯨꯔꯒꯤ ꯊꯣꯛꯏꯕ ꯐꯤꯕꯝꯁꯤꯗ ꯏꯟꯗꯤꯌꯥꯒꯤ ꯀꯣꯟꯁꯇꯤꯇ꯭ꯌꯨꯁꯟꯁꯦ ꯉꯥꯛꯅ ꯁꯦꯟꯇ꯭ꯔꯦꯜ ꯑꯃꯁꯨꯡ ꯁ꯭ꯇꯦꯠ ꯒꯚꯔꯟꯃꯦꯟꯠꯅ ꯆꯠꯂꯤꯕ꯭ꯔꯥ ꯍꯥꯏꯕꯒꯤ ꯋꯥꯍꯪꯁꯦ ꯄ꯭ꯔꯖꯥꯁꯤꯡꯅ ꯍꯪꯐꯝ ꯊꯣꯛꯏ, ꯏꯟꯇꯤꯂꯤꯖꯦꯟꯁꯁꯤꯡꯅ ꯍꯪꯐꯝ ꯊꯣꯛꯏ, ꯄ꯭ꯔꯦꯁꯅ ꯍꯪꯐꯝ ꯊꯣꯛꯑꯦꯕ꯫ ꯁꯤꯒꯤ ꯋꯥꯐꯝꯁꯤꯃ ꯑꯍꯥꯟꯕ ꯄꯣꯏꯟꯠ ꯑꯣꯏꯅ ꯑꯩ ꯊꯝꯖꯒꯦ꯫ ꯀꯣꯟꯁꯇꯤꯇ꯭ꯌꯨꯁꯟꯁꯤ ꯑꯩꯈꯣꯏ ꯏꯆꯠ ꯆꯠꯅꯗꯕꯗꯧꯅ ꯂꯩꯔꯒꯁꯨ ꯆꯠꯅꯗꯕꯗꯧꯅ ꯂꯩꯔꯤꯁꯤ ꯀꯣꯟꯁꯇꯤꯇ꯭ꯌꯨꯁꯟ ꯉꯥꯛꯅ ꯆꯠꯇꯕ ꯍꯥꯏꯗꯨꯅꯤꯗꯅ꯫ ꯃꯁꯦ ꯁꯤꯒꯤ ꯋꯥꯍꯪꯁꯤ ꯑꯆꯧꯕ ꯋꯥꯍꯪꯅꯤ, ꯃꯁꯤ ꯃꯨꯟꯅ ꯈꯟꯅꯐꯝ ꯊꯣꯛꯄ ꯋꯥꯍꯪꯅꯦꯕ꯫ ꯃꯁꯤ ꯂꯣꯏꯅꯃꯛꯅ ꯅꯩꯅꯐꯝ ꯊꯣꯛꯏ꯫ ꯉꯁꯤ ꯅꯩꯅꯔꯤꯁꯤꯗꯒꯤ ꯍꯦꯟꯅ ꯀꯔꯤꯅꯣ ꯍꯥꯏꯕꯁꯤ ꯋꯥꯍꯪꯁꯤ ꯃꯁꯤꯒꯤ ꯄꯥꯎꯈꯨꯝ ꯑꯃ ꯐꯪꯅꯕ ꯑꯩꯈꯣꯏ ꯅꯩꯅꯐꯝ ꯊꯣꯛꯏ꯫ ꯑꯅꯤꯁꯨꯕꯗ ꯑꯩꯅ ꯊꯝꯖꯅꯤꯡꯕ ꯋꯥꯐꯝꯁꯤ, ꯍꯧꯖꯤꯛꯀꯤ ꯂꯩꯔꯤꯕ ꯏꯔꯥꯡꯁꯤꯗ ꯑꯩꯈꯣꯏꯅ ꯉꯁꯥꯏꯁꯨ ꯑꯩꯈꯣꯏ ꯑꯊꯧꯕꯅꯁꯨ ꯊꯝꯕꯤꯔꯤꯕ, ꯀꯔꯤ ꯍꯥꯏꯅꯤ, ꯏꯟꯄꯨꯠꯁꯤ ꯇꯣꯉꯥꯟ ꯇꯣꯉꯥꯟꯕ ꯏꯟꯇꯤꯂꯤꯖꯦꯟꯁꯀꯤ ꯏꯟꯄꯨꯠꯁꯤ ꯇꯣꯉꯥꯟ ꯇꯣꯉꯥꯟꯕ ꯗꯤꯐꯦꯟꯁꯀꯤ ꯅꯥꯀꯟꯗꯒꯤ ꯄꯤꯕ ꯏꯟꯄꯨꯠ, ꯑꯦꯗꯃꯤꯅꯤꯁꯇ꯭ꯔꯦꯁꯟꯒꯤ ꯅꯥꯀꯟꯗꯒꯤ ꯄꯤꯕ ꯏꯟꯄꯨꯠ, ꯁꯔꯀꯥꯔꯒꯤ ꯅꯥꯀꯟꯗꯒꯤ ꯄꯤꯕ ꯏꯟꯄꯨꯠꯁꯦ ꯇꯣꯉꯥꯟ ꯇꯣꯉꯥꯟꯅ ꯄꯤꯔꯦ ꯍꯥꯏꯔꯦ꯫ ꯄꯤꯕꯒꯤ ꯋꯥꯐꯝꯁꯦ ꯂꯩꯅꯔꯦ꯫ ꯃꯁꯤ ꯂꯩꯕꯒꯤ ꯈꯨꯗꯝ ꯍꯥꯏꯕꯨ ꯑꯩꯈꯣꯏꯒꯤ ꯁꯦꯟꯇꯔꯗꯒꯤ ꯊꯣꯛꯂꯛꯄ ꯈꯟꯅ ꯅꯩꯅꯕꯗ ꯈꯪꯗꯦ, ꯇꯤꯚꯤ ꯃꯦꯗꯤꯌꯥꯗꯅꯤ ꯈꯪꯗꯦ, ꯄ꯭ꯔꯦꯁꯇ ꯊꯥꯗꯣꯔꯛꯄ ꯑꯏꯕ ꯑꯥꯔꯇꯤꯀꯜꯁꯤꯡꯗ ꯇꯧꯕ ꯈꯪꯗꯦ, ꯇꯣꯉꯥꯟ ꯇꯣꯉꯥꯟꯕ ꯅꯦꯔꯦꯇꯤꯞꯁ ꯃꯌꯥꯝ ꯑꯃ ꯊꯣꯛꯂꯛꯑꯦ꯫ ꯊꯣꯛꯂꯛꯏꯕ ꯅꯦꯔꯦꯇꯤꯞꯁꯤꯗ ꯑꯩꯈꯣꯏꯅ ꯎꯕ ꯃꯇꯝꯗ ꯃꯁꯤꯒꯤ ꯍꯣꯂꯤꯁꯇꯤꯛ ꯑꯣꯏꯅ ꯁꯤꯁꯇꯦꯝ ꯑꯦꯅꯥꯂꯥꯏꯁꯤꯁ ꯇꯧꯅ ꯇꯧꯗꯕ, ꯄꯥꯔꯠ ꯄꯥꯔꯠ ꯑꯣꯏꯅ ꯇꯧꯕ ꯂꯩꯗꯅꯀꯣ꯫ ꯁꯦ ꯁꯥꯃꯨꯒꯤ ꯀꯔꯤ ꯃꯥꯜꯂꯦ ꯍꯥꯏꯔꯒ ꯃꯈꯣꯡꯁꯦ, ꯃꯈꯣꯡꯗ ꯑꯃꯨꯛ ꯌꯦꯡꯉꯒ ꯑꯦꯅꯥꯂꯥꯏꯁꯤꯁ ꯇꯧꯔꯒꯗꯤ ꯄꯤꯂꯔ ꯃꯥꯜꯂꯤ ꯍꯥꯏꯕꯒꯨꯝꯕ, ꯃꯁꯥ ꯄꯥꯏꯔ ꯌꯦꯡꯉꯒꯅ ꯑꯩꯈꯣꯏꯅ ꯐꯛꯂꯥꯡ ꯃꯥꯜꯂꯤ ꯍꯥꯏꯕꯒꯨꯝꯕ, ꯃꯅꯥ ꯄꯥꯏꯔ ꯌꯦꯡꯉꯒꯅ ꯍꯨꯃꯥꯏ ꯃꯥꯜꯂꯤ ꯍꯥꯏꯕ, ꯑꯗꯨꯃꯥꯏꯅ ꯄꯥꯔꯠꯂꯤ ꯌꯦꯡꯕꯗꯗꯤ ꯆꯨꯝꯕ ꯃꯥꯟꯕ꯫ ꯑꯗꯨꯒ ꯁꯥꯃꯨꯗꯨꯒꯤ ꯑꯄꯨꯟꯕ ꯃꯁꯛꯇꯨꯃ ꯈꯪꯒꯦ ꯍꯥꯏꯔꯒꯗꯤ ꯁꯥꯃꯨ ꯃꯄꯨꯝꯗꯨ ꯑꯣꯏꯅ ꯌꯦꯡꯗ꯭ꯔꯒꯗꯤ ꯂꯥꯟꯕ ꯂꯩꯗꯅ, ꯑꯗꯨꯒꯨꯝꯕꯒꯤ ꯅꯦꯔꯦꯇꯤꯞꯁ ꯑꯣꯏꯅ ꯆꯠꯂꯦꯕ꯫ ꯁꯤꯗ ꯃꯁꯤꯒꯤ ꯅꯦꯔꯦꯇꯤꯞꯁꯇ ꯑꯄꯨꯟꯕ ꯁꯤꯁꯇꯦꯝ ꯑꯦꯅꯥꯂꯥꯏꯁꯤꯁ ꯑꯃ ꯇꯧꯔꯒ ꯑꯄꯨꯟꯕ ꯁꯛꯇꯝ ꯑꯃ ꯎꯅꯕ ꯁꯦꯟꯇ꯭ꯔꯦꯜ ꯒꯚꯔꯟꯃꯦꯟꯠꯅ ꯍꯣꯠꯅꯕꯤꯗ꯭ꯔꯤꯁꯦ ꯀꯔꯤꯅꯣ ꯍꯥꯏꯕꯒꯤ ꯄꯣꯠꯅꯤ꯫ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯄꯥꯔꯂꯥꯃꯦꯟꯗ ꯄꯤꯈꯤꯕ ꯁ꯭ꯇꯦꯠꯃꯦꯟꯗꯨ ꯀꯥꯎꯊꯣꯛꯑꯒ ꯑꯇꯣꯞꯄ ꯏꯟꯄꯨꯠ ꯑꯃ ꯂꯥꯛꯑꯀꯥꯟꯗ ꯑꯃꯃꯨꯛ ꯄꯤꯕ, ꯑꯗꯩ ꯑꯃꯅ ꯑꯃꯨꯛ ꯍꯥꯏꯔꯀꯥꯟꯗ ꯑꯃꯃꯨꯛ ꯄꯤꯕ꯫ ꯑꯗꯨ ꯑꯣꯏꯔꯒꯗꯤ ꯂꯩꯔꯤꯕ ꯒꯚꯔꯟꯃꯦꯟꯠꯁꯤꯅꯁꯨ ꯃꯁꯥꯒꯤ ꯑꯣꯏꯕ ꯗꯤꯇꯔꯃꯤꯅꯦꯁꯟ ꯑꯃꯈꯛꯀ ꯂꯣꯏꯅꯅ ꯂꯩꯔꯤꯕ ꯏꯔꯥꯡꯁꯤꯒꯤ ꯁꯣꯂꯨꯁꯟ ꯑꯃ ꯄꯨꯔꯛꯀꯦ ꯍꯥꯏꯅ ꯂꯧꯗꯕ, ꯁꯤꯁꯇꯦꯝ ꯑꯦꯅꯥꯂꯥꯏꯁꯤꯁ ꯇꯧꯗꯕ, ꯄꯥꯊ ꯑꯦꯅꯥꯂꯥꯏꯁꯤꯁ ꯇꯧꯔꯒ ꯃꯥ ꯃꯥꯅ ꯄꯤꯔꯛꯄꯗꯣ ꯆꯨꯝꯃꯤ ꯆꯨꯝꯃꯤ ꯈꯜꯂꯒ ꯃꯇꯝ ꯃꯇꯝꯒꯤ ꯄꯤꯔꯛꯄ ꯏꯟꯄꯨꯠꯇꯨꯗꯃꯛ ꯊꯣꯛꯄ꯫ ꯁꯤ ꯑꯩꯈꯣꯏ ꯁꯔꯀꯥꯔ ꯑꯃꯅ ꯇꯧꯐꯝ ꯊꯣꯛꯄ ꯊꯕꯛꯂꯥ ꯅꯠꯇ꯭ꯔꯒ ꯇꯧꯐꯝ ꯊꯣꯛꯇꯕ ꯊꯕꯛꯂꯥ? ꯁꯦ, ꯈꯨꯗꯝ ꯑꯣꯏꯅ ꯃꯥꯅ ꯍꯥꯏꯔꯤꯁꯤꯗ ꯂꯩꯔꯤꯕ ꯄꯣꯠꯁꯤ ꯏꯊꯅꯤꯛ ꯀꯟꯐ꯭ꯂꯤꯛꯅꯤ, ꯐꯨꯔꯨꯞ ꯑꯅꯤꯈꯛꯀꯤ ꯃꯔꯛꯇ ꯌꯥꯅꯗꯕꯅꯤ ꯍꯥꯏꯕꯅꯤ꯫ ꯐꯨꯔꯨꯞ ꯑꯅꯤꯈꯛꯀꯤ ꯃꯔꯛꯇ ꯌꯥꯅꯗꯕ ꯐꯨꯔꯨꯞ ꯑꯅꯤꯃꯛꯁꯦ ꯏꯟꯗꯤꯌꯥꯒꯤ ꯁꯤꯇꯤꯖꯟꯁ ꯉꯥꯛꯇꯅꯦꯕ ꯍꯧꯖꯤꯛ ꯀꯣꯟꯁꯇꯤꯇ꯭ꯌꯨꯁꯟꯒꯤ ꯃꯇꯨꯡ ꯏꯟꯅ ꯌꯦꯡꯉꯒꯗꯤ꯫ ꯀꯣꯟꯁꯇꯤꯇ꯭ꯌꯨꯁꯟꯒꯤ ꯃꯈꯥꯗ ꯂꯩꯔꯤꯕ ꯏꯟꯗꯤꯌꯥꯒꯤ ꯁꯤꯇꯤꯖꯟ ꯑꯣꯏꯔꯤꯕ ꯐꯨꯔꯨꯞ ꯑꯅꯤꯈꯛꯅ ꯐꯨꯅꯕ ꯃꯇꯝꯗ ꯒꯚꯔꯟꯃꯦꯟꯠ ꯑꯣꯐ ꯏꯟꯗꯤꯌꯥꯅ ꯐꯣꯔ the ꯂꯥꯁ 19 ꯃꯟꯁꯁꯦ ꯁꯨꯝ ꯌꯦꯡꯉꯒ ꯀꯣꯟꯀ꯭ꯔꯤꯠ ꯑꯣꯏꯕ ꯁꯣꯂꯨꯁꯟ ꯑꯃ ꯂꯧꯈꯠꯂꯛꯇꯕꯁꯦ ꯃꯁꯤ ꯁꯔꯀꯥꯔꯒꯤ ꯔꯦꯁꯄꯣꯟꯁꯤꯕꯤꯂꯤꯇꯤꯁꯦ ꯄꯥꯡꯊꯣꯛꯏꯕ꯭ꯔꯥ ꯍꯥꯏꯕꯅꯦ꯫ ꯂꯣꯏꯅ ꯂꯣꯏꯅꯅ ꯑꯃꯨꯛ ꯁ꯭ꯇꯦꯠꯇ ꯂꯥꯛꯑꯀꯥꯟꯗꯁꯨ ꯁ꯭ꯇꯦꯠ ꯒꯚꯔꯟꯃꯦꯟꯠꯅ ꯁꯣ ꯂꯣꯡ ꯑꯦꯁ ꯍꯧꯈꯤꯕꯗꯒꯤ ꯑꯣꯏꯔꯝꯕ ꯌꯥꯏ, ꯁꯨ ꯂꯥꯎꯊꯣꯛꯑꯝꯕꯗ ꯑꯣꯏꯔꯝꯕ ꯌꯥꯏ, ꯏꯂꯤꯒꯦꯜ ꯏꯃꯤꯒ꯭ꯔꯦꯟꯠ ꯆꯪꯉꯛꯄꯅ ꯑꯣꯏꯔꯝꯕ ꯌꯥꯏ, ꯍꯧꯈꯤꯕꯗꯨꯅ ꯃꯔꯝ ꯑꯣꯏꯗꯅ ꯄꯣꯠꯁꯦ ꯊꯣꯛꯂꯛꯑꯒꯁꯨ ꯊꯣꯛꯏꯕ ꯏꯁꯨꯁꯦ ꯍꯧꯖꯤꯛ ꯀꯃꯥꯏꯅ ꯇꯧꯔꯒ ꯁꯣꯂꯨꯁꯟ ꯑꯃ ꯄꯨꯔꯛꯀꯗꯒꯦꯅ ꯅꯩꯅꯕꯒꯤ ꯃꯍꯨꯠꯇ ꯃꯔꯥꯟ ꯊꯥꯡꯖꯟꯅꯕꯒꯤ ꯄꯣꯠꯇ ꯂꯩꯅꯔꯒꯗꯤ ꯁꯣꯂꯨꯁꯟꯁꯦ ꯂꯣꯏꯕꯒꯤ ꯄꯣꯠ ꯂꯩꯇꯕꯁꯤꯅꯗꯤ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯀꯤ ꯃꯔꯛꯇ ꯀꯣꯟꯁꯇꯤꯇ꯭ꯌꯨꯁꯟꯁꯤ ꯐꯖꯅ ꯉꯥꯛꯅ ꯆꯠꯇꯕ, ꯑꯏꯕ ꯑꯣꯏꯅ ꯂꯩꯔꯕ ꯀꯣꯟꯁꯇꯤꯇ꯭ꯌꯨꯁꯟꯁꯤ ꯁꯦꯟꯇ꯭ꯔꯦꯜ ꯒꯚꯔꯟꯃꯦꯟꯠꯅꯁꯨ ꯉꯥꯛꯅꯕ ꯆꯠꯇꯕ, ꯀꯟꯐ꯭ꯌꯨꯖꯟꯗ ꯄ꯭ꯔꯖꯥꯁꯦ ꯊꯝꯕ, ꯁ꯭ꯇꯦꯠ ꯒꯚꯔꯟꯃꯦꯟꯠꯅꯁꯨ ꯃꯇꯝ ꯆꯥꯅ ꯃꯥꯒꯤ ꯄꯤꯐꯝ ꯊꯣꯛꯄ ꯚꯣꯏꯁ ꯄꯤꯗꯕ, ꯑꯗꯨꯗꯒꯤꯗꯤ ꯁꯔꯀꯥꯔ ꯄꯥꯏꯔꯤꯁꯤꯒꯤ ꯃꯊꯛꯇ ꯇ꯭ꯔꯦꯛꯁꯤ ꯉꯁꯥꯏ ꯆꯤꯐ ꯃꯤꯅꯤꯁꯇꯔꯗꯒꯤ ꯄꯤꯕ ꯏꯟꯄꯨꯠꯀꯤ ꯃꯍꯨꯠꯇ BJP ꯍꯥꯏꯅ ꯑꯆꯧꯕ ꯄꯥꯔꯇꯤ ꯑꯃ ꯂꯩꯔꯤ꯫ ꯂꯩꯔꯤꯕ BJPꯒꯤ ꯄꯥꯔꯇꯤꯒꯤ ꯇ꯭ꯔꯦꯛꯁꯤꯗ ꯆꯠꯂꯒ ꯄꯥꯔꯇꯤꯁꯤꯅ ꯀꯩꯗꯧꯔꯤ, ꯁꯦꯟꯇ꯭ꯔꯦꯜ ꯒꯚꯔꯟꯃꯦꯟꯠꯇ ꯀꯔꯝꯕ ꯔꯤꯄꯣꯔꯠ ꯄꯤꯔꯤ, ꯁꯤꯁꯨ ꯇ꯭ꯔꯦꯛ ꯑꯃꯅꯤꯗꯅ ꯇꯧꯕ ꯌꯥꯕ꯫ ꯁꯔꯀꯥꯔ ꯄꯥꯏꯕ ꯄꯥꯔꯇꯤ ꯑꯃꯒꯤ ꯍꯛꯁꯤ ꯌꯥꯝ ꯂꯩꯈ꯭ꯔꯕꯅꯤ꯫ ꯃꯣꯏꯅ ꯑꯥꯗ ꯄꯤꯕ ꯄꯣꯠꯇ ꯄ꯭ꯔꯥꯏꯝ ꯃꯤꯅꯤꯁꯇꯔ ꯃꯣꯏ ꯄꯥꯔꯇꯤꯒꯤ ꯄ꯭ꯔꯥꯏꯝ ꯃꯤꯅꯤꯁꯇꯔꯅꯤ, ꯍꯣꯝ ꯃꯤꯅꯤꯁꯇꯔ ꯃꯣꯏꯒꯤ ꯄꯥꯔꯇꯤꯒꯤ ꯍꯣꯝ ꯃꯤꯅꯤꯁꯇꯔꯅꯤ꯫ ꯑꯗꯨꯗꯤ CMꯗꯒꯤꯗ ꯅꯠꯇꯅ BJP ꯍꯥꯏꯗꯅ ꯂꯩꯔꯤꯕ ꯄꯥꯔꯇꯤꯁꯤꯒꯤꯗꯁꯨ ꯇꯣꯉꯥꯟꯕ ꯇ꯭ꯔꯦꯛ ꯑꯃꯗ ꯃꯣꯏꯒꯤꯁꯨ ꯏꯟꯄꯨꯠ ꯄꯤꯕ ꯌꯥꯏꯅ, ꯀꯃꯥꯏꯅ ꯇꯧꯅ ꯃꯁꯤ ꯂꯣꯏꯁꯤꯟꯕ ꯌꯥꯏ, ꯁꯤꯅ ꯊꯣꯛꯄꯅꯤ, ꯁꯤꯅ ꯊꯣꯛꯄꯅꯤ ꯍꯥꯏꯕꯁꯤ ꯇꯧꯗꯕ꯫ ꯁꯔꯀꯥꯔꯗ ꯏꯟꯊꯣꯛꯑꯒ ꯄꯥꯔꯇꯤꯁꯨ ꯇꯨꯃꯤꯟꯅ ꯉꯁꯤ ꯐꯥꯎꯗ ꯑꯩꯈꯣꯏ ꯀꯩꯗꯧꯔꯤꯒꯦ ꯈꯪꯗꯕ꯫ ꯁꯤꯒꯤ ꯇ꯭ꯔꯦꯛꯁꯤꯃꯁꯨ ꯁꯥꯟꯅꯗꯕꯁꯤꯁꯨ ꯁꯔꯀꯥꯔ ꯄꯥꯏꯔꯤꯕ ꯄꯥꯔꯇꯤ ꯑꯃꯁꯨꯡ ꯁꯔꯀꯥꯔꯒꯤ ꯑꯁꯣꯏꯕꯅꯤ ꯍꯥꯏꯖꯒꯦꯕ ꯑꯩꯗꯤ꯫ ꯑꯗꯨꯅ ꯁꯤ ꯄꯨꯝꯅꯃꯛꯁꯦ ꯂꯣꯏꯅꯃꯛ ꯑꯩꯈꯣꯏ ꯁꯤꯁꯇꯦꯝ ꯑꯦꯅꯥꯂꯥꯏꯁꯤꯁ ꯑꯃꯈꯛ ꯇꯧꯔꯦ ꯍꯥꯏꯔꯒ ꯄꯥꯊ ꯑꯦꯅꯥꯂꯥꯏꯁꯤꯁ ꯅꯠꯇꯕꯗ ꯌꯦꯡꯉꯒ ꯏꯔꯥꯡꯁꯦ ꯂꯣꯏꯁꯤꯟꯅꯕ ꯍꯣꯠꯅꯕ ꯐꯩ꯫ ꯇꯧꯗꯕ ꯍꯥꯏꯔꯤꯁꯦ ꯃꯁꯤꯗ ꯑꯩꯈꯣꯏꯅ ꯋꯥꯈꯜ ꯇꯧꯗꯕ ꯍꯥꯏꯁꯦ ꯀꯩꯗꯧꯕꯒꯤ ꯈꯪꯉꯣꯏꯗꯣꯏꯅꯣ? ꯁꯔꯀꯥꯔꯒꯤ ꯇꯣꯉꯥꯟꯕ ꯏꯟꯇꯦꯂꯤꯖꯦꯟꯁ ꯂꯩ, ꯁꯔꯀꯥꯔꯒꯤ ꯇꯣꯉꯥꯟꯕ ꯊꯤꯡꯛ ꯇꯦꯡꯛ ꯃꯌꯥꯝ ꯑꯃ ꯂꯩꯔꯤ꯫ ꯀꯩꯗꯧꯕꯒꯤ ꯁꯤꯁꯇꯦꯝ ꯑꯦꯅꯥꯂꯥꯏꯁꯤꯁ ꯇꯧꯕ ꯉꯝꯃꯣꯏꯗꯣꯏꯅꯣ? ꯉꯝꯃꯤ꯫ ꯉꯝꯅ ꯉꯝꯅ ꯗꯤꯇꯔꯃꯤꯅꯦꯁꯟ ꯑꯃꯈꯛ ꯌꯥꯎꯗꯕꯅꯤꯅ ꯇꯧꯖꯁꯅꯨ, ꯈꯠꯅꯖꯁꯅꯨ, ꯑꯗꯨꯝ ꯆꯠꯊꯖꯅꯤ꯫ ꯑꯩꯈꯣꯏ ꯋꯥꯔꯗ ꯋꯥꯔ ꯑꯣꯐ ꯑꯦꯇ꯭ꯔꯤꯁꯟ ꯍꯥꯏꯅ ꯑꯃꯈꯛ ꯂꯩ꯫ ꯐꯨꯅꯈꯩ ꯐꯨꯅꯍꯜꯂꯒ ꯈꯨ ꯀꯨꯟꯊꯅꯔꯀꯥꯟꯗ ꯐꯨꯅꯕ ꯉꯝꯗ꯭ꯔꯀꯥꯟꯗ ꯃꯔꯥꯏ ꯇꯣꯛꯆꯈꯤꯅꯤ ꯍꯥꯏꯕꯒꯤ ꯋꯥꯈꯜꯂꯣꯟꯗꯨꯗ ꯊꯝꯃꯒꯗꯤ ꯃꯅꯤꯄꯨꯔꯗ ꯂꯩꯔꯤꯕ ꯁꯤꯇꯤꯖꯟꯁꯤꯡꯁꯤꯕꯨ ꯏꯟꯗꯤꯌꯥꯒꯤ ꯑꯁꯦꯡꯕ ꯁꯤꯇꯤꯖꯟ ꯅꯠꯇ꯭ꯔꯕ꯭ꯔꯥ ꯍꯥꯏꯅ ꯄ꯭ꯔꯖꯥꯗꯒꯤ ꯈꯣꯜꯂꯛꯏꯕ ꯈꯣꯜꯂꯥꯎ, ꯈꯣꯟꯊꯣꯛ ꯑꯃ, ꯈꯣꯟꯖꯦꯜ ꯑꯃ ꯊꯣꯛꯂꯛꯏꯁꯤ ꯀꯅꯥꯅ ꯊꯣꯛꯍꯟꯕꯅꯣ ꯍꯥꯏꯔꯒꯗꯤ ꯁꯔꯀꯥꯔꯁꯤꯅ ꯊꯣꯛꯍꯟꯕ ꯑꯣꯏꯅ ꯊꯣꯛꯂꯛꯀꯅꯤ꯫ ꯑꯩꯈꯣꯏꯗ ꯁꯦꯜꯐ ꯑꯦꯂꯤꯅꯦꯁꯟ ꯑꯃ ꯄꯣꯛꯂꯛꯑꯦꯕ꯫ ꯑꯩꯈꯣꯏꯁꯤꯕꯨ ꯏꯟꯗꯤꯌꯥꯒꯤ ꯁꯤꯇꯤꯖꯟ ꯅꯠꯇ꯭ꯔꯕ꯭ꯔꯥ? ꯐꯨꯔꯨꯞ ꯃꯁꯦꯟ ꯐꯨꯅꯕ ꯑꯣꯏꯔꯗꯤ ꯁꯨꯝ ꯐꯨꯅ ꯊꯝꯃꯨ ꯍꯥꯏꯗꯣꯏꯔꯣ? ꯐꯨꯔꯨꯞ ꯃꯁꯦꯟ ꯐꯨꯅꯕ ꯑꯣꯏꯔꯁꯨ ꯃꯗꯨ ꯁꯣꯂꯨꯁꯟ ꯑꯃꯗꯤ ꯄꯨꯔꯛꯐꯝ ꯊꯣꯛꯏꯅ, ꯋꯤꯠ ꯖꯁꯇꯤꯁ꯫ ꯀꯅꯥꯅ ꯂꯥꯜꯂꯤ, ꯀꯅꯥꯅ ꯆꯨꯝꯃꯤ, ꯀꯔꯤꯗꯒꯤ ꯍꯧꯔꯛꯏ ꯍꯥꯏꯕꯒꯤ, ꯀꯔꯤ ꯇꯧꯕꯒꯤ ꯂꯩꯔꯤꯕ ꯊꯤꯡꯛ ꯇꯦꯡꯛ ꯃꯌꯥꯝꯁꯤꯅ ꯏꯟꯗꯤꯌꯥꯒꯤ ꯁꯨ ꯌꯥꯝꯅ ꯆꯥꯎꯔꯕ ꯂꯩꯄꯥꯛ, ꯁꯨ ꯌꯥꯝ ꯆꯥꯎꯔꯕ ꯅꯦꯁꯟꯁꯤꯗ ꯂꯩꯔꯤꯕ ꯊꯤꯡꯛ ꯇꯦꯡꯛ, ꯂꯩꯔꯤꯕ ꯃꯈꯣꯏꯒꯤ ꯏꯟꯇꯤꯂꯤꯖꯦꯟꯁꯀꯤ ꯑꯣꯔꯒꯥꯟ ꯃꯌꯥꯝꯁꯤꯅꯕꯨ ꯁꯤꯁꯇꯦꯝ ꯑꯦꯅꯥꯂꯥꯏꯁꯤꯁ ꯑꯃ ꯇꯧꯔꯒ ꯀꯔꯤꯒꯤ ꯃꯔꯝꯒꯤ ꯁꯔꯀꯥꯔꯗ ꯄꯤꯕ ꯉꯝꯃꯣꯏꯗꯣꯏꯅꯣ? ꯁꯔꯀꯥꯔꯒꯤ ꯗꯤꯇꯔꯃꯤꯅꯦꯁꯟ ꯋꯥꯠꯄꯗꯨꯅꯅꯤ꯫ ꯑꯗꯨꯒ ꯂꯩꯔꯤꯕ ꯏꯟꯗꯤꯌꯥꯒꯤ ꯀꯣꯟꯁꯇꯤꯇ꯭ꯌꯨꯁꯟꯁꯦ ꯑꯩꯅ ꯍꯥꯏꯖꯔꯤꯕ ꯉꯔꯥꯡ ꯅꯍꯥꯟꯃꯛꯇꯗ ꯉꯁꯤ ꯑꯩꯈꯣꯏ ꯃꯣꯏꯒꯤ ꯚꯣꯠ ꯂꯧꯅꯗ꯭ꯔꯤꯉꯩꯒꯤ ꯋꯥꯟ ꯅꯦꯁꯟ ꯋꯥꯟ ꯏꯂꯦꯛꯁꯟꯒꯤ ꯚꯣꯠ ꯂꯧꯅꯗ꯭ꯔꯤꯉꯩꯒꯤ ꯃꯃꯥꯡ ꯉꯔꯥꯡ ꯅꯍꯥꯟꯐꯥꯎ ꯀꯣꯟꯁꯇꯤꯇ꯭ꯌꯨꯁꯟꯒꯤ ꯃꯔꯝꯗ ꯅꯩꯅꯔꯤꯕꯅꯤ꯫ ꯄꯥꯔꯂꯥꯃꯦꯟꯇ ꯅꯩꯅꯕ ꯃꯇꯝꯗ ꯀꯣꯟꯁꯇꯤꯇ꯭ꯌꯨꯁꯟ ꯉꯥꯛꯅ ꯆꯠꯇ꯭ꯔꯦ, ꯆꯠꯂꯤ ꯍꯥꯏꯕꯒꯤ ꯅꯩꯅꯕꯒꯤ ꯑꯥꯔꯒꯨꯃꯦꯟꯇꯨꯗ ꯃꯅꯤꯄꯨꯔꯒꯤ ꯀꯦꯁꯁꯦ ꯃꯄꯨꯡ ꯐꯥꯅ ꯅꯩꯅꯕ ꯃꯇꯝꯗ, ꯌꯦꯡꯖꯕ ꯃꯇꯝꯗ ꯑꯩꯒꯤ ꯋꯥꯈꯜꯂꯣꯟꯗꯗꯤ ꯀꯣꯟꯁꯇꯤꯇ꯭ꯌꯨꯁꯟꯗ ꯑꯏꯕ ꯑꯣꯏꯅ ꯂꯩꯖꯔꯒꯁꯨ ꯑꯏꯕꯗ ꯂꯩꯔꯤꯕ ꯀꯣꯟꯁꯇꯤꯇ꯭ꯌꯨꯁꯟꯗꯣ ꯃꯅꯤꯄꯨꯔꯗ ꯄ꯭ꯔꯦꯛꯇꯤꯁ ꯇꯧꯗ꯭ꯔꯦ꯫ ꯀꯅꯥꯅ? Both central government as well state government ꯑꯅꯤꯃꯛꯅ ꯄ꯭ꯔꯦꯛꯇꯤꯁ ꯇꯧꯗꯕꯒꯤ ꯃꯃꯤꯗꯣ ꯇꯥꯔꯦ꯫ ꯑꯗꯨꯅ ꯃꯁꯤꯗꯤ ꯄ꯭ꯔꯖꯥ ꯃꯤꯌꯥꯝꯅꯁꯨ ꯑꯩꯈꯣꯏ ꯃꯨꯟꯅ ꯈꯪꯐꯝ ꯊꯣꯛꯑꯦ꯫ ꯉꯁꯥꯏ ꯑꯊꯧꯕꯅꯁꯨ ꯊꯝꯕꯤꯔꯤꯕ ꯋꯥꯐꯝꯗꯨꯗ ꯂꯩꯔꯤꯕꯁꯦ ꯑꯩꯈꯣꯏ ꯃꯤꯌꯥꯝꯒꯤ ꯃꯔꯛꯇꯁꯨ ꯄꯥꯔꯠ ꯑꯦꯅꯥꯂꯥꯏꯁꯤꯁ ꯇꯧꯕ, ꯂꯣꯀꯦꯜ ꯑꯦꯅꯥꯂꯥꯏꯁꯤꯁ ꯑꯃ ꯇꯧꯔꯒ ꯃꯥ ꯃꯥꯒꯤ ꯋꯥꯈꯜꯂꯣꯟꯗꯨꯗ ꯇꯧꯕ, ꯃꯅꯤꯄꯨꯔꯒꯤ ꯑꯄꯨꯟꯕꯒꯤ ꯁꯤꯁꯇꯦꯝ ꯑꯃꯗ ꯑꯦꯅꯥꯂꯥꯏꯁꯤꯁ ꯇꯧꯔꯒ ꯀꯔꯝꯕ ꯈꯣꯡꯖꯪ ꯑꯃ ꯆꯪꯁꯤꯟꯒꯗꯒꯦ ꯍꯥꯏꯕꯁꯦ ꯄ꯭ꯔꯖꯥꯁꯤꯡꯒꯤ ꯃꯔꯛꯇꯁꯨ ꯋꯥꯠꯂꯦ, ꯁꯔꯀꯥꯔ ꯑꯅꯤꯃꯛꯀꯤ ꯃꯔꯛꯇꯁꯨ ꯋꯥꯠꯂꯦ꯫ ꯑꯗꯨꯅ ꯑꯁꯣꯏꯕꯅ ꯄꯤꯛ ꯊꯜꯂꯦ꯫ ꯑꯗꯨꯅ ꯁꯔꯀꯥꯔꯗꯒꯤꯗꯤ ꯑꯩꯅ ꯈꯟꯖꯕꯗ ꯈꯪꯗꯕꯗꯤ ꯃꯥꯟꯗꯦ, ꯈꯪꯗꯤ ꯈꯪꯉꯒ ꯇꯧꯔꯣꯏ ꯍꯥꯏꯅ ꯇꯧꯗꯕ ꯑꯃꯈꯛ ꯌꯥꯎꯕ ꯃꯥꯜꯂꯤ꯫ ꯃꯁꯤ ꯀꯃꯥꯏꯅ ꯇꯧꯅ ꯇꯨꯝꯗꯕ ꯃꯤ ꯍꯧꯗꯣꯛꯄ ꯂꯨꯏ ꯍꯥꯏꯕꯒꯤ ꯋꯥꯈꯜꯂꯣꯟꯗꯣ, ꯃꯁꯤꯗ ꯀꯔꯝꯕ ꯃꯈꯜꯒꯤ ꯇꯦꯛꯇꯤꯛꯁ ꯇꯧꯒꯗꯒꯦ, ꯀꯔꯝꯕ ꯃꯈꯜꯒꯤ ꯀꯟꯚꯤꯟꯁ ꯇꯧꯅꯕ ꯋꯦ ꯇꯧꯒꯗꯒꯦ ꯍꯥꯏꯅ ꯄꯨꯊꯣꯛꯄꯒꯤ ꯃꯊꯧ ꯇꯥꯏ꯫ ꯁꯤꯒꯤ ꯃꯇꯥꯡꯗꯗꯤ ꯑꯩꯅ ꯈꯟꯖꯕꯗ ꯁꯔꯀꯥꯔꯒꯤ ꯁꯔꯀꯥꯔ ꯑꯣꯏꯕꯒꯤ ꯃꯊꯛꯇ BJP ꯄꯥꯔꯇꯤꯅꯁꯨ ꯑꯆꯧꯕ ꯔꯣꯜ ꯑꯃ ꯂꯧꯐꯝ ꯊꯣꯛꯏ꯫ ꯃꯔꯝꯗꯤ ꯂꯩꯔꯤꯕ ꯁꯔꯀꯥꯔꯁꯤ ꯄꯥꯔꯇꯤꯁꯤꯒꯤ ꯁꯔꯀꯥꯔꯅꯤ, ꯂꯩꯔꯤꯕ ꯄ꯭ꯔꯥꯏꯝ ꯃꯤꯅꯤꯁꯇꯔꯁꯤ ꯄꯥꯔꯇꯤꯁꯤꯒꯤ ꯄ꯭ꯔꯥꯏꯝ ꯃꯤꯅꯤꯁꯇꯔꯅꯤ, ꯍꯣꯝ ꯃꯤꯅꯤꯁꯇꯔꯁꯤ ꯄꯥꯔꯇꯤꯁꯤꯒꯤ ꯍꯣꯝ ꯃꯤꯅꯤꯁꯇꯔꯅꯤ꯫ ꯄꯥꯔꯇꯤꯅ ꯍꯥꯏꯕ ꯋꯥꯗꯣ ꯑꯥꯗ ꯄꯥꯔꯇꯤꯅ ꯃꯨꯟꯅ ꯇꯥꯒꯅꯤ꯫ ꯑꯗꯨꯅ ꯄꯨꯝꯅꯃꯛꯁꯦ ꯁꯤꯁꯇꯦꯝ ꯑꯦꯅꯥꯂꯥꯏꯁꯤꯁ ꯑꯃꯈꯛ ꯇꯧꯔꯀꯥꯟꯗ ꯑꯄꯨꯟꯕ ꯑꯃ ꯂꯧꯕ, ꯋꯥꯔꯦꯞ ꯑꯃ ꯂꯧꯕ ꯐꯩ꯫ ꯑꯗꯨꯒ ꯂꯣꯏꯅ ꯂꯣꯏꯅꯅ ꯁꯦꯟꯇ꯭ꯔꯦꯜ ꯒꯚꯔꯟꯃꯦꯟꯇ ꯂꯩꯇ꯭ꯔꯤꯕ ꯃꯁꯥꯒꯤ ꯇꯧꯒꯦ ꯍꯥꯏꯅ ꯂꯦꯞꯄ ꯋꯥꯈꯜ ꯑꯃ ꯂꯩꯇꯕ, ꯑꯗꯨꯝ ꯃꯇꯝ ꯃꯇꯝꯒꯤ ꯌꯥꯅꯅꯕ ꯑꯃꯅ ꯄꯤꯔꯛꯄ, ꯑꯗꯣ ꯉꯥꯏꯍꯥꯛ ꯂꯩꯔ ꯑꯃꯃꯨꯛ ꯍꯥꯏꯕ, ꯉꯥꯏꯍꯥꯛ ꯂꯩꯔꯒ ꯑꯃꯃꯨꯛ ꯍꯥꯏꯕꯁꯦ ꯇꯧꯔꯛꯑꯒꯗꯤ ꯁꯔꯀꯥꯔꯗ ꯄ꯭ꯔꯖꯥꯒꯤ ꯊꯥꯖꯕꯁꯦ ꯃꯥꯡꯉꯛꯄ ꯃꯇꯝꯗꯨꯗꯗꯤ ꯃꯁꯤ ꯄꯨꯝꯅꯃꯛꯀꯤ ꯑꯐꯕ ꯑꯣꯏꯔꯣꯏ꯫ ꯄ꯭ꯔꯖꯥꯁꯤꯡꯁꯨ ꯒ꯭ꯌꯥꯟ ꯇꯥꯐꯝ ꯊꯣꯛꯏ꯫ ꯑꯗꯨꯒ ꯃꯔꯨꯑꯣꯏꯅ ꯃꯅꯤꯄꯨꯔꯗ ꯂꯩꯔꯤꯕ ꯄ꯭ꯔꯦꯁꯇꯒꯤ ꯈꯪꯗꯦ, ꯑꯦꯗꯚꯣꯀꯦꯠꯁꯤꯡꯒꯤ ꯃꯔꯛꯇꯒꯤ ꯈꯪꯗꯦ, ꯏꯟꯇꯤꯂꯤꯖꯦꯟꯁꯤꯌꯥꯁꯤꯡꯒꯤ ꯃꯔꯛꯇꯒꯤ ꯈꯪꯗꯦ, ꯃꯁꯤ ꯃꯨꯟꯅ ꯈꯟꯅꯔꯒ ꯂꯩꯔꯤꯕ ꯀꯣꯟꯁꯇꯤꯇ꯭ꯌꯨꯁꯟꯁꯦ ꯃꯅꯤꯄꯨꯔꯗ ꯆꯠꯅꯗ꯭ꯔꯤꯕ ꯀꯔꯤꯒꯤꯅꯣ ꯍꯥꯏꯕꯒꯤ ꯋꯥꯍꯪꯁꯤꯃꯗꯤ ꯆꯥꯎꯅ ꯊꯝꯐꯝ ꯊꯣꯛꯏ, central government as well as state government ꯍꯥꯏꯕ ꯋꯥꯐꯝꯁꯦ ꯊꯝꯖꯒꯦ꯫ Thank you, ꯑꯣꯖꯥ꯫